ꯌꯦꯡꯉꯣ ꯃꯌꯥꯝ, ꯉꯁꯤꯒꯤ ꯀ꯭ꯂꯥꯁꯁꯦ ꯕꯣꯔꯗꯤꯡ ꯁ꯭ꯇ꯭ꯔꯤꯝ ꯀ꯭ꯂꯥꯁꯅꯤꯀꯣ꯫ Good evening, good evening, good evening. ꯌꯥꯝ ꯂꯥꯡꯉꯦꯗ ꯃꯤꯁꯤꯡꯁꯦ꯫ ꯍꯧꯔꯁꯤ ꯌꯥꯔꯕ? ꯕꯣꯠ ꯑꯃꯁꯨꯡ ꯁ꯭ꯇ꯭ꯔꯤꯝ꯫ ꯕꯣꯠ ꯍꯥꯏꯗꯤ ꯀꯩꯅꯣ? ꯍꯤ꯫ ꯀ꯭ꯂꯥꯁ ꯅꯝꯕꯔ 1ꯅꯤꯀꯣ꯫ ꯕꯣꯠ ꯍꯥꯏꯕꯗꯤ ꯍꯤ, ꯁ꯭ꯇ꯭ꯔꯤꯝ ꯍꯥꯏꯕꯅ ꯏꯆꯦꯜ ꯀꯣ꯫ ꯍꯤꯒꯤ ꯏꯆꯦꯜꯒ ꯑꯅꯤꯒꯤ ꯂꯩꯅꯔꯤꯕ ꯃꯔꯤꯗꯨ ꯉꯁꯤ ꯇꯥꯛꯀꯗꯣꯏꯅꯤꯀꯣ꯫ ꯍꯥꯏꯔꯤꯕ ꯆꯦꯞꯇꯔ ꯑꯁꯤ ꯃꯌꯥꯝ ꯀꯣ, ꯕꯣꯠ ꯑꯃꯁꯨꯡ ꯁ꯭ꯇ꯭ꯔꯤꯝ ꯍꯥꯏꯕ ꯆꯦꯞꯇꯔꯁꯦ ꯑꯍꯥꯟꯕ ꯀ꯭ꯂꯥꯁ ꯑꯣꯏꯅꯤꯀꯣ꯫ ꯃꯁꯤꯗ ꯑꯩꯈꯣꯏꯅ ꯆꯪꯒꯗꯕ ꯅꯣꯂꯦꯖ ꯀꯩꯅꯣ? ꯁꯤꯅ ꯍꯤ ꯍꯥꯏꯔꯦ, ꯁꯤꯅ ꯀꯔꯤ? ꯏꯆꯦꯜ ꯅꯠꯇ꯭ꯔꯥ? ꯍꯤꯒ ꯏꯆꯦꯜꯒ, ꯍꯥ? ꯐꯥꯏꯚ ꯁ꯭ꯇꯦꯠꯁꯦ ꯀꯣꯏꯁꯟ ꯌꯥꯝ ꯂꯥꯛꯀꯟꯗꯦ꯫ ꯕꯣꯠ ꯁ꯭ꯇ꯭ꯔꯤꯝꯁꯨ 2024ꯗ ꯀꯣꯏꯁꯟ ꯑꯃꯗꯤ ꯍꯦꯟꯅ ꯍꯪꯈꯤꯗꯦꯀꯣ꯫ ꯑꯅꯤꯃꯛꯂꯣ? ꯑꯅꯤꯃꯛ ꯍꯪꯖꯤꯜꯂꯛꯄ ꯌꯥꯏ꯫ ꯍꯪꯕ ꯌꯥꯗꯦ ꯍꯥꯏꯕ ꯇꯧꯍꯩꯗꯕ ꯂꯩꯇꯦꯕ꯫ ꯒ꯭ꯌꯥꯟ ꯇꯥꯕ꯭ꯔꯥ ꯍꯥꯏꯁꯦ? ꯆꯥꯗ ꯊꯨꯝꯁꯨ ꯆꯤꯅꯤꯁꯨ ꯑꯅꯤꯃꯛ ꯊꯛꯆꯤꯟꯕ ꯇꯧꯍꯩꯗꯕ, ꯈꯤꯇꯪ ꯇꯧꯍꯩꯗꯦꯗꯅꯀꯣ꯫ ꯑꯗꯨꯃꯥꯏꯅ ꯁꯤ ꯇꯧꯍꯩꯗꯦ ꯍꯥꯏꯕ ꯂꯩꯇꯦꯕ꯫ ꯕꯣꯠ ꯑꯃꯁꯨꯡ ꯁ꯭ꯇ꯭ꯔꯤꯝꯁꯤꯗ ꯇꯧꯗꯣꯏꯁꯦ ꯀꯩꯅꯣ? ꯍꯤ ꯑꯃꯁꯨꯡ ꯏꯆꯦꯜ ꯑꯅꯤ ꯃꯔꯛꯇ ꯂꯩꯅꯕ ꯃꯔꯤꯗꯨꯅꯦꯕ ꯁꯤꯗ ꯕꯦꯁ ꯇꯧꯔ ꯍꯪꯗꯣꯏꯁꯦ꯫ ꯑꯗꯨꯒ ꯍꯥꯟꯅꯒꯤ ꯅꯣꯂꯦꯖ ꯗꯔꯀꯥꯔ ꯑꯣꯏꯔꯤꯁꯦ ꯀꯩꯅꯣ? ꯗꯤꯁꯇꯦꯟꯁ ꯍꯥꯏꯕꯁꯦ ꯃꯌꯥꯝ ꯁ꯭ꯄꯤꯗꯀ ꯀꯅꯥ ꯄꯨꯏꯅꯅꯦꯕ? ꯇꯥꯏꯝꯒ ꯍꯥꯏꯈ꯭ꯔꯦꯀꯣ꯫ ꯁ꯭ꯄꯤꯗ ꯄꯨꯊꯣꯛꯀꯦ ꯍꯥꯏꯗꯤ ꯀꯔꯤꯕ ꯏꯗꯤꯁꯟꯁꯦ? ꯁ꯭ꯄꯤꯗ ꯄꯨꯊꯣꯛꯀꯦ ꯍꯥꯏꯗꯤ ꯗꯤꯁꯇꯦꯟꯁ ꯀꯅꯥ ꯌꯦꯟꯅꯤꯕ? ꯏꯗꯤꯁꯟ ꯍꯥꯏꯔꯛꯑꯣꯅꯦ, ꯅꯣꯏꯗ ꯍꯪꯕ ꯅꯠꯇꯦꯅꯦ꯫ ꯅꯪꯅ ꯍꯥꯏꯕꯗꯨ ꯄꯥꯝꯕꯩ ꯋꯥꯅꯤ꯫ ꯈꯣꯏꯊꯨꯝꯂꯕ ꯅꯪꯒꯤ ꯈꯣꯟꯖꯦꯜꯗꯨ ꯇꯥꯅꯤꯡꯕ꯫ ꯁꯦꯁ, ꯍꯩꯇ꯭ꯔꯣ? ꯅꯪꯗ ꯌꯥꯎꯗ꯭ꯔꯁꯨ꯫ ꯇꯥꯏꯝꯗꯤ ꯀꯩ ꯍꯥꯏꯗꯣꯏꯕ ꯑꯗꯨꯗꯤ ꯍꯥꯏꯔꯣ꯫ ꯍꯥ? ꯅꯠꯇꯦ꯫ ꯁꯤꯗꯩ ꯄꯨꯊꯣꯛꯑꯣ, ꯁꯤꯗꯒꯤ꯫ ꯁꯤ ꯐꯣꯔꯃꯨꯂꯥꯁꯤꯗꯒꯤ ꯇꯥꯏꯝ ꯄꯨꯊꯣꯛꯀꯦꯗꯤ ꯀꯩꯗꯧ ꯇꯥꯔꯦ? ꯁ꯭ꯄꯤꯗꯀ ꯗꯤꯁꯇꯦꯟꯁ ꯀꯩꯗꯧ ꯇꯥꯔꯦ? ꯗꯤꯁꯇꯦꯟꯁꯇ ꯁ꯭ꯄꯤꯗꯅ ꯌꯦꯜꯂꯣꯏꯗ꯭ꯔꯣ? ꯌꯥꯔꯦꯀꯣ? ꯁꯤ ꯐꯣꯔꯃꯨꯂꯥꯁꯦ ꯆꯪꯉꯅꯤ, ꯍꯥꯟꯅꯒꯤ ꯐꯣꯔꯃꯨꯂꯥꯁꯦ꯫ ꯌꯥꯔꯦꯀꯣ? ꯍꯧꯖꯤꯛ ꯍꯧꯔꯁꯦ꯫ ꯑꯩꯈꯣꯏꯅ ꯁꯤꯗꯩꯁꯤꯗ ꯇꯥꯔꯝ ꯈꯔ ꯈꯛ ꯆꯪꯉꯦꯕ꯫ ꯀꯩꯒꯤ ꯇꯥꯔꯝꯅꯣ ꯍꯥꯏꯇꯥꯔꯒꯗꯤꯀꯣ, ꯍꯤꯒꯤ ꯁ꯭ꯄꯤꯗ, ꯏꯆꯦꯜꯒꯤ ꯁ꯭ꯄꯤꯗ ꯍꯥꯏꯕ ꯑꯃ ꯆꯪꯒꯅꯦꯕ꯫ ꯍꯤꯒꯤ ꯁ꯭ꯄꯤꯗꯁꯦ ꯃꯌꯥꯝ ꯀꯣ, ꯑꯩꯈꯣꯏꯅ ꯑꯁꯦꯡꯕ ꯍꯤꯒꯤ ꯁ꯭ꯄꯤꯗ ꯈꯪꯒꯦ ꯍꯥꯏꯗꯤ ꯀꯩꯗꯧꯅꯤ? ꯍꯤꯁꯦ ꯑꯩꯅ ꯆꯦꯟꯊꯔꯒ ꯂꯩꯕ, ꯆꯦꯟꯊꯔꯛꯂꯤꯕ ꯏꯆꯦꯜ ꯑꯃꯗ ꯍꯤꯁꯦ ꯊꯧꯁꯦꯕ꯫ ꯍꯤꯒꯤ ꯑꯁꯦꯡꯕ ꯁ꯭ꯄꯤꯗ ꯈꯪꯒꯗ꯭ꯔꯥ ꯑꯩ? ꯈꯪꯒꯗ꯭ꯔꯥ? ꯈꯪꯉꯣꯏ꯫ ꯍꯤꯒꯤ ꯑꯁꯦꯡꯕ ꯁ꯭ꯄꯤꯗ ꯈꯪꯒꯦ ꯍꯥꯏ ꯇꯥꯔꯒꯗꯤ, ꯂꯦꯡꯗꯅ ꯂꯩꯕ ꯄꯨꯈ꯭ꯔꯤꯒꯨꯝꯕ ꯏꯁꯤꯡ, ꯄꯥꯠꯀꯨꯝꯕ ꯏꯁꯤꯡꯁꯦ ꯂꯦꯡꯗꯦꯗꯅ꯫ ꯂꯦꯡꯕ ꯃꯤꯟꯁ ꯂꯦꯡꯗꯤ ꯂꯦꯡꯒꯅꯤ꯫ ꯑꯩꯅ ꯍꯥꯏꯕꯗꯤ ꯀꯩꯅꯣ, ꯏꯆꯦꯜ ꯅꯥꯏꯗꯕ, ꯇꯨꯡꯉ ꯂꯩꯕ ꯏꯁꯤꯡ ꯍꯥꯏꯇꯥꯔꯦꯀꯣ꯫ ꯑꯗꯨꯒꯨꯝꯕꯗ ꯍꯤꯁꯤꯅ ꯊꯧꯕ ꯉꯝꯕꯒꯤ ꯁ꯭ꯄꯤꯗꯇꯣ, ꯃꯥꯒꯤ ꯑꯁꯦꯡꯕ ꯁ꯭ꯄꯤꯗ ꯈꯪꯒꯅꯦꯕ꯫ ꯆꯨꯝꯃꯤꯀꯣ? ꯑꯗꯨꯅ ꯑꯩꯈꯣꯏꯅ ꯕꯣꯠ ꯑꯦꯟ ꯁ꯭ꯇ꯭ꯔꯤꯝ ꯍꯥꯏꯕꯁꯤꯗ ꯃꯔꯨꯑꯣꯏꯅ ꯍꯤꯅ ꯃꯥꯒꯤ ꯂꯦꯡꯗꯅ ꯂꯩꯕ ꯏꯆꯦꯜꯗ ꯃꯥꯒꯤ ꯁ꯭ꯄꯤꯗꯇꯨ ꯀꯌꯥ ꯂꯩꯒꯦꯗꯣ ꯇꯣꯏꯅ ꯁꯤꯖꯤꯟꯅꯔꯛꯀꯅꯦꯕ꯫ ꯇꯣꯏꯅ ꯁꯤꯖꯤꯟꯅꯒꯗꯕ ꯄꯣꯠ ꯑꯣꯏꯕꯅꯤꯅ ꯑꯩꯅ ꯀꯩꯗꯧꯗꯣꯏꯕ? ꯃꯃꯤꯡ ꯑꯃ ꯊꯣꯟꯖꯤꯜꯂꯅꯦꯕ꯫ ꯍꯤꯒꯤ ꯁ꯭ꯄꯤꯗꯁꯦ ꯍꯥꯏꯔꯁꯦ, ꯕꯣꯠ ꯁ꯭ꯄꯤꯗ, ꯁ꯭ꯄꯤꯗ ꯑꯣꯐ ꯍꯥꯏꯔꯁꯦꯕꯀꯣ, ꯁ꯭ꯄꯤꯗ ꯑꯣꯐ ꯕꯣꯠ꯫ ꯑꯩꯈꯣꯏꯅ ꯍꯤꯒꯤ ꯃꯍꯨꯠꯇ ꯀꯔꯤꯒꯨꯝꯕ ꯃꯣꯏꯅꯅꯦ ꯁ꯭ꯋꯤꯃꯔꯒ ꯍꯥꯏꯔꯛꯄ ꯌꯥꯏꯀꯣ꯫ ꯁ꯭ꯋꯤꯃꯔ ꯍꯥꯏꯗꯤ ꯏꯔꯣꯏꯕ ꯃꯤ, ꯍꯤ ꯇꯣꯛꯊꯣꯛꯈ꯭ꯔꯁꯦꯕ꯫ ꯍꯤ ꯅꯠꯇꯕꯤꯗ ꯏꯔꯣꯏꯕ ꯃꯤ꯫ ꯍꯥꯏꯗꯤ ꯑꯩꯈꯣꯏꯅ ꯏꯆꯦꯜꯗ ꯍꯤ ꯊꯧꯕ ꯌꯥꯏꯗꯅ, ꯑꯗꯨꯃꯥꯏꯅ ꯇꯧꯗꯅ ꯏꯆꯦꯜꯗ ꯑꯩꯈꯣꯏꯅ ꯏꯔꯣꯏꯕ ꯆꯠꯄ ꯌꯥꯏꯗꯅ, ꯌꯥꯕ꯭ꯔꯥ? ꯑꯗꯨꯅ ꯁꯤꯒꯤ ꯆꯦꯞꯇꯔꯁꯤꯗ ꯕꯣꯠꯀꯤ ꯃꯍꯨꯠꯇ ꯁ꯭ꯋꯤꯃꯔꯒꯨꯝꯕꯅ ꯃꯍꯨꯠ ꯁꯤꯜꯂꯛꯄꯁꯨ ꯁꯝꯇꯥꯏꯝꯁ ꯀꯣꯏꯁꯟ ꯈꯔꯗꯗꯤ ꯌꯥꯎꯔꯛꯀꯅꯤ꯫ ꯑꯗꯨꯅ ꯁ꯭ꯄꯤꯗ ꯑꯣꯐ ꯕꯣꯠ ꯍꯥꯏꯕꯒꯤ ꯃꯍꯨꯠꯇ ꯑꯩꯈꯣꯏꯅ ꯍꯥꯏꯕꯈꯛꯀꯤ ꯃꯊꯛꯇ ꯑꯩꯈꯣꯏꯅ ꯀꯔꯤꯕ? ꯁ꯭ꯋꯤꯃꯔ ꯑꯃ ꯍꯥꯞꯆꯤꯜꯂꯁꯨ ꯀꯩꯁꯨ ꯀꯥꯏꯗꯦꯕ꯫ ꯍꯥꯏꯅꯤꯡꯉꯤꯕ ꯑꯔꯊꯗꯤ ꯀꯩꯅꯦꯕ? ꯑꯩꯈꯣꯏꯅꯅꯦ, ꯍꯤꯒꯤ ꯁ꯭ꯄꯤꯗ ꯍꯥꯏꯕꯗꯣ ꯁ꯭ꯋꯤꯃꯔꯒꯤ ꯁ꯭ꯄꯤꯗ ꯍꯥꯏꯅ ꯀꯩꯒꯨꯝꯕ ꯀꯥꯟꯗꯁꯨ ꯁꯤꯖꯤꯟꯅꯕ ꯌꯥꯎꯔꯛꯀꯅꯤ꯫ ꯑꯗꯨꯅ ꯑꯅꯤꯁꯤ ꯑꯣꯕ꯭ꯂꯤꯛ ꯄꯤꯕꯒꯤ ꯋꯥꯅꯤꯀꯣ꯫ ꯍꯤ ꯄꯟꯗꯕ ꯁ꯭ꯋꯤꯃꯔ ꯍꯥꯏꯕꯁꯨ ꯌꯥꯎꯔꯛꯀꯅꯦꯕ꯫ ꯁ꯭ꯄꯤꯗ ꯑꯣꯐ ꯕꯣꯠ ꯅꯠꯇ꯭ꯔꯒ ꯁ꯭ꯋꯤꯃꯔ ꯏꯟ ꯁ꯭ꯇꯤꯜ ꯋꯥꯇꯔ ꯍꯥꯏꯗꯤ ꯈꯪꯕ꯭ꯔꯥ? ꯁ꯭ꯇꯤꯜ ꯋꯥꯇꯔ ꯍꯥꯏꯕꯗꯤ ꯑꯩꯈꯣꯏꯅ ꯃꯌꯥꯝ, ꯁ꯭ꯇꯤꯜ ꯋꯥꯇꯔ ꯍꯥꯏꯔꯒꯗꯤ ꯄꯣꯟꯒꯤ ꯅꯠꯇ꯭ꯔꯒ ꯂꯦꯛꯀꯤ ꯋꯥꯇꯔꯁꯦ, ꯃꯈꯣꯏꯁꯤ ꯁ꯭ꯇꯤꯜ ꯋꯥꯇꯔ ꯀꯧꯋꯦ꯫ ꯃꯁꯤꯗ ꯍꯤꯒ ꯅꯠꯇ꯭ꯔꯦ ꯍꯥꯏꯔꯒꯅ ꯁ꯭ꯋꯤꯃꯔꯅ ꯏꯔꯣꯏꯕ ꯉꯝꯕꯒꯤ ꯅꯠꯇ꯭ꯔꯒ ꯍꯤꯅ ꯊꯧꯕ ꯉꯝꯕꯒꯤ ꯁ꯭ꯄꯤꯗꯁꯦ ꯑꯩꯈꯣꯏꯅ ꯃꯇꯝ ꯆꯨꯞꯄꯗ X ꯂꯧꯁꯤꯟꯒꯅꯦꯕ꯫ Y ꯂꯧꯕꯗꯤ ꯌꯥꯗꯕ꯭ꯔꯥ? ꯌꯥꯏ꯫ Y ꯂꯧꯕ ꯌꯥꯗꯕ꯭ꯔꯥ ꯍꯥꯏꯔꯒꯗꯤ ꯌꯥꯏ꯫ ꯕꯠ ꯑꯩꯅ X ꯂꯧꯔꯤꯁꯦ ꯁꯤꯒꯤ ꯑꯪꯀꯁꯤ ꯌꯥꯝ ꯂꯥꯏꯊꯣꯛꯅꯅꯕ꯫ ꯑꯃꯨꯛꯅ Y ꯂꯧ, ꯑꯃꯅ X ꯂꯧꯔꯗꯤ ꯀꯟꯐ꯭ꯌꯨꯖꯤꯡ ꯆꯠꯂꯅꯦꯕ, ꯀꯟꯐ꯭ꯌꯨꯁ ꯑꯣꯏꯔꯅꯦꯕꯀꯣ꯫ ꯑꯗꯨꯅ ꯑꯩꯒꯤ ꯑꯣꯏꯅꯗꯤ ꯃꯌꯥꯝ ꯑꯇꯩ ꯁꯨꯡꯃꯥꯟ ꯃꯥꯟꯅꯔꯣꯏ, ꯑꯩꯒꯤꯗꯤ X ꯂꯧꯔꯣ ꯍꯥꯏꯗꯨꯅꯤ꯫ X ꯀꯔꯤ ꯑꯣꯏꯔꯦꯕ ꯑꯗꯨꯗꯤ? X ꯑꯩꯈꯣꯏꯒꯤ ꯑꯦꯛꯁ ꯒꯥꯔꯜꯐ꯭ꯔꯦꯟꯗꯨ ꯅꯠꯇꯦꯀꯣ꯫ Xꯇ ꯑꯣꯏꯗꯣꯏꯁꯦ ꯕꯣꯠꯀꯨꯝꯕ ꯁ꯭ꯋꯤꯃꯔꯒꯨꯝꯕꯁꯤꯅ ꯂꯦꯡꯗꯅ ꯂꯩꯕ ꯏꯁꯤꯡ, ꯇꯨꯡꯉꯒ ꯂꯩꯕ ꯏꯁꯤꯡ ꯍꯥꯏꯇꯥꯔꯦꯀꯣ, ꯄꯨꯈ꯭ꯔꯤꯒꯨꯝꯕ, ꯄꯥꯠꯀꯨꯝꯕꯗ ꯃꯈꯣꯏꯅ ꯊꯧꯕꯒꯤ ꯁ꯭ꯄꯤꯗꯁꯦ ꯍꯦꯛ ꯄꯜꯂꯝꯃꯕ Xꯅꯤ ꯍꯥꯏꯅꯦꯕ꯫ ꯒ꯭ꯌꯥꯟ ꯇꯥꯏꯀꯣ? X ꯍꯥꯏꯁꯤ ꯍꯤ ꯅꯠꯇ꯭ꯔꯒ ꯁ꯭ꯋꯤꯃꯔꯗꯨꯒꯤ ꯄꯥꯠꯀꯨꯝꯕ, ꯄꯨꯈ꯭ꯔꯤꯒꯨꯝꯕ, ꯍꯥꯏꯕꯗꯤ ꯁ꯭ꯇꯤꯜ ꯋꯥꯇꯔꯗ ꯊꯧꯕ ꯉꯝꯕꯒꯤ ꯁ꯭ꯄꯤꯗꯇꯨꯅꯦꯕ꯫ ꯃꯇꯝ ꯆꯨꯞꯄꯗ ꯁꯤ ꯂꯧꯁꯤꯜꯂꯣꯕ, X ꯑꯣꯏꯅ꯫ ꯒ꯭ꯌꯥꯟ ꯇꯥꯕ꯭ꯔꯥ ꯍꯥꯏꯁꯦ? ꯂꯧꯅꯤꯡꯕ ꯂꯧꯕꯗꯤ ꯌꯥꯕꯅꯤ, ꯑꯗꯨꯕꯨ ꯆꯠꯅꯕꯤ ꯑꯣꯏꯅ Xꯅ ꯈꯤꯇꯪ ꯀꯃꯟ ꯑꯣꯏ ꯍꯥꯏꯕꯒꯤ ꯑꯩꯅ X ꯂꯧꯁꯤꯟꯕꯒꯤ ꯋꯥꯅꯤꯀꯣ꯫ ꯀꯅꯥꯒꯨꯝꯕ ꯑꯣꯖꯥꯅ Aꯅꯤ, ꯑꯗꯨꯅꯤ ꯍꯥꯏꯔ ꯇꯥꯛꯂꯛꯄ ꯌꯥꯏꯀꯣ꯫ ꯑꯩꯈꯣꯏꯗꯤ Xꯅꯤ꯫ ꯒ꯭ꯌꯥꯟ ꯇꯥꯕ꯭ꯔꯥ? ꯑꯩꯒꯤ ꯑꯣꯏꯅꯗꯤ X ꯍꯥꯏꯔꯣ, ꯆꯤꯟꯐꯥ ꯄꯨꯔ ꯂꯩꯔꯣꯕ꯫ ꯒ꯭ꯌꯥꯟ ꯇꯥꯕ꯭ꯔꯥ? ꯍꯣꯡꯒꯅꯨꯕ, ꯑꯣꯜꯋꯦꯁ ꯍꯥꯏꯁꯦ ꯑꯗꯨꯏꯅꯦꯕ꯫ ꯑꯩꯈꯣꯏꯅ ꯑꯪꯀ ꯍꯣꯠꯄ ꯃꯇꯝꯗ ꯁ꯭ꯀꯨꯜ ꯑꯣꯖꯥꯅ ꯈꯪꯗꯕ ꯄꯣꯠ ꯑꯃ ꯌꯥꯎꯔꯗꯤ ꯀꯩꯗꯧꯔꯦ? ꯃꯗꯨ X ꯂꯧꯁꯤꯜꯂꯁꯤꯒꯦ ꯍꯥꯏꯅꯗ꯭ꯔꯣ? ꯑꯗꯨꯃꯥꯏꯅ Y ꯂꯧꯁꯤꯜꯂꯁꯨ ꯌꯥꯏꯀꯣ ꯃꯗꯨ꯫ ꯁꯨꯝ ꯆꯠꯅꯕꯤ ꯑꯃ ꯑꯣꯏꯗꯅ, ꯑꯗꯨꯃꯥꯏꯅ ꯇꯧꯗꯅ ꯑꯩꯅ ꯆꯠꯅꯕꯤ ꯑꯃ ꯑꯣꯏꯒꯅꯨ, Xꯅ ꯅꯨꯡꯉꯥꯏꯅ Xꯁꯦ ꯑꯗꯨꯝ ꯂꯧꯈꯤꯕ ꯋꯥꯅꯤ꯫ ꯍꯣꯡꯉꯨꯔꯅꯣꯕ꯫ ꯍꯣꯡ ꯂꯩꯔꯗꯤ ꯑꯪꯀꯁꯤ ꯅꯀꯣꯛ ꯉꯥꯎꯔꯛꯑꯅꯦꯕ꯫ ꯍꯣꯡꯗꯣꯛ ꯍꯣꯡꯖꯤꯟ ꯇꯧꯗꯕꯤꯗ X ꯂꯧꯈ꯭ꯔꯣ꯫ ꯑꯗꯨꯒ ꯏꯆꯦꯜꯒꯤ ꯁ꯭ꯄꯤꯗꯁꯦ, ꯁ꯭ꯄꯤꯗ ꯑꯣꯐ ꯏꯆꯦꯜꯁꯦ ꯀꯔꯤ ꯍꯥꯏꯕ? ꯁ꯭ꯇ꯭ꯔꯤꯝ ꯍꯥꯏꯗꯅ꯫ ꯁ꯭ꯇ꯭ꯔꯤꯝ ꯅꯠꯇꯕ ꯑꯇꯣꯞꯄ ꯋꯥꯍꯩ ꯋꯥꯇꯥ ꯁꯤꯖꯤꯟꯅꯔꯛꯄ ꯌꯥꯏ꯫ ꯀꯔꯤ? ꯀꯔꯦꯟ꯫ ꯀꯔꯦꯟ ꯀꯣ꯫ ꯏꯂꯦꯛꯇ꯭ꯔꯤꯛ ꯀꯔꯦꯟꯗꯨ ꯅꯠꯇꯦꯀꯣ, ꯁꯤꯗ ꯅꯣꯏ ꯈꯪꯒꯗꯕ꯫ ꯏꯆꯦꯜꯒꯤ ꯁ꯭ꯄꯤꯗꯁꯦ ꯁꯤꯅ Y ꯂꯧꯒꯅꯤ ꯃꯇꯝ ꯆꯨꯞꯄꯗ꯫ ꯌꯥꯔꯦꯀꯣ? ꯏꯆꯦꯜꯒꯤ ꯁ꯭ꯄꯤꯗꯅ Y ꯂꯧꯒꯅꯤ꯫ ꯌꯥꯔꯕ? ꯅꯝꯕꯔ 1, this points ꯈꯪꯒꯗꯕ꯫ ꯁꯤ ꯀꯣ, ꯁꯤꯃ ꯈꯪꯖꯤꯜꯂꯨꯀꯣ꯫ Number 1, speed of boat swimmer ꯀꯣ, ꯁ꯭ꯄꯤꯗ ꯑꯣꯐ ꯁ꯭ꯇ꯭ꯔꯤꯝ ꯅꯠꯇ꯭ꯔꯒ ꯀꯔꯦꯟꯁꯤ Y ꯂꯧꯅꯤ ꯍꯥꯏꯕꯁꯤ ꯈꯪꯖꯤꯜꯂꯨ꯫ ꯑꯣꯀꯦ, ꯅꯦꯛꯁ ꯇꯧꯔꯒꯦ꯫ ꯀꯅꯥ ꯀꯅꯥꯅꯣ ꯆꯥꯡ ꯅꯥꯏꯗ꯭ꯔꯤꯁꯦ? ꯅꯣꯏ ꯆꯥꯡ ꯌꯥꯝ ꯅꯥꯏꯗꯦ꯫ ꯏꯗꯤꯁꯟ ꯍꯣꯏ ꯑꯗꯨꯃꯥꯏꯅ ꯈꯔ ꯇꯧꯀꯣ꯫ ꯌꯥꯔꯕ? ꯁꯤ ꯌꯥꯔꯕ? ꯅꯦꯛꯁ ꯇꯧꯔꯒꯦ꯫ ꯅꯦꯛꯁꯇ ꯁꯨꯃꯥꯏꯅ ꯇꯧꯔꯣ꯫ ꯁꯤ ꯂꯩꯔꯦ꯫ ꯑꯗꯨꯗꯤ ꯑꯩ ꯀꯣꯏꯁꯟ ꯑꯃ ꯍꯪꯉꯛꯑꯒꯦ ꯅꯣꯏꯗꯀꯣ꯫ ꯑꯩꯈꯣꯏ ꯏꯆꯦꯜꯅ ꯆꯦꯟꯗꯕꯁꯦ ꯀꯩꯗꯧꯋꯦ? ꯑꯉꯝꯕꯗꯒꯤ ꯀꯨꯠꯊꯕꯔꯣꯝꯗ ꯆꯦꯟꯗꯣꯏ ꯅꯠꯇ꯭ꯔꯥ? ꯑꯗꯨ ꯁꯤ ꯏꯆꯦꯜꯁꯤꯅ ꯆꯦꯟꯕ ꯁ꯭ꯄꯤꯗꯁꯦ, ꯆꯦꯟꯊꯔꯛꯄꯁꯤꯕꯨ ꯀꯩ ꯀꯧꯏ? ꯑꯂꯣꯡ ꯗ ꯀꯔꯤ? ꯑꯂꯣꯡ ꯗ ꯀꯔꯦꯟ ꯅꯠꯇ꯭ꯔꯒ ꯁ꯭ꯇ꯭ꯔꯤꯝ, ꯔꯤꯚꯔꯒ ꯍꯥꯏꯔꯣ꯫ ꯇꯨꯔꯦꯟꯒꯤ ꯏꯔꯣꯏꯅꯅ, ꯏꯆꯦꯜꯒꯤ ꯏꯔꯣꯏꯅꯅ ꯁꯨꯝ ꯍꯣꯟꯊꯕꯁꯦ, ꯃꯈꯥꯔꯣꯝ ꯀꯨꯝꯊꯕꯁꯦ ꯀꯩ ꯀꯧꯏ ꯍꯥꯏꯕ ꯃꯇꯝꯗ ꯗꯥꯎꯟ ꯀꯔꯤ? ꯁ꯭ꯇ꯭ꯔꯤꯝ꯫ ꯇꯥꯈ꯭ꯔꯕ ꯍꯥꯟꯅ? ꯍꯥꯟꯅꯒ ꯍꯥꯏꯔꯛꯄꯤꯅꯤ ꯃꯣꯏꯅꯀꯣ꯫ ꯑꯗꯨꯃꯥꯏꯅ꯫ ꯑꯗꯒꯤ ꯃꯊꯛꯇ ꯁꯨꯝ ꯏꯔꯣꯏꯈꯠꯂꯗꯤ ꯁꯤꯅ ꯑꯒꯦꯟꯁ ꯍꯥꯏꯔꯛꯀꯅꯤꯀꯣ꯫ ꯑꯒꯦꯟꯁ ꯍꯥꯏꯗꯤ ꯑꯣꯄꯣꯖꯤꯠ ꯁꯥꯏꯠꯇ, ꯃꯥꯌꯣꯛꯅꯕꯗ꯫ ꯑꯒꯦꯟꯁꯇ ꯁ꯭ꯇ꯭ꯔꯤꯝ ꯅꯠꯇ꯭ꯔꯒ ꯀꯔꯦꯟ ꯍꯥꯏꯔꯁꯤ꯫ ꯏꯆꯦꯜꯗꯨꯒꯤ ꯃꯥꯌꯣꯛꯇ, ꯏꯆꯦꯜꯗꯨꯅ ꯆꯦꯜꯂꯛꯏꯕꯗꯨꯒꯤ ꯑꯣꯄꯣꯖꯤꯠꯇ ꯏꯔꯣꯏꯈꯠꯂꯒꯅ ꯃꯗꯨ ꯀꯩ ꯑꯣꯏꯕ? ꯆꯠꯂꯒꯅ ꯑꯞꯁ꯭ꯇ꯭ꯔꯤꯝ ꯅꯠꯇ꯭ꯔꯣ? ꯑꯗꯨꯅ ꯑꯞꯁꯇ꯭ꯔꯤꯝ ꯀꯧꯅꯦꯕ꯫ ꯑꯞꯁꯇ꯭ꯔꯤꯝ ꯍꯥꯏꯕ ꯇꯥꯔꯝ ꯑꯃꯒ ꯗꯥꯎꯟꯁꯇ꯭ꯔꯤꯝ ꯍꯥꯏꯕ ꯑꯃꯒ ꯑꯅꯤ ꯊꯣꯛꯇꯣꯔꯦ꯫ ꯁꯤꯃ ꯈꯪꯖꯤꯜꯂꯣ꯫ ꯌꯥꯔꯦꯀꯣ? ꯑꯗꯣ ꯑꯩꯅ ꯑꯃꯨꯛ ꯍꯥꯏꯅꯤꯡꯉꯤ, ꯉꯁꯥꯏꯒꯤ Xꯀ Yꯒꯁꯦ, Xꯅ ꯀꯅꯥꯅꯦꯕ? ꯍꯤꯒꯤ ꯁ꯭ꯄꯤꯗ꯫ Yꯅ ꯀꯅꯥꯅꯦꯕ? ꯍꯥ? ꯏꯆꯦꯜꯒꯤ ꯁ꯭ꯄꯤꯗ ꯅꯠꯇ꯭ꯔꯥ? ꯑꯅꯤꯁꯦ Xꯅ ꯆꯥꯎ ꯍꯦꯜꯂꯦꯕ꯫ Xꯅ ꯆꯥꯎ ꯍꯦꯜꯂꯁꯦꯕ꯫ ꯍꯥꯏꯗꯤ ꯍꯤꯒꯤ ꯁ꯭ꯄꯤꯗꯅ ꯆꯥꯎ ꯍꯦꯜꯂꯦꯕ ꯅꯠꯇ꯭ꯔꯣ? ꯍꯤꯒꯤ ꯁ꯭ꯄꯤꯗꯇꯨꯅ ꯀꯜꯂꯒꯗꯤ ꯑꯩꯈꯣꯏꯅ ꯏꯆꯦꯜꯗꯨꯅ ꯆꯦꯟꯊꯔꯛꯄꯗꯨꯗ ꯑꯩꯈꯣꯏꯅ ꯃꯗꯨꯒꯤ ꯃꯥꯌꯣꯛꯇ ꯊꯧꯒꯠꯄ ꯉꯝꯒꯗ꯭ꯔꯥ ꯉꯝꯃꯣꯏꯗ꯭ꯔꯥ? ꯉꯝꯗꯣꯏ ꯅꯠꯇ꯭ꯔꯣ? ꯉꯝꯒꯗ꯭ꯔꯅꯦ? ꯍꯥ? ꯀꯅꯥ ꯉꯝꯃꯣꯏ ꯍꯥꯏꯗꯣ? ꯉꯝꯒꯗ꯭ꯔꯅꯦ ꯁꯤꯕꯣ? ꯉꯝꯅꯤꯀꯣ? ꯍꯥꯏꯗꯤ ꯑꯩꯈꯣꯏꯅ ꯇꯨꯔꯦꯟ ꯏꯁꯤꯡ ꯌꯥꯝ ꯀꯟꯅ ꯀꯟꯗꯕ, ꯁ꯭ꯄꯤꯗ ꯀꯟꯗꯕꯗ ꯑꯩꯈꯣꯏꯅ ꯏꯔꯣꯏꯔꯒ ꯆꯠ ꯉꯝꯃꯤꯗꯨꯗꯤ꯫ ꯃꯊꯛꯇ ꯏꯔꯣꯏ ꯉꯝꯗꯕ꯭ꯔꯅꯦ? ꯉꯝꯃꯤ꯫ ꯍꯥꯏꯕꯗꯤ ꯏꯔꯣꯏꯔꯤꯕ ꯃꯤꯗꯣ, ꯉꯁꯥꯏ ꯍꯤꯒꯤ ꯁ꯭ꯄꯤꯗꯁꯤ ꯏꯔꯣꯏꯕ ꯃꯤꯒꯤ ꯁ꯭ꯄꯤꯗꯁꯨ ꯍꯥꯏꯔꯁꯨ ꯌꯥꯏ ꯍꯥꯏꯗꯥꯏꯅꯦ, ꯅꯪ ꯑꯣꯔ ꯆꯠꯈꯤꯗꯥꯏꯅꯦ? ꯏꯔꯣꯏꯔꯤꯕ ꯃꯤꯒꯤ ꯁ꯭ꯄꯤꯗꯇꯨꯅ ꯍꯦꯜꯂꯒꯗꯤ ꯑꯩꯈꯣꯏ ꯏꯔꯣꯏꯔ ꯀꯥꯈꯠꯄ ꯉꯝꯅꯦꯕ꯫ ꯏꯆꯦꯜꯒꯤ ꯁ꯭ꯄꯤꯗꯇꯨꯅ ꯏꯁꯤꯡ ꯆꯥꯎꯕ ꯍꯦꯟꯃꯟꯕꯗꯒꯤ ꯁꯥꯐꯨ ꯀꯜꯂꯗꯤ ꯑꯩꯈꯣꯏꯅ ꯏꯔꯣꯏꯔ ꯆꯠꯂꯁꯨ ꯇꯥꯎꯗꯒꯤ ꯄꯨꯗꯒꯤꯅꯤ, ꯏꯔꯥꯛꯅꯔ ꯁꯤꯗꯣꯏꯕ꯫ ꯑꯗꯨ ꯇꯥꯔꯗꯤ ꯀꯅꯥꯅ ꯆꯥꯎꯅꯤ? Xꯅ ꯆꯥꯎ ꯍꯦꯜꯂꯀꯥꯟꯗꯗꯤ ꯀꯔꯤ ꯂꯩꯅꯤꯕꯁꯦ? Xꯅ ꯆꯥꯎ ꯍꯦꯟꯀꯥꯟꯗ there is upstream ꯂꯩꯒꯅꯦꯕ, ꯅꯠꯇ꯭ꯔꯣ? ꯑꯞꯁꯇ꯭ꯔꯤꯝꯁꯤ ꯀꯔꯝ ꯀꯥꯟꯗ ꯂꯩꯗꯣꯏꯅꯣ? Xꯅ ꯆꯥꯎ ꯍꯦꯟꯀꯥꯟꯗꯅꯦꯕ꯫ Yꯅ ꯆꯥꯎ ꯍꯦꯜꯂꯀꯥꯟꯗꯗꯤ ꯂꯩꯔꯣꯏ, ꯁꯤꯃ ꯈꯪꯖꯤꯜꯂꯣꯕ꯫ ꯑꯞꯁꯇ꯭ꯔꯤꯝꯗ ꯊꯧ ꯉꯝꯃꯣꯏꯕ꯫ Y ꯍꯥꯏꯕꯗꯤ ꯏꯆꯦꯜ ꯁ꯭ꯄꯤꯗꯅ ꯆꯥꯎ ꯍꯦꯟꯀꯥꯟꯗ ꯂꯩꯔꯣꯏ ꯍꯥꯏꯕꯅꯦꯕ꯫ ꯑꯗꯨꯅ Yꯅ ꯀꯔꯤꯒꯨꯝꯕ ꯆꯥꯎ ꯍꯦꯜꯂꯝꯃꯕ Xꯇꯒꯤ, ꯍꯥ, there is no upstream ꯂꯩꯔꯔꯣꯏꯕ꯫ ꯃꯊꯛ ꯊꯧꯒꯠꯄꯒꯤ ꯀꯟꯗꯤꯁꯟꯁꯤ ꯂꯩꯔꯣꯏ ꯍꯥꯏꯕ꯫ ꯁꯤꯃꯗꯤ ꯌꯥꯅꯤꯡꯉꯤꯀꯣ? Okay, you can copy up to this ꯀꯣ꯫ ꯁꯤꯐꯥꯎ ꯁꯤꯟꯕ ꯌꯥꯏ꯫ ꯋꯥꯔꯤꯁꯤ ꯈꯪꯅ ꯈꯪꯅ ꯆꯠꯈ꯭ꯔꯕ ꯁꯤꯒꯤ ꯆꯦꯞꯇꯔꯁꯦ ꯅꯣꯏ ꯀꯣꯏꯁꯟ 10 ꯅꯩꯅꯒꯅꯤ꯫ ꯑꯩꯅ ꯈꯟꯕꯗ ꯅꯣꯏ ꯀꯣꯏꯁꯟ 10ꯗ 10ꯃꯨꯛ ꯈꯣꯠ ꯉꯝꯅꯤ ꯈꯜꯂꯤ꯫ GDꯒꯤ ꯗꯥꯏꯔꯦꯛ ꯀꯣꯏꯁꯟ ꯉꯥꯛꯇꯅꯤ꯫ 2024ꯗꯗꯤ ꯀꯣꯏꯁꯟ ꯑꯃꯗꯤ ꯍꯦꯟꯅ ꯍꯪꯈꯤꯗ꯭ꯔꯦ꯫ ꯍꯟꯗꯛꯇꯤ ꯑꯃꯨꯛ ꯂꯥꯛꯑꯅꯦꯕ꯫ 2000 ꯑꯗꯨꯛ ꯌꯥꯝꯕ ꯁꯤꯐꯠꯇꯨꯗ ꯀꯣꯏꯁꯟ ꯑꯃꯗꯒꯤ ꯍꯦꯟꯅ ꯍꯪꯈꯤꯗꯦ ꯍꯥꯏꯇꯥꯔꯦ꯫ ꯑꯗꯨꯅ ꯍꯟꯗꯛꯇꯤ ꯂꯥꯛꯀꯅꯤꯀꯣ꯫ ꯅꯣꯏ ꯀ꯭ꯂꯥꯁꯁꯤ ꯅꯨꯡꯉꯥꯏꯕ꯭ꯔꯥ? ꯃꯤ ꯌꯥꯝꯗꯕꯁꯦ? ꯍꯩ ꯗꯤꯁꯥ, ꯗꯤꯁꯟ, ꯀꯔꯤ ꯑꯣꯏꯒꯦ ꯅꯤꯡꯉꯤꯒꯦ? ꯀꯟꯅ ꯍꯣꯠꯅꯧꯀꯣ꯫ ꯊꯕꯛ ꯊꯤꯕ ꯍꯥꯏꯕꯁꯦ ꯍꯧꯖꯤꯛꯇꯤ ꯍꯣꯠꯅꯗ꯭ꯔꯒꯗꯤ ꯌꯥꯗꯕꯅꯦ ꯃꯌꯥꯝ꯫ ꯈꯪꯍꯣꯠ ꯍꯣꯠꯅꯕ ꯌꯥꯔꯣꯏꯕ꯫ ꯌꯥꯔꯦꯀꯣ? ꯅꯦꯛꯁ ꯍꯧꯔꯒꯦ, ꯌꯥꯔꯕ? ꯅꯦꯛꯁ ꯇꯧꯔꯒꯦ꯫ ꯑꯣꯀꯦ꯫ ꯁꯤꯃ ꯂꯩꯔꯦ꯫ ꯑꯩꯈꯣꯏꯅ ꯃꯈꯥꯔꯣꯝ ꯊꯧꯗꯔꯒꯗꯤ ꯀꯩ ꯀꯧꯗꯣꯔꯤꯕ? ꯗꯥꯎꯟꯁ꯭ꯇ꯭ꯔꯤꯝ꯫ ꯃꯊꯪ ꯊꯧꯒꯠꯂꯒꯗꯤ ꯀꯩꯗꯧꯗꯣꯏꯕ? ꯑꯞꯁ꯭ꯇ꯭ꯔꯤꯝ꯫ ꯑꯗꯨ ꯁ꯭ꯄꯤꯗ ꯃꯈꯜ ꯑꯅꯤ ꯂꯩꯔꯅꯤ, ꯗꯥꯎꯟꯁ꯭ꯇ꯭ꯔꯤꯝ ꯑꯃꯁꯨꯡ ꯑꯞꯁ꯭ꯇ꯭ꯔꯤꯝ ꯁ꯭ꯄꯤꯗ ꯂꯩꯔꯅꯦꯕ꯫ ꯁꯤꯃ ꯈꯪꯖꯤꯜꯂꯨ꯫ ꯗꯥꯎꯟꯁ꯭ꯇ꯭ꯔꯤꯝ ꯁ꯭ꯄꯤꯗ ꯑꯃꯁꯨꯡ ꯁꯤ ꯃꯈꯥ ꯊꯧꯊꯔꯒꯅ ꯀꯩ ꯀꯧꯗꯣꯏꯕ? ꯊꯧꯗꯕ ꯁ꯭ꯄꯤꯗꯇꯨꯅ ꯗꯥꯎꯟꯁ꯭ꯇ꯭ꯔꯤꯝ ꯁ꯭ꯄꯤꯗ꯫ ꯁꯤꯗ ꯃꯊꯛꯇ ꯊꯧꯒꯠꯂꯒꯅ ꯀꯩꯗꯧꯗꯣꯏꯕ? ꯑꯞꯁ꯭ꯇ꯭ꯔꯤꯝ ꯁ꯭ꯄꯤꯗ ꯀꯧꯔꯅꯦꯕ꯫ ꯁ꯭ꯄꯤꯗꯇꯣ ꯗꯥꯎꯟꯁ꯭ꯇ꯭ꯔꯤꯝ ꯁ꯭ꯄꯤꯗ ꯑꯃꯁꯨꯡ ꯑꯞꯁ꯭ꯇ꯭ꯔꯤꯝ ꯁ꯭ꯄꯤꯗ ꯀꯧꯔꯅꯦꯕ꯫ ꯁꯨꯃꯥꯏꯅ ꯃꯃꯤꯡꯁꯦ, ꯃꯃꯤꯡ ꯊꯣꯟꯕꯁꯦ ꯈꯪꯉꯅꯤꯀꯣ? ꯌꯥꯔꯕ? ꯅꯦꯛꯁ꯫ ꯑꯗꯨꯗꯤ ꯑꯩꯅ ꯀꯣꯏꯁꯟ ꯃꯊꯪ ꯃꯊꯪ ꯍꯪꯉꯛꯀꯗꯣꯏꯅꯦꯕ꯫ ꯁꯦꯝ ꯗꯤꯁꯇꯦꯟꯁ ꯆꯠꯂꯁꯦꯕ꯫ ꯐꯣꯔ ꯁꯦꯝ ꯗꯤꯁꯇꯦꯟꯁ, ꯂꯥꯞꯄꯗ ꯆꯞ ꯃꯥꯟꯅꯍꯜꯂꯁꯤꯀꯣ꯫ ꯆꯞ ꯃꯥꯟꯅꯕ ꯂꯥꯞꯄ ꯆꯠꯄꯁꯤꯗ ꯅꯪꯁꯤ ꯑꯩ ꯀꯩꯅꯣꯝ ꯍꯥꯏꯒꯦꯀꯣ꯫ ꯗꯥꯎꯟꯁ꯭ꯇ꯭ꯔꯤꯝ ꯁ꯭ꯄꯤꯗ ꯍꯥꯏꯕ ꯑꯃꯒ ꯑꯞꯁ꯭ꯇ꯭ꯔꯤꯝ ꯁ꯭ꯄꯤꯗ ꯑꯃ꯫ ꯊꯧꯗꯕꯒꯤ ꯁ꯭ꯄꯤꯗꯅꯤꯀꯣ, ꯁꯤꯅ 30 ꯀꯤꯂꯣꯃꯤꯇꯔ ꯄꯔ ꯑꯋꯥꯔ ꯍꯥꯏꯔꯒꯦ꯫ ꯑꯞꯁ꯭ꯇ꯭ꯔꯤꯝ ꯁ꯭ꯄꯤꯗꯁꯤꯅ 20 ꯀꯤꯂꯣꯃꯤꯇꯔ ꯄꯔ ꯑꯋꯥꯔ ꯍꯥꯏꯔꯒꯦ꯫ ꯃꯕꯥꯅꯤ ꯔꯦꯁꯤꯌꯣꯁꯤ ꯀꯌꯥ ꯇꯥꯅꯤꯁꯦ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯗꯨ ꯔꯦꯁꯤꯌꯣꯁꯤ ꯀꯌꯥ ꯇꯥꯔꯦ? 3:2 ꯇꯥꯕ꯭ꯔꯥ? ꯃꯕꯥꯅꯤ ꯆꯠꯇꯣꯏ ꯗꯤꯁꯇꯦꯟꯁꯇꯨꯅ 60 ꯀꯤꯂꯣꯃꯤꯇꯔ ꯍꯥꯏꯔꯒꯦ ꯗꯤꯁꯇꯦꯟꯁꯁꯤꯀꯣ꯫ ꯑꯗꯨꯗꯤ ꯃꯇꯝ ꯀꯌꯥ ꯆꯪꯒꯦ ꯑꯝꯇ ꯌꯦꯡꯉꯁꯤꯀꯣ ꯃꯕꯥꯅꯤꯁꯦ꯫ ꯁꯤꯗ ꯁꯤ ꯊꯧꯕꯗ ꯃꯇꯝ ꯀꯌꯥ ꯆꯪꯉꯤ? ꯇꯥꯏꯝꯁꯦ, ꯗꯥꯎꯟꯁ꯭ꯇ꯭ꯔꯤꯝꯗ ꯆꯠꯄꯒꯤ ꯇꯥꯏꯝꯁꯦ, dtꯁꯦ, ꯗꯥꯎꯟꯁ꯭ꯇ꯭ꯔꯤꯝ ꯇꯥꯏꯝꯅꯤꯀꯣ, ꯀꯌꯥ ꯆꯪꯒꯅꯤ? 30 ꯀꯤꯂꯣꯃꯤꯇꯔ ꯄꯔ ꯑꯋꯥꯔꯗ ꯊꯧꯔꯗꯤ 2 ꯑꯋꯥꯔ ꯆꯪꯉꯤꯀꯣ꯫ ꯑꯞꯁ꯭ꯇ꯭ꯔꯤꯝꯗ ꯆꯠꯂꯗꯤ ꯑꯞꯁ꯭ꯇ꯭ꯔꯤꯝ ꯇꯥꯏꯝꯁꯦ ꯀꯌꯥ ꯆꯪꯒꯅꯤ? ꯀꯌꯥ? 3 ꯑꯋꯥꯔ ꯆꯪꯕ꯭ꯔꯥ? ꯑꯗꯨꯗꯤ ꯀꯩꯅꯣ ꯑꯩꯈꯣꯏꯅ ꯐꯪꯉꯤꯁꯦ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯁꯤ 3:2 ꯑꯣꯏꯔꯗꯤ ꯗꯥꯎꯟꯁ꯭ꯇ꯭ꯔꯤꯝ ꯇꯥꯏꯝꯒ ꯑꯞꯁ꯭ꯇ꯭ꯔꯤꯝ ꯇꯥꯏꯝꯒꯁꯤ ꯀꯔꯤ ꯑꯣꯏꯔꯤ? ꯑꯅꯤꯁꯤ ꯀꯔꯤ ꯑꯣꯏꯔꯤ? ꯗꯥꯎꯟꯁ꯭ꯇ꯭ꯔꯤꯝ ꯇꯥꯏꯝꯅ 2 ꯑꯣꯏꯔꯀꯥꯟꯗ ꯑꯞꯁ꯭ꯇ꯭ꯔꯤꯝ ꯇꯥꯏꯝꯅ ꯀꯌꯥ? 3 ꯑꯣꯏꯔꯛꯄ꯭ꯔꯥ? ꯁꯤꯗ ꯀꯔꯤ ꯐꯪꯉꯤ? ꯀꯔꯟ ꯇꯥꯔꯛꯄ꯭ꯔꯥ? ꯍꯥꯏꯕꯗꯤ ꯑꯣꯟꯅꯔꯛꯇ꯭ꯔꯣ ꯔꯦꯁꯤꯌꯣꯁꯦ? ꯑꯗꯨꯗꯤ ꯀꯩ ꯍꯥꯏꯅꯤ? ꯗꯤꯁꯇꯦꯟꯁꯇꯨꯅ ꯆꯞ ꯃꯥꯟꯅ ꯇꯥꯔꯒꯗꯤ ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯁꯤ ꯈꯪꯉꯕ, ꯑꯗꯨ ꯇꯥꯔꯗꯤ ꯗꯥꯎꯟꯁ꯭ꯇ꯭ꯔꯤꯝ ꯇꯥꯏꯝꯒ ꯑꯞꯁ꯭ꯇ꯭ꯔꯤꯝ ꯇꯥꯏꯝꯁꯦ ꯎꯜꯇꯥ ꯑꯣꯟꯅꯕꯤꯗꯣ, ꯏꯟꯚꯔꯁꯂꯤ ꯄ꯭ꯔꯣꯄꯣꯔꯁꯅꯦꯜ ꯑꯣꯏꯕ ꯀꯧꯏꯗꯅ ꯁꯦ꯫ ꯇꯥꯛꯈ꯭ꯔꯗꯥꯏꯅꯦ ꯁꯤꯒꯨꯝꯕ ꯇꯥꯏꯞꯁꯦ? ꯑꯗꯨꯅ ꯃꯈꯣꯏꯁꯦ ꯀꯩ ꯑꯣꯏꯅꯣ? ꯁꯤ ꯑꯅꯤꯁꯦ ꯏꯟꯚꯔꯁꯂꯤ, ꯁ꯭ꯄꯤꯗꯀ ꯇꯥꯏꯝꯒꯁꯦ ꯗꯤꯁꯇꯦꯟꯁ ꯃꯥꯟꯅꯗ꯭ꯔꯗꯤ ꯌꯥꯔꯦꯀꯣ꯫ ꯁꯤꯒꯨꯝꯕꯁꯤꯕꯨ ꯏꯟꯚꯔꯁꯂꯤ ꯄ꯭ꯔꯣꯄꯣꯔꯁꯅꯦꯜ ꯑꯣꯏꯕ ꯀꯧꯏ ꯍꯥꯏꯗꯅ, ꯏꯟꯚꯔꯁꯂꯤ ꯄ꯭ꯔꯣꯄꯣꯔꯁꯅꯦꯜ ꯑꯣꯏꯕ ꯀꯧꯏ ꯍꯥꯏꯕꯅꯤ꯫ ꯑꯟꯗꯔꯁꯇꯦꯟ ꯇꯧ ꯉꯝꯕ꯭ꯔꯥ? ꯉꯝꯃꯤꯀꯣ ꯃꯌꯥꯝ? ꯁꯨꯃꯥꯏꯅ ꯁꯤ ꯔꯤꯂꯦꯁꯟꯁꯤꯃ ꯈꯪꯖꯤꯜꯂꯨ꯫ ꯌꯥꯔꯦꯀꯣ? ꯁꯤꯃ ꯁꯦꯝ ꯈꯪꯖꯤꯜꯂꯨ꯫ ꯌꯥꯔꯕ? ꯌꯥꯝ ꯀꯟꯅ ꯂꯨꯕ ꯅꯠꯇꯦꯗ ꯐꯣꯔꯃꯨꯂꯥꯁꯤꯡꯁꯤꯀꯣ꯫ ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀꯁꯤ ꯀꯅꯥ ꯆꯥꯎ ꯍꯦꯟꯗꯧ ꯃꯥꯜꯂꯤ ꯅꯣꯏ ꯋꯥꯈꯟꯗ? ꯗꯥꯎꯟꯁꯇ꯭ꯔꯤꯝ ꯁ꯭ꯄꯤꯗ ꯊꯧꯗꯕꯒꯤ ꯁ꯭ꯄꯤꯗ ꯅꯠꯇ꯭ꯔꯣ? ꯏꯆꯦꯜꯒ ꯏꯔꯣꯏꯅꯅ꯫ ꯑꯞꯁꯇ꯭ꯔꯤꯝ ꯁ꯭ꯄꯤꯗꯁꯤꯅ ꯏꯆꯦꯜ ꯃꯌꯣꯛ ꯊꯧꯒꯠꯇꯣꯏ ꯅꯠꯇ꯭ꯔꯣ? ꯀꯅꯥ ꯆꯥꯎ ꯍꯦꯟꯐꯝ ꯊꯣꯛꯇꯥꯔꯦ ꯑꯗꯨꯗꯤ? ꯍꯥ? ꯊꯧꯒꯠꯄꯅ ꯆꯥꯎ ꯍꯦꯟꯒꯗ꯭ꯔꯣ? ꯊꯧꯒꯠꯄꯗ ꯅꯪꯒꯤ ꯁ꯭ꯄꯤꯗꯁꯤ ꯀꯩꯗꯧꯒꯅꯤ? ꯏꯆꯦꯜꯗꯨꯅ ꯄꯨꯊꯗꯣꯏ ꯅꯠꯇ꯭ꯔꯣ? ꯊꯧꯗꯕ ꯍꯥꯏꯁꯤ ꯅꯪꯅ ꯊꯧꯗꯕ ꯍꯥꯏꯁꯤ, ꯍꯤ ꯊꯧꯗꯕ ꯍꯥꯏꯁꯤ ꯅꯠꯇ꯭ꯔ ꯏꯔꯣꯏꯔ ꯀꯨꯝꯊꯔꯦ ꯈꯜꯂꯣ, ꯅꯪꯒꯤ ꯁ꯭ꯄꯤꯗ ꯑꯃ ꯂꯩꯔꯤ ꯃꯊꯛꯇ ꯏꯆꯦꯜꯒꯤ ꯁ꯭ꯄꯤꯗꯇꯨ ꯍꯥꯞꯆꯤꯜꯂꯛꯀꯗꯣꯏꯅꯦꯕ, ꯌꯥꯡꯅ ꯀꯨꯝꯊꯈ꯭ꯔꯅꯦꯕ꯫ ꯌꯥꯏꯀꯣ? ꯑꯗꯨꯅ ꯗꯥꯎꯟꯁꯇ꯭ꯔꯤꯝ ꯁ꯭ꯄꯤꯗ ꯑꯗꯨꯗꯤ ꯀꯩꯗꯧ ꯇꯥꯔꯦ? ꯑꯩꯈꯣꯏꯅ ꯈꯪꯉꯤꯁꯤ ꯀꯩꯗꯧꯔꯦ? ꯅꯦꯛꯁ ꯗꯦꯒꯤ ꯃꯊꯪ ꯃꯊꯪ ꯏꯁꯤ ꯅꯣꯠ ꯄꯤꯗꯣꯏꯅꯤꯀꯣ꯫ PDF ꯄꯤꯔꯛꯇꯣꯏꯅꯤ꯫ ꯍꯌꯦꯡ ꯁꯟꯗꯦ ꯐꯥꯎꯗ ꯅꯣꯏ ꯑꯗꯨꯝ ꯅꯪꯒꯤ ꯚꯤꯗꯤꯑꯣ ꯄꯦꯟꯗꯤꯡ ꯂꯣꯏꯅ ꯂꯣꯏꯁꯤꯜꯂꯅꯤ꯫ ꯃꯣꯕꯥꯏꯜ ꯑꯦꯞꯁꯨ ꯍꯌꯦꯡꯗꯤ ꯃꯣꯕꯥꯏꯜ ꯑꯦꯞ ꯂꯧꯕ ꯆꯠꯇꯣꯏꯅꯤꯀꯣ꯫ ꯃꯣꯕꯥꯏꯜ ꯑꯦꯞꯇꯨ ꯌꯥꯝ ꯆꯥꯎꯋꯤ, ꯃꯤ ꯃꯔꯤ ꯃꯉꯥ ꯄꯨꯔ ꯊꯥꯡꯉ ꯄꯨꯔꯛꯑꯒꯦꯀꯣ꯫ ꯈꯤꯜꯂ ꯊꯝꯃꯒꯦ ꯁꯤꯗ ꯀꯥꯁꯤꯗ꯫ ꯅꯣꯏ ꯚꯤꯗꯤꯑꯣ ꯃꯌꯥꯝꯗꯣ ꯍꯥꯞꯆꯤꯜꯂꯒꯀꯣ꯫ ꯌꯥꯔꯕ? ꯑꯗꯨꯗꯤ ꯁꯣꯖꯩ ꯑꯃ ꯄꯤꯔ ꯅꯣꯏ ꯍꯥꯡꯉ ꯌꯦꯡꯅꯤꯡꯕ ꯚꯤꯗꯤꯑꯣ ꯌꯦꯡ ꯌꯥꯔꯦ꯫ ꯗꯥꯏꯔꯦꯛ ꯀꯣꯏꯁꯟꯒꯤ ꯚꯤꯗꯤꯑꯣꯒꯁꯦ ꯑꯗꯨꯝ ꯊꯥꯖꯤꯜꯂꯛꯑꯅꯤ ꯁꯤꯗꯩꯗꯤꯀꯣ꯫ ꯌꯥꯔꯗꯤ꯫ ꯌꯥꯔꯕ? ꯃꯦꯠꯁꯁꯦ ꯑꯩꯅ ꯁꯖꯦꯁꯟ ꯄꯤꯕꯗꯅꯦ, ꯆꯥꯟꯅꯅꯤ, ꯇꯥꯡ 15ꯒꯗꯤ ꯏꯔꯥꯏ ꯂꯥꯏꯅ ꯆꯥꯟꯅꯅꯤꯗ꯫ ꯑꯩ ꯀꯣꯏꯁꯟ ꯈꯔ ꯈꯜꯂꯒ ꯄꯤꯕꯗꯣ꯫ ꯇꯧꯁꯦ ꯀꯣ ꯃꯌꯥꯝ꯫ ꯌꯥꯔꯤꯃꯩ ꯀꯟꯅ ꯍꯣꯠꯅꯁꯦ, ꯑꯩꯁꯨ ꯀꯟꯅ ꯍꯣꯠꯅꯒꯦ꯫ ꯑꯗꯨꯗꯤ ꯍꯧꯖꯤꯛ ꯑꯩꯈꯣꯏ ꯑꯦꯛꯁꯀ ꯋꯥꯏꯁꯦ ꯀꯅꯥ ꯆꯥꯎ ꯍꯦꯟꯅꯤ ꯑꯪꯀꯁꯦ? ꯑꯦꯛꯁꯅ ꯆꯥꯎ ꯍꯦꯟꯅꯤ, ꯁꯤꯃ ꯈꯪꯉꯦꯀꯣ꯫ ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀꯁꯤ ꯀꯅꯥ ꯆꯥꯎ ꯍꯦꯟꯅꯤ? ꯗꯥꯎꯟꯁꯇ꯭ꯔꯤꯝꯅ ꯆꯥꯎ ꯍꯦꯟꯗ ꯌꯥꯔꯣꯏ, ꯊꯧꯗꯕꯒꯤ ꯁ꯭ꯄꯤꯗꯅꯤ ꯆꯥꯎꯅꯤ ꯍꯥꯏꯕꯅꯦꯕ꯫ ꯑꯗꯒꯤ ꯇꯥꯏꯝꯗꯗꯤ ꯀꯅꯥ ꯆꯥꯎꯅꯤ? ꯗꯥꯎꯟꯁꯇ꯭ꯔꯤꯝ ꯇꯥꯏꯝꯒ ꯑꯞꯁꯇ꯭ꯔꯤꯝ ꯇꯥꯏꯝꯒꯁꯤ ꯀꯅꯥ ꯆꯥꯎꯅꯤ? ꯍꯥ? ꯊꯧꯗꯕꯒꯤ ꯁ꯭ꯄꯤꯗꯅ ꯆꯥꯎ ꯍꯦꯜꯂꯗꯤ ꯇꯥꯏꯝꯗꯗꯤ ꯊꯧꯒꯠꯄꯒꯤ ꯁ꯭ꯄꯤꯗꯅ ꯌꯥꯝ ꯍꯦꯟ ꯇꯥꯕ ꯅꯠꯇ꯭ꯔꯣ? ꯊꯧꯒꯠꯄꯗ ꯃꯇꯝꯗ ꯆꯪꯉꯣꯏꯗ꯭ꯔꯣ, ꯁ꯭ꯄꯤꯗ ꯄꯤꯛꯑꯃꯤꯅ? ꯁꯦꯝ ꯗꯤꯁꯇꯦꯟꯁꯀꯤꯅꯤꯀꯣ, ꯐꯣꯔ ꯁꯤ ꯁꯦꯝ ꯗꯤꯁꯇꯦꯟꯁꯀꯤ ꯋꯥꯔꯤꯅꯤꯀꯣ꯫ ꯗꯤꯁꯇꯦꯟꯁ ꯃꯥꯟꯅꯗ꯭ꯔꯗꯤ ꯁꯤ ꯆꯥꯡꯗꯝꯅꯕ ꯌꯥꯔꯣꯏ, ꯅꯠꯇ꯭ꯔꯥ? ꯁꯨꯃꯥꯏꯅ ꯁꯤꯃ ꯈꯪꯖꯤꯜꯂꯨꯀꯣ꯫ ꯍꯧꯖꯤꯛ ꯑꯩꯈꯣꯏꯅ ꯃꯔꯨ ꯑꯣꯏꯕ ꯐꯣꯔꯃꯨꯂꯥ ꯑꯍꯨꯝ ꯄꯤꯔꯒꯦ ꯌꯥꯔꯦ, ꯑꯗꯨ ꯇꯥꯔꯗꯤ ꯑꯪꯀ ꯍꯣꯠꯄ ꯌꯥꯔꯅꯤ꯫ ꯀꯩꯁꯨ ꯂꯨꯗꯦꯀꯣ꯫ ꯕꯣꯗꯤ ꯁꯤꯁꯇꯦꯝ ꯆꯪꯉꯤꯁꯦ ꯑꯦꯛꯁ ꯍꯥꯏꯕ ꯑꯃꯒ ꯋꯥꯏ ꯍꯥꯏꯕ ꯑꯃ ꯆꯪꯉꯦ꯫ ꯑꯦꯛꯁꯅ ꯀꯔꯤꯅꯣ, ꯋꯥꯏꯅ ꯀꯔꯤꯅꯣ ꯐꯖꯅ ꯈꯪꯉꯣ꯫ ꯑꯦꯛꯁꯅ ꯍꯤꯒ, ꯍꯤ ꯅꯠꯇ꯭ꯔꯦ ꯍꯥꯏꯔꯒꯅ ꯏꯔꯣꯏꯔꯤꯕ ꯃꯤꯗꯨꯅ ꯂꯦꯡꯗꯅ ꯂꯩꯕ ꯄꯨꯈ꯭ꯔꯤꯒꯨꯝꯕ ꯄꯥꯠꯀꯨꯝꯕꯗ ꯃꯈꯣꯏꯅ ꯏꯔꯣꯏꯕꯒꯤ ꯁ꯭ꯄꯤꯗ ꯅꯠꯇ꯭ꯔꯒ ꯍꯤ ꯑꯣꯏꯔꯒꯁꯨ ꯊꯧꯕꯒꯤ ꯁ꯭ꯄꯤꯗ ꯅꯠꯇ꯭ꯔꯥ? ꯏꯆꯦꯜꯒꯤ ꯁ꯭ꯄꯤꯗꯅ ꯋꯥꯏ ꯂꯧꯔꯦ ꯍꯥꯏꯈ꯭ꯔꯦ ꯀꯣ꯫ ꯑꯅꯤꯁꯨ ꯑꯣꯟꯅꯔꯛꯀꯅꯤꯀꯣ꯫ ꯑꯃꯅ ꯑꯦꯛꯁ, ꯑꯃꯅ ꯋꯥꯏ ꯍꯥꯏꯈꯤꯕꯗꯨ ꯀꯅꯥ ꯀꯅꯥꯅꯣ ꯈꯪꯅ ꯆꯠꯀꯗꯕ꯫ ꯑꯇꯣꯞꯄ ꯚꯦꯔꯤꯑꯦꯕꯜ ꯑꯦ ꯕꯤ ꯑꯗꯨ ꯁꯤꯖꯤꯟꯅꯕ ꯌꯥꯗ꯭ꯔꯦꯀꯣ꯫ ꯑꯩꯒꯤꯗꯤ ꯗꯥꯏꯔꯦꯛ ꯆꯤꯟꯐꯥ ꯄꯨꯔꯣ ꯍꯥꯏꯈ꯭ꯔꯕꯅꯤ꯫ ꯑꯗꯨꯃ ꯂꯩꯔꯦ꯫ ꯑꯗꯒꯤ ꯑꯃꯨꯛ ꯗꯤꯁꯇꯦꯟꯁ ꯆꯞ ꯃꯥꯟꯅꯔꯗꯤ ꯗꯥꯎꯟ ꯁ꯭ꯇ꯭ꯔꯤꯝ ꯁ꯭ꯄꯤꯗꯀ ꯑꯞ ꯁ꯭ꯇ꯭ꯔꯤꯝ ꯁ꯭ꯄꯤꯗꯀꯗꯨ ꯀꯩꯗꯧꯋꯦꯕ? ꯄꯤꯔꯝꯃꯒꯗꯤ ꯗꯥꯎꯟ ꯁ꯭ꯇ꯭ꯔꯤꯝ ꯇꯥꯏꯝꯒ ꯑꯞ ꯁ꯭ꯇ꯭ꯔꯤꯝ ꯇꯥꯏꯝꯒꯗꯣ ꯔꯦꯁꯤꯌꯣꯗꯣ ꯎꯜꯇꯥ ꯆꯠꯂꯤ ꯅꯠꯇ꯭ꯔꯥ? ꯃꯤꯟꯁ ꯏꯟꯚꯔꯁꯂꯤ ꯄ꯭ꯔꯣꯄꯣꯔꯁꯅꯦꯜ ꯑꯣꯏ꯫ ꯑꯗꯨꯃ ꯇꯥꯛꯑꯦ꯫ ꯌꯥꯔꯦꯀꯣ? ꯑꯗ ꯑꯞ ꯁ꯭ꯇ꯭ꯔꯤꯝ ꯀꯔꯤꯅꯣ, ꯗꯥꯎꯟ ꯁ꯭ꯇ꯭ꯔꯤꯝ ꯀꯔꯤꯅꯣ ꯈꯪꯉꯦ꯫ ꯑꯗꯨ ꯇꯥꯔꯗꯤ ꯐꯣꯔꯃꯨꯂꯥꯁꯦ ꯍꯧꯔꯁꯦꯕ ꯀꯣ꯫ ꯏꯐ ꯑꯩꯈꯣꯏꯅ ꯁꯤ ꯑꯅꯤ ꯄꯤꯔꯝꯃꯕ, ꯑꯦꯛꯁ ꯑꯃꯁꯨꯡ ꯋꯥꯏꯁꯤ ꯄꯤꯔꯝꯃꯕ, ꯑꯦꯛꯁ ꯋꯥꯏ ꯍꯥꯏꯁꯦ ꯀꯩꯅꯣ? ꯑꯦꯛꯁ ꯑꯃꯁꯨꯡ ꯋꯥꯏ ꯍꯥꯏꯁꯦ ꯀꯩꯅꯣ? ꯑꯦꯛꯁꯀ ꯋꯥꯏꯒ ꯍꯥꯏꯁꯦ ꯀꯩꯅꯣ? ꯑꯃꯅ ꯍꯤꯒꯤ ꯁ꯭ꯄꯤꯗ, ꯑꯃꯅ ꯏꯆꯦꯜꯒꯤ ꯁ꯭ꯄꯤꯗ ꯅꯠꯇ꯭ꯔꯣ? ꯑꯅꯤꯁꯤ ꯄꯤꯔꯝꯃꯗꯤ ꯗꯥꯎꯟ ꯁ꯭ꯇ꯭ꯔꯤꯝ ꯁ꯭ꯄꯤꯗ ꯄꯨꯊꯣꯛꯀꯦ ꯍꯥꯏꯗꯤ, ꯅꯪꯅ ꯍꯤꯗꯨꯅ ꯊꯧꯕ ꯉꯝꯃꯤꯕ ꯁ꯭ꯄꯤꯗꯇꯨꯗ ꯏꯆꯦꯜꯒꯤ ꯁ꯭ꯄꯤꯗꯇꯨ ꯃꯇꯦꯡ ꯄꯥꯡꯁꯤꯜꯂꯛꯇꯣꯏ ꯅꯠꯇ꯭ꯔꯣ? ꯆꯦꯟ ꯄꯨꯗꯃꯤꯟꯅꯔꯣꯏꯗ꯭ꯔꯣ? ꯍꯥ? ꯏꯆꯦꯜꯒ, ꯇꯨꯔꯦꯟꯒꯤ ꯏꯆꯦꯜꯗꯨꯗ ꯑꯩꯅ ꯁꯨꯝ ꯏꯔꯣꯏꯔ ꯀꯨꯝꯊꯔꯒꯗꯤ ꯑꯩꯒꯤ ꯏꯔꯣꯏꯕꯒꯤ ꯐꯣꯔꯁꯇꯨꯗ, ꯁ꯭ꯄꯤꯗꯇꯨꯗ ꯏꯆꯦꯜꯒꯤ ꯁ꯭ꯄꯤꯗꯇꯨ ꯑꯃꯨꯛ ꯍꯥꯞꯆꯤꯜꯂꯒ ꯑꯩꯁꯦ ꯌꯥꯡꯉꯣꯏꯗ꯭ꯔꯣ? ꯌꯥꯡꯒꯅꯤꯀꯣ꯫ ꯁꯝꯅ ꯍꯥꯏꯔꯕꯗ, ꯄ꯭ꯔꯃꯥꯟ ꯑꯣꯏꯅ ꯍꯥꯏꯔꯕꯗ, ꯑꯉꯝꯕꯤꯗꯒꯤ ꯒꯥꯔꯤ, ꯁꯥꯏꯀꯜ ꯊꯧꯗꯕꯗ ꯁ꯭ꯄꯤꯗ ꯌꯥꯡꯕꯗꯣ, ꯑꯗꯨꯒ ꯆꯞ ꯃꯥꯟꯅꯩꯕ꯫ ꯒ꯭ꯌꯥꯟ ꯇꯥꯏꯀꯣ? ꯑꯗꯨꯅ ꯇꯤꯁꯤꯜꯂꯛꯀꯅꯤ꯫ ꯑꯞ ꯁ꯭ꯇ꯭ꯔꯤꯝ ꯁ꯭ꯄꯤꯗ ꯍꯥꯏꯁꯤꯅ ꯑꯉꯝꯕꯤꯗ ꯑꯩꯈꯣꯏꯅ ꯁꯥꯏꯀꯜ ꯊꯧꯔꯗꯤ ꯀꯩꯗꯧꯔꯦ? ꯑꯩꯒꯤ ꯁ꯭ꯄꯤꯗꯇꯣ ꯐꯥꯗ꯭ꯔꯥ? ꯐꯅ ꯌꯥꯝ ꯊꯧꯔꯁꯨ ꯑꯩꯈꯣꯏ ꯒꯥꯔꯤꯗꯨ, ꯍꯥ, ꯑꯃꯗꯨꯅ ꯐꯣꯔꯁ ꯑꯃ ꯄꯤꯊꯔꯛꯄꯩꯅꯦꯕꯀꯣ꯫ ꯍꯥ, ꯑꯗꯨꯅ ꯀꯩꯗꯧ ꯇꯥꯔꯦ? ꯑꯦꯛꯁ ꯃꯥꯏꯅꯁ ꯋꯥꯏ ꯑꯣꯏꯇꯥꯔꯦ꯫ ꯌꯥꯔꯕ? ꯑꯗꯨ ꯇꯥꯔꯗꯤ ꯁꯤꯃ ꯈꯪꯉꯦ꯫ ꯁꯤ ꯐꯣꯔꯃꯨꯂꯥꯁꯤ ꯑꯃ ꯂꯩꯔꯦ꯫ Then ꯃꯌꯥꯝ ꯀꯣꯏꯁꯟ ꯇ꯭ꯔꯥꯏ ꯇꯧꯍꯟꯗꯣꯏꯅꯤꯀꯣ, ꯁꯤ ꯃꯨꯟꯅ ꯃꯨꯟꯅ ꯇꯧꯀꯣ꯫ ꯃꯊꯪꯗ ꯏꯐ ꯗꯥꯎꯟ ꯁ꯭ꯇ꯭ꯔꯤꯝ ꯁ꯭ꯄꯤꯗꯀ ꯑꯞ ꯁ꯭ꯇ꯭ꯔꯤꯝ ꯁ꯭ꯄꯤꯗꯀꯁꯤ ꯄꯤꯔꯝꯃꯕ, ꯁꯤꯅꯤ ꯌꯥꯝ ꯍꯪꯒꯜꯂꯤꯁꯤꯀꯣ꯫ ꯁꯤ ꯑꯅꯤ ꯄꯤꯔꯝꯃꯒ, ꯑꯗꯨ ꯇꯥꯔꯗꯤ ꯁꯤ ꯄꯤꯔꯝꯃꯒꯗꯤ ꯑꯩꯈꯣꯏꯅ ꯑꯅꯤꯁꯤ ꯄꯤꯔꯝꯃꯒꯗꯤ ꯑꯦꯛꯁ ꯄꯨꯊꯣꯛꯀꯦ ꯍꯥꯏ ꯇꯥꯔꯗꯤ ꯗꯥꯎꯟ ꯁ꯭ꯇ꯭ꯔꯤꯝ ꯁ꯭ꯄꯤꯗꯀ ꯑꯞ ꯁ꯭ꯇ꯭ꯔꯤꯝ ꯁ꯭ꯄꯤꯗꯀ ꯇꯤꯁꯤꯟꯅꯔꯒ 2ꯅ ꯌꯦꯡꯒꯗꯕ꯫ ꯋꯥꯏ ꯄꯨꯊꯣꯛꯀꯦ ꯍꯥꯏꯔꯒꯅ ꯗꯥꯎꯟ ꯁ꯭ꯇ꯭ꯔꯤꯝ ꯁ꯭ꯄꯤꯗꯇꯒꯤ ꯑꯞ ꯁ꯭ꯇ꯭ꯔꯤꯝ ꯁ꯭ꯄꯤꯗ ꯈꯥꯏꯗꯣꯛꯑꯒ 2ꯅ ꯌꯦꯡꯒꯗꯕ꯫ ꯌꯥꯔꯕ? ꯁꯨꯃꯥꯏꯅ ꯇꯧꯗꯅ ꯁꯤ ꯂꯩꯔꯦ꯫ ꯌꯥꯔꯦꯀꯣ? ꯑꯟꯗꯔꯁ꯭ꯇꯦꯟ ꯇꯧꯕꯤꯔꯤ ꯃꯌꯥꯝ ꯈ꯭ꯋꯥꯏ ꯄꯨꯝꯅꯃꯛ? ꯂꯥꯁ ꯑꯃꯒ ꯍꯥꯏꯒꯦ꯫ ꯁꯤꯅ ꯑꯦꯛꯁꯀ ꯋꯥꯏꯒ ꯍꯥꯏꯗꯤ ꯍꯤꯒꯤ ꯁ꯭ꯄꯤꯗꯀ ꯏꯆꯦꯜꯒꯤ ꯁ꯭ꯄꯤꯗ ꯄꯤꯔꯝꯃꯗꯤ ꯗꯥꯎꯟ ꯁ꯭ꯇ꯭ꯔꯤꯝ ꯁ꯭ꯄꯤꯗꯀ ꯑꯞ ꯁ꯭ꯇ꯭ꯔꯤꯝ ꯁ꯭ꯄꯤꯗꯀꯁꯦ ꯁꯨꯃꯥꯏꯅ ꯀꯣ, ꯑꯗꯒꯤ ꯗꯥꯎꯟ ꯁ꯭ꯇ꯭ꯔꯤꯝ ꯁ꯭ꯄꯤꯗꯀ ꯑꯞ ꯁ꯭ꯇ꯭ꯔꯤꯝ ꯁ꯭ꯄꯤꯗꯀꯁꯦ ꯄꯤꯔꯝꯃꯒꯗꯤ ꯑꯦꯛꯁ ꯑꯃꯁꯨꯡ ꯋꯥꯏꯁꯦ ꯑꯃꯅ ꯇꯤꯁꯤꯟꯅꯔꯒ 2ꯅ ꯍꯦꯜꯂꯤ, ꯑꯃꯅ ꯈꯥꯏꯗꯣꯛꯅꯔꯒ 2ꯅ ꯍꯦꯜꯂꯤꯀꯣ, ꯋꯥꯏꯒꯤꯗꯅ꯫ ꯁꯤ ꯀꯥꯎꯍꯟꯕ ꯌꯥꯗꯦ, ꯌꯦꯡꯕꯗꯗ ꯐꯥꯕ ꯌꯥꯔꯕꯅꯤ ꯐꯣꯔꯃꯨꯂꯥꯁꯤ, ꯅꯠꯇ꯭ꯔꯥ? Then ꯁꯨꯃꯥꯏꯅ ꯍꯥꯏꯔꯝꯃꯗꯤ, ꯏꯐ ꯁꯤꯜꯂꯤꯕꯣ? ꯏꯐ ꯍꯥꯏꯔꯛꯀꯦ, ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯁꯦ ꯔꯦꯁꯤꯌꯣꯗ A ꯏꯁ ꯇꯨ Bꯅꯤ ꯄꯤꯔꯝꯃꯕ, then ratio ꯑꯣꯏꯅ ꯄꯤꯔꯝꯕꯩ ꯋꯥꯔꯤꯅꯤꯀꯣ ꯁꯤꯅ ꯑꯃ꯫ ꯁꯤꯗꯅ ꯀꯩꯗꯧꯅꯤ? X ꯄꯨꯊꯣꯛꯀꯦ ꯍꯥꯏ ꯇꯥꯔꯒꯗꯤ Aꯒ Bꯒ ꯇꯤꯁꯤꯟꯅꯔꯒ A minus B into Y꯫ Y ꯄꯨꯊꯣꯛꯀꯦ ꯍꯥꯏ ꯇꯥꯔꯒꯅ A minus B, ꯃꯈꯥꯗ A plus B into X꯫ ꯌꯥꯔꯕ? ꯀꯃꯥꯏꯅ ꯇꯧꯗꯣꯏꯕ ꯁꯦ? ꯁꯤꯗ ꯀꯩ ꯄꯤꯔꯝꯃꯣꯏꯅꯣ? ꯑꯀꯣꯟꯕ ꯗꯥꯎꯟꯁ꯭ꯇ꯭ꯔꯤꯝ ꯁ꯭ꯄꯤꯗꯀ ꯀꯔꯤ? ꯑꯞꯁ꯭ꯇ꯭ꯔꯤꯝ ꯁ꯭ꯄꯤꯗꯀꯁꯤ ꯀꯩ ꯑꯣꯏꯅ ꯄꯤꯔꯝꯕ? ꯔꯦꯁꯤꯌꯣꯗ ꯄꯤꯔꯝꯕ ꯅꯠꯇ꯭ꯔꯣ? ꯑꯅꯤꯁꯦ ꯀꯅꯥ ꯆꯥꯎ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀ ꯀꯅꯥ ꯆꯥꯎ ꯍꯦꯜꯂꯤ? ꯗꯥꯎꯟꯁ꯭ꯇ꯭ꯔꯤꯝ ꯁ꯭ꯄꯤꯗ ꯆꯥꯎ ꯍꯦꯜꯂꯤ ꯅꯠꯇ꯭ꯔꯣ? ꯑꯗꯨ ꯇꯥꯔꯗꯤ ꯔꯦꯁꯤꯌꯣꯗꯁꯨ Aꯒ Bꯒꯁꯦ ꯀꯅꯥ ꯆꯥꯎ ꯍꯦꯟ ꯇꯥꯔꯦ? Aꯅ ꯆꯥꯎ ꯍꯦꯟꯅꯤꯀꯣ꯫ ꯅꯪ ꯈꯪꯒꯗꯕ, Aꯒ Bꯒꯁꯦ ꯀꯅꯥ ꯆꯥꯎ ꯍꯦꯟꯅꯤꯕ? Aꯅ ꯆꯥꯎ ꯍꯦꯟꯅꯦꯕ, ꯀꯥꯎꯒꯅꯨ꯫ ꯑꯗꯨ ꯇꯥꯔꯗꯤ ꯐꯣꯔꯃꯨꯂꯥꯁꯦ ꯀꯔꯝ ꯀꯥꯟꯗ ꯄꯥꯟꯗꯣꯏꯅꯣ ꯍꯧꯖꯤꯛ ꯈꯪꯗꯣꯛꯑꯣꯕ꯫ ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯗꯣ ꯔꯦꯁꯤꯌꯣ ꯑꯣꯏꯅ ꯄꯤꯔꯝꯃꯒꯗꯤ X ꯄꯨꯊꯣꯛꯄꯒꯤ ꯐꯣꯔꯃꯨꯂꯥꯁꯦ ꯁꯨꯃꯥꯏꯅ ꯂꯩ ꯍꯥꯏꯕꯅꯦꯕ꯫ Y ꯄꯨꯊꯣꯛꯄꯁꯦ ꯁꯨꯃꯥꯏꯅ ꯂꯩ꯫ ꯁꯤꯅ Xꯀ Y ꯄꯤꯔꯝꯃꯒ ꯁꯤ ꯄꯨꯊꯣꯛꯄ꯫ ꯁꯤ ꯑꯍꯨꯝꯁꯦ ꯀꯔꯝ ꯀꯥꯟꯗ ꯁꯤꯖꯤꯟꯅꯒꯗꯒꯦꯁꯦ ꯀꯣꯏꯁꯟꯁꯦ ꯑꯦꯄ꯭ꯂꯥꯏ ꯇꯧꯔꯀꯥꯟꯗ ꯍꯦꯟꯅ ꯈꯪꯕ ꯍꯦꯜꯂꯛꯀꯅꯤ꯫ ꯁꯦ ꯇꯧꯔꯁꯤ꯫ ꯌꯥꯔꯦꯀꯣ? ꯌꯥꯝ ꯁꯥꯡꯕꯗꯤ ꯅꯠꯇꯦꯀꯣ, ꯐꯣꯔꯃꯨꯂꯥꯁꯤ ꯂꯣꯏꯔꯕꯅꯤꯀꯣ꯫ ꯑꯃꯈꯛꯄꯨꯗꯤ ꯂꯩꯔꯤ, ꯃꯗꯨ ꯀꯟꯅ ꯅꯣꯏꯗꯗꯤ ꯍꯪꯗꯕꯅꯤꯅ ꯇꯥꯛꯑꯔꯣꯏꯒꯦ꯫ ꯌꯥꯔꯕ? ꯀꯔꯤ? ꯐꯣꯇꯣ ꯀꯥꯞꯀꯦꯔꯣ? ꯀꯥꯎ, ꯀꯥꯎ꯫ ꯌꯥꯔꯤꯕ ꯃꯌꯥꯝ, ꯈ꯭ꯋꯥꯏ ꯈꯤꯕꯤꯛ ꯄꯨꯝꯅꯃꯛ? ꯅꯦꯛꯁ ꯍꯧꯔꯒꯦ, ꯀꯣꯏꯁꯟ ꯄꯥꯏꯔꯁꯤꯀꯣ ꯑꯗꯨꯗꯤ꯫ ꯍꯧꯔꯦ꯫ ꯑꯍꯥꯟꯕ ꯋꯥꯟꯁꯦ ꯇꯨꯗꯩ ꯍꯥꯟꯅ ꯍꯧꯒꯦ ꯁꯦ꯫ ꯁꯦ, ꯈꯟꯕ ꯍꯥꯟꯕ ꯇꯥꯟꯅꯔꯣ꯫ ꯀꯩꯅꯣ ꯇꯧꯔꯤꯗꯣ? ꯌꯥꯔꯕ? ꯀꯌꯥꯅꯣ ꯍꯣꯠꯂꯣ ꯑꯝꯇ ꯌꯦꯡꯉꯣ ꯅꯣꯏ꯫ ꯇꯥꯏꯃꯔꯒ ꯊꯝꯒꯦꯗꯧꯅꯤ꯫ ꯀꯩꯅꯣꯝ ꯌꯦꯡꯒꯦ ꯇꯧꯕꯅꯤꯀꯣ꯫ ꯁꯤꯗ ꯄꯨꯒꯗꯕ꯫ ꯇꯥꯏꯃꯔ꯫ ꯀꯩꯅꯣꯝ ꯌꯦꯡꯕꯅꯤꯗ꯫ ꯀꯌꯥ ꯇꯥꯔꯤꯅꯣ ꯉꯝꯗꯕ꯭ꯔꯥ ꯌꯦꯡꯉꯨ꯫ ꯉꯝꯕ ꯃꯤꯁꯨ ꯌꯥꯎꯏꯀꯣ꯫ 1 ꯀꯤꯂꯣꯃꯤꯇꯔ ꯇꯥꯕꯁꯨ ꯃꯤ ꯌꯥꯎꯔꯦ꯫ ꯌꯥꯕ? ꯌꯦꯡꯉꯨꯁꯤ꯫ ꯁꯤꯗ ꯇꯧꯗꯣꯏꯁꯦ ꯅꯨꯄꯥ ꯑꯃꯅ ꯀꯩꯅꯣ? ꯍꯪꯉꯤꯁꯦ ꯀꯩꯅꯣ ꯑꯝꯇ ꯍꯥꯏꯔꯛꯑꯣꯁꯦ꯫ ꯑꯗꯨ ꯃꯌꯥꯝ ꯍꯪꯉꯤꯁꯦ ꯑꯝꯇ ꯈꯪꯉꯝꯕ꯭ꯔꯥ? ꯁ꯭ꯄꯤꯗ ꯑꯣꯐ the current ꯍꯥꯏꯗꯤ ꯀꯩꯅꯣ? ꯑꯦꯛꯁ ꯋꯥꯏꯔ ꯍꯪꯉꯤꯁꯦ? ꯋꯥꯏꯔꯣ ꯑꯦꯛꯁ ꯍꯪꯉꯤꯁꯦ? ꯋꯥꯏ ꯍꯪꯕ ꯅꯠꯇ꯭ꯔꯣ? ꯋꯥꯏ ꯍꯪꯉꯗꯤ ꯋꯥꯏ ꯄꯥꯟꯕ ꯌꯥꯕ ꯐꯣꯔꯃꯨꯂꯥꯗꯨ ꯀꯩꯅꯣ? ꯃꯥꯅ ꯄꯤꯔꯝꯃꯤꯅ ꯀꯩꯅꯣ? ꯋꯥꯏ ꯍꯪꯉꯦ ꯑꯗꯨ ꯄꯤꯔꯝꯃꯤꯅ ꯀꯩꯅꯣ ꯌꯦꯡꯉꯨ꯫ ꯃꯥꯅ 88 ꯀꯤꯂꯣꯃꯤꯇꯔꯁꯤ ꯗꯥꯎꯟ ꯁ꯭ꯇ꯭ꯔꯤꯝꯗ ꯊꯧꯗꯣꯏ ꯅꯠꯇ꯭ꯔꯣ? ꯃꯈꯥꯗ ꯊꯧꯗꯣꯛꯀꯥꯟꯗ 11 ꯑꯋꯥꯔ ꯆꯪꯉꯦ ꯍꯥꯏꯕꯅꯦꯕ꯫ ꯑꯗꯨ ꯗꯥꯎꯟ ꯁ꯭ꯇ꯭ꯔꯤꯝꯗ ꯆꯠꯄꯒꯤ ꯗꯤꯁꯇꯦꯟꯁꯇꯨ ꯀꯌꯥꯕ? 88꯫ ꯃꯗꯨꯗ ꯗꯥꯎꯟ ꯁ꯭ꯇ꯭ꯔꯤꯝꯗ ꯊꯧꯕꯒꯤ ꯇꯥꯏꯝꯅ 11 ꯑꯋꯥꯔ꯫ ꯑꯗꯨꯗꯤ ꯗꯥꯎꯟ ꯁ꯭ꯇ꯭ꯔꯤꯝ ꯁ꯭ꯄꯤꯗꯇꯗꯤ ꯀꯌꯥ ꯆꯪꯉꯝꯃꯅꯤ? ꯑꯗꯨ ꯗꯤꯁꯇꯦꯟꯁ ꯕꯥꯏ ꯇꯥꯏꯝ ꯅꯠꯇ꯭ꯔꯣ? ꯑꯗꯨ 88ꯇ 11 ꯌꯦꯜꯂꯗꯤ ꯀꯌꯥ ꯇꯥꯔꯦ? ꯑꯗꯨꯗꯤ ꯀꯤꯂꯣꯃꯤꯇꯔ ꯄꯥꯔ ꯑꯋꯥꯔ ꯅꯠꯇ꯭ꯔꯣ? ꯑꯗꯨ ꯀꯌꯥ ꯆꯪꯉꯦ? ꯑꯗꯨꯗꯤ 8 ꯀꯤꯂꯣꯃꯤꯇꯔ ꯄꯥꯔ ꯑꯋꯥꯔ ꯇꯥꯔꯦ ꯁꯨꯃꯥꯏꯅ꯫ ꯌꯥꯔꯕ? ꯗꯥꯎꯟ ꯁ꯭ꯇ꯭ꯔꯤꯝ ꯁ꯭ꯄꯤꯗꯁꯤ ꯑꯟꯗꯔꯁꯇꯦꯟ ꯇꯧꯔꯕ? ꯑꯗꯒꯤ ꯑꯃꯨꯛ ꯀꯩꯗꯧꯔꯕ ꯃꯥꯅ? 72 ꯀꯤꯂꯣꯃꯤꯇꯔꯁꯦ ꯑꯞꯁ꯭ꯇ꯭ꯔꯤꯝꯗ ꯆꯠꯂꯤꯕ ꯗꯤꯁꯇꯦꯟꯁꯁꯦ 72 ꯀꯤꯂꯣꯃꯤꯇꯔꯅꯦ꯫ ꯃꯁꯤ ꯆꯠꯄꯗ ꯃꯥꯅ ꯆꯪꯉꯤꯕ ꯑꯞꯁ꯭ꯇ꯭ꯔꯤꯝꯗ ꯆꯠꯄꯒꯤ ꯇꯥꯏꯝꯁꯦ ꯀꯌꯥꯅꯣ? 12 ꯑꯋꯥꯔ ꯅꯠꯇ꯭ꯔꯣ? ꯑꯗꯨ ꯇꯥꯔꯗꯤ ꯑꯞꯁ꯭ꯇ꯭ꯔꯤꯝ ꯁ꯭ꯄꯤꯗꯁꯤ ꯀꯌꯥ ꯇꯥꯔꯅꯤ ꯁꯦ? 72 12ꯅ ꯌꯦꯜꯂꯗꯤ ꯀꯌꯥ? 6 ꯀꯤꯂꯣꯃꯤꯇꯔ ꯄꯔ ꯀꯌꯥ? ꯑꯋꯥꯔ ꯆꯪꯉꯤ ꯍꯥꯏꯕ ꯅꯠꯇ꯭ꯔꯣ? ꯌꯥꯔꯕꯣ? ꯑꯗꯨ ꯇꯥꯔꯗꯤ ꯗꯥꯎꯟ ꯁ꯭ꯇ꯭ꯔꯤꯝ ꯁ꯭ꯄꯤꯗꯅ ꯁꯤ, ꯑꯞꯁ꯭ꯇ꯭ꯔꯤꯝ ꯁ꯭ꯄꯤꯗꯅ ꯁꯤ꯫ ꯑꯗꯨ ꯇꯥꯔꯗꯤ ꯀꯩꯅꯣ? ꯋꯥꯏ ꯄꯨꯊꯣꯛꯇꯣꯏ ꯅꯠꯇ꯭ꯔꯣ? ꯋꯥꯏ ꯐꯣꯔꯃꯨꯂꯥꯗꯣ ꯀꯩꯅꯣ ꯑꯝꯇ ꯍꯥꯏꯔꯣ꯫ ꯗꯥꯎꯟꯁ꯭ꯇ꯭ꯔꯤꯝ ꯁ꯭ꯄꯤꯗꯇꯒꯤ ꯑꯞꯁ꯭ꯇ꯭ꯔꯤꯝ ꯁ꯭ꯄꯤꯗ ꯈꯥꯏꯗꯣꯛꯑꯒ ꯀꯅꯥ ꯍꯦꯟꯕꯅꯣ? 2ꯅ ꯍꯦꯟꯗꯣꯏ ꯅꯠꯇ꯭ꯔꯣ? ꯗꯥꯎꯟꯁ꯭ꯇ꯭ꯔꯤꯝ ꯁ꯭ꯄꯤꯗꯇꯤ 8 ꯑꯣꯏꯔꯦ, ꯑꯃꯅ 6 ꯑꯣꯏꯔꯦ꯫ 2ꯅ ꯍꯦꯜꯂꯗꯤ ꯀꯌꯥ ꯇꯥꯔꯦ ꯃꯌꯥꯝ? 2ꯗ 2ꯅ ꯍꯦꯜꯂꯗꯤ ꯀꯌꯥ ꯇꯥꯒꯦ? 1 ꯀꯤꯂꯣꯃꯤꯇꯔ ꯄꯔ ꯑꯋꯥꯔ ꯇꯥꯕ꯭ꯔꯣ? ꯌꯥꯝ ꯆꯨꯝꯅ ꯍꯥꯏꯕ ꯃꯤꯁꯨ ꯌꯥꯎꯔꯦꯀꯣ꯫ ꯅꯣꯏ ꯃꯔꯛꯇ ꯌꯥꯝ ꯀꯅꯥ ꯀꯅꯥ ꯍꯥꯏꯔꯦ? ꯈꯦꯇ꯭ꯔꯤꯃꯌꯨꯝ ꯄ꯭ꯔꯤꯌꯥꯡꯀꯥ, ꯚꯦꯔꯤ ꯒꯨꯗ ꯀꯣ꯫ ꯑꯗꯒꯤ ꯅꯤꯡꯊꯧꯖꯝ ꯑꯦꯂꯤꯖꯥꯕꯦꯠ ꯑꯗꯨꯝ ꯆꯨꯝꯃꯦ ꯀꯣ꯫ ꯅꯣꯏ ꯃꯔꯛꯇꯗꯤ ꯀꯅꯥ ꯀꯅꯥ ꯆꯨꯝꯃꯦ? ꯏꯗꯤꯁꯟ ꯆꯨꯝꯕ꯭ꯔꯥ ꯅꯪꯒꯤ? ꯍꯥ? ꯍꯥ? ꯆꯨꯝꯈꯤꯕ꯭ꯔꯥ ꯅꯪꯒꯤ? ꯆꯨꯝꯗꯤꯌꯦ꯫ ꯅꯦꯛꯁ ꯑꯦꯇꯦꯝ, ꯅꯦꯛꯁ ꯇ꯭ꯔꯥꯏ ꯇꯧ꯫ ꯒ꯭ꯌꯥꯟ ꯇꯥꯕ꯭ꯔꯥ ꯁꯦ? ꯂꯨꯕꯗꯤ ꯑꯣꯏꯕ꯭ꯔꯥ? ꯑꯣꯏꯗꯦ꯫ ꯋꯥꯈꯜ ꯈꯟꯒꯗꯧꯅꯤ꯫ ꯋꯥꯏ ꯄꯨꯊꯣꯛ ꯍꯥꯏꯔꯗꯤ ꯋꯥꯏ ꯀꯔꯤ ꯄꯥꯟꯗꯣꯏꯅꯣ? ꯋꯥꯏ ꯐꯣꯔꯃꯨꯂꯥꯗꯨ ꯅꯤꯡꯁꯤꯡꯉꯣꯕ꯫ ꯋꯥꯏ ꯐꯣꯔꯃꯨꯂꯥ ꯁꯤ ꯄꯥꯟꯗꯣꯏꯅꯦ, ꯑꯗꯨꯗꯗꯤ ꯀꯔꯤ ꯀꯔꯤ ꯆꯪꯉꯤ? ꯄꯤꯔꯝꯃꯤꯅ ꯀꯔꯤꯅꯣ? ꯅꯩꯅꯕ ꯍꯩꯒꯗꯧꯅꯦꯕ꯫ ꯑꯟꯗꯔꯁ꯭ꯇꯦꯟ ꯇꯧꯏꯀꯣ? ꯌꯥꯝ ꯂꯨꯕ ꯑꯣꯏꯗꯦ ꯃꯌꯥꯝ, ꯒ꯭ꯌꯥꯟ ꯇꯥꯔꯤꯕ꯭ꯔꯣ? ꯑꯇꯩ ꯂꯥꯏꯚ ꯀ꯭ꯂꯥꯁꯇ ꯑꯇꯩ ꯁꯣꯟꯕ ꯁꯥꯇ꯭ꯔ ꯌꯥꯎꯔꯤꯕ꯭ꯔꯥ? ꯑꯁꯣꯟꯕ ꯁꯥꯇ꯭ꯔꯗꯨꯅ ꯃꯌꯥꯝ 0-11 ꯀ꯭ꯂꯥꯁ ꯌꯥꯎꯕ ꯅꯠꯇ꯭ꯔꯣ? ꯑꯩ ꯌꯦꯡꯉꯨ, ꯁꯤꯗꯒꯤ ꯅꯣꯏ ꯂꯥꯏꯔꯤꯛ ꯇꯥꯛ ꯂꯣꯏꯔꯒ ꯋꯥꯔꯁꯨ ꯋꯥꯅ ꯑꯗꯨꯝ ꯈꯥꯡꯉ ꯇꯥꯛꯇꯣꯏꯅꯤ꯫ ꯄꯨꯡ 6ꯇꯩ 8:30ꯅꯤ ꯇꯥꯛꯂꯛꯀꯗꯣꯏꯁꯤ꯫ ꯑꯗꯨꯝ ꯑꯁꯣꯟꯕꯒꯤ ꯑꯃ ꯐꯨꯒꯠꯀꯅꯦꯕ꯫ ꯁꯤ ꯅꯣꯏ ꯁꯤꯗꯩꯁꯤꯗ ꯍꯩꯅꯕ ꯍꯣꯠꯅꯧ ꯍꯥꯏꯕ꯫ ꯍꯥꯏꯗꯤ ꯁꯥ ꯑꯦꯁꯥꯏꯟꯃꯦꯟ ꯁꯦꯝ ꯂꯣꯏꯔꯕꯣ? ꯅꯪ ꯁ꯭ꯀꯣꯂꯔꯁꯤꯞꯇꯤ ꯀꯃꯥꯏꯅ ꯇꯧꯔꯦ? ꯍꯥ? ꯊꯥꯖꯤꯜꯂꯔꯣꯏ ꯍꯥꯏꯔꯣ? ꯀꯔꯤꯌꯥ? ꯊꯥꯖꯤꯜꯂꯔꯣꯏꯌꯦ? ꯇꯣꯝꯄꯣꯛꯇꯤ? ꯇꯣꯝꯄꯣꯛꯇ ꯊꯥꯖꯤꯜꯍꯜꯂꯣ꯫ ꯍꯌꯦꯡ ꯑꯩ ꯀꯥꯗ ꯂꯥꯛꯑꯣ꯫ ꯁꯟꯗꯦ ꯊꯥꯖꯤꯟ ꯌꯥꯕ꯭ꯔꯥ ꯅꯣꯏꯗ? ꯍꯥ? ꯁꯟꯗꯦꯗ ꯊꯥꯖꯤꯟ ꯌꯥꯕ꯭ꯔꯕ? ꯁꯟꯗꯦꯗ ꯑꯣꯟꯂꯥꯏꯟ ꯊꯥꯖꯤꯟꯗꯣꯏ ꯅꯠꯇ꯭ꯔꯣ ꯅꯣꯏꯗꯣ? ꯌꯥꯕ, ꯑꯃ ꯍꯧꯔꯒꯦ, ꯇꯥꯏꯃꯔꯁꯦ ꯁ꯭ꯇꯥꯔꯠ ꯇꯧꯔꯦ꯫ ꯁꯤ ꯆꯥꯎꯃꯟꯕ꯭ꯔꯥ? ꯁꯤꯗꯤ ꯆꯥꯎꯃꯜꯂꯦꯗ꯫ ꯆꯥꯎꯃꯜꯂꯦ, ꯀꯥꯟꯗꯦ꯫ ꯁꯤ ꯇꯧ, ꯇꯥꯏꯃꯔ꯫ ꯌꯦꯡꯉꯨ, ꯌꯦꯡꯉꯨ꯫ ꯀꯌꯥ ꯇꯥꯅꯤ? ꯇꯥꯏꯃꯔ ꯊꯥꯔꯤꯅꯤꯀꯣ꯫ ꯌꯦꯡꯉꯨ꯫ ꯀꯩ ꯍꯥꯏꯅꯣ ꯁꯦ? ꯍꯤꯒꯤ ꯁ꯭ꯄꯤꯗꯁꯦ ꯁ꯭ꯇꯤꯜ ꯋꯥꯇꯔꯗ ꯅꯠꯇ꯭ꯔꯗꯤ ꯑꯦꯛꯁ ꯋꯥꯏꯔꯣ? ꯍꯥ? ꯁ꯭ꯇꯤꯜ ꯋꯥꯇꯔ ꯀꯩꯅꯣ? ꯑꯦꯛꯁ ꯅꯠꯇ꯭ꯔꯣ? ꯁ꯭ꯇ꯭ꯔꯤꯝꯒꯤ ꯁ꯭ꯄꯤꯗꯅ ꯀꯌꯥ? 1.5꯫ ꯁꯤꯅ ꯀꯔꯤꯅꯣ? ꯋꯥꯏ ꯅꯠꯇ꯭ꯔꯣ? ꯑꯦꯛꯁꯀ ꯋꯥꯏ ꯄꯤꯔꯝꯃꯦ꯫ ꯑꯗꯨ ꯃꯥꯅ ꯅꯨꯄꯥ ꯑꯃꯅ 105 ꯀꯤꯂꯣꯃꯤꯇꯔ ꯂꯥꯞꯄ ꯃꯐꯝꯁꯦ ꯃꯥꯅ ꯆꯠꯂꯨꯔꯦ꯫ ꯔꯣ ꯍꯥꯏꯗꯤ ꯍꯣꯟꯕ, ꯍꯤ ꯍꯣꯜꯂ ꯆꯠꯄꯗꯨꯅꯤ꯫ ꯆꯠꯂꯨꯔꯦ ꯑꯃꯁꯨꯡ ꯃꯗꯨ ꯍꯜꯂꯛꯑꯦ ꯍꯥꯟꯅꯒꯤ ꯃꯐꯝꯗꯨꯗ꯫ 105 ꯂꯥꯞꯄꯁꯤ ꯍꯤꯁꯤ ꯊꯧꯔꯣ ꯑꯃꯨꯛ ꯍꯜꯂꯛꯄꯅꯦꯕ꯫ ꯇꯣꯇꯦꯜ ꯀꯌꯥ, ꯇꯥꯏꯝ ꯀꯌꯥ ꯆꯪꯒꯦ? ꯀꯩꯅꯣ ꯃꯥ ꯍꯪꯉꯤꯁꯦ? ꯍꯥ? ꯑꯄꯨꯟꯕ ꯇꯥꯏꯝꯅꯦꯕ꯫ ꯑꯄꯨꯟꯕ ꯇꯥꯏꯝꯁꯦ ꯀꯔꯝ ꯀꯔꯝꯕ ꯇꯥꯏꯝꯅꯣ? ꯑꯃꯨꯛ ꯊꯧꯗꯔꯨꯔꯅꯤ, ꯑꯃꯨꯛ ꯊꯧꯒꯠꯄ ꯑꯣꯏꯔꯣꯏꯗ꯭ꯔꯣ? ꯑꯗ ꯗꯥꯎꯟꯁ꯭ꯇ꯭ꯔꯤꯝ ꯇꯥꯏꯝꯒ ꯑꯞꯁ꯭ꯇ꯭ꯔꯤꯝ ꯇꯥꯏꯝꯒ ꯀꯌꯥꯅꯣ? ꯄꯨꯜꯂꯒ ꯀꯌꯥ ꯇꯥꯒꯦ ꯍꯪꯕꯅꯦꯕ ꯃꯥꯅ ꯍꯪꯉꯤꯁꯤ꯫ ꯃꯌꯥꯝ ꯁꯤ ꯍꯪꯕꯅꯤꯀꯣ, ꯃꯌꯥꯝ ꯒ꯭ꯌꯥꯟ ꯇꯥꯕꯤꯔꯤ? ꯌꯥꯕꯁꯦ? ꯇꯥꯏꯃꯔ, ꯃꯇꯝ ꯌꯥꯝ ꯍꯦꯜꯂꯦ꯫ ꯍꯥꯏꯔꯛꯎꯅꯦ꯫ ꯉꯝꯕ꯭ꯔꯥ? ꯉꯁꯥꯏ ꯍꯥꯏꯅꯔꯣꯁꯦ꯫ ꯑꯁꯤ ꯗꯥꯎꯟꯁ꯭ꯇ꯭ꯔꯤꯝ ꯇꯥꯏꯝꯒ ꯑꯞꯁ꯭ꯇ꯭ꯔꯤꯝ ꯇꯥꯏꯝꯒ ꯄꯨꯊꯣꯛꯀꯦ ꯇꯥꯔꯗꯤ ꯃꯕꯥꯅꯤꯒꯤ ꯗꯤꯁꯇꯦꯟꯁꯇ ꯁ꯭ꯄꯤꯗ ꯌꯦꯡꯗꯣꯏ ꯅꯠꯇ꯭ꯔꯣ? ꯀꯔꯝꯕ ꯁ꯭ꯄꯤꯗꯅ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗ ꯍꯥꯟꯅ ꯄꯨꯊꯣꯛꯇ ꯌꯥꯔꯣꯏ꯫ ꯄꯨꯊꯣꯛ꯫ ꯗꯥꯎꯟꯁ꯭ꯇ꯭ꯔꯤꯝ ꯁ꯭ꯄꯤꯗꯅꯦ, ꯑꯞꯁ꯭ꯇ꯭ꯔꯤꯝ ꯁ꯭ꯄꯤꯗꯅꯦ ꯍꯥꯟꯅ ꯄꯨꯊꯣꯛ꯫ ꯈꯨꯔꯁꯤꯠ, ꯈꯔ ꯏꯝꯄ꯭ꯔꯨꯞ ꯂꯩꯅꯕ ꯍꯣꯠꯅꯧ꯫ ꯌꯥꯔꯕꯣ? ꯉꯝꯗ꯭ꯔꯕꯣ? ꯑꯩ ꯇꯧꯒꯦ꯫ ꯃꯤꯅꯤꯠ 24 ꯇꯥꯟꯅꯔꯦ꯫ ꯌꯥꯔꯦꯀꯣ? ꯁꯨꯃꯥꯏꯅ ꯇꯧꯁꯦ꯫ ꯌꯥꯕ꯭ꯔꯥ? ꯁ꯭ꯋꯥꯏ ꯉꯥꯏꯍꯥꯛ ꯊꯝꯒꯦ꯫ ꯁꯨꯃꯥꯏꯅ ꯇꯧꯋꯣ꯫ ꯃꯥ ꯍꯥꯏꯁꯦ ꯀꯩꯅꯣ? ꯍꯥ? X ꯀꯌꯥ ꯄꯤꯔꯝꯃꯦ? 9 ꯅꯠꯇ꯭ꯔꯣ? Yꯅ ꯀꯌꯥ ꯄꯤꯔꯝꯃꯦ? 1.5 ꯅꯠꯇ꯭ꯔꯣ? ꯗꯥꯎꯟ ꯁ꯭ꯇ꯭ꯔꯤꯝ ꯁ꯭ꯄꯤꯗꯇꯤ ꯀꯌꯥ ꯇꯥꯔꯦ? ꯑꯅꯤ ꯊꯤꯖꯤꯟꯅꯗꯣꯏ ꯅꯠꯇ꯭ꯔꯣ? ꯀꯌꯥ ꯇꯥꯔꯒꯦ? 10.5 ꯀꯤꯂꯣꯃꯤꯇꯔ ꯄꯔ ꯑꯋꯥꯔ ꯇꯥꯗ꯭ꯔꯣ? ꯑꯗꯨꯒ ꯑꯞ ꯁ꯭ꯇ꯭ꯔꯤꯝ ꯁ꯭ꯄꯤꯗꯅ ꯀꯌꯥꯅꯣ? ꯑꯅꯤꯁꯦ ꯈꯥꯏꯗꯣꯛꯅꯗꯣꯏ ꯅꯠꯇ꯭ꯔꯣ? 7.5 ꯇꯥꯔꯕ? 2 ꯈꯥꯏꯗꯣꯛꯈ꯭ꯔꯗꯤ 7.5 ꯀꯤꯂꯣꯃꯤꯇꯔ ꯄꯔ ꯑꯋꯥꯔ ꯇꯥꯔꯦꯀꯣ꯫ ꯌꯥꯔꯕ? ꯌꯥꯔꯕ? ꯑꯗꯨ ꯇꯥꯔꯗꯤ ꯀꯩꯅꯣ ꯇꯧꯗꯣꯏꯁꯦ? ꯁꯤ ꯂꯩꯔꯦ꯫ ꯑꯗꯨꯗꯤ ꯍꯧꯖꯤꯛ ꯃꯕꯥꯅꯤ ꯆꯠꯇꯣꯏ 105 ꯀꯤꯂꯣꯃꯤꯇꯔ ꯂꯥꯞꯄ ꯃꯐꯝꯁꯤ ꯗꯥꯎꯟ ꯁ꯭ꯇ꯭ꯔꯤꯝꯗ ꯆꯠꯂꯗꯤ, ꯗꯥꯎꯟ ꯁ꯭ꯇ꯭ꯔꯤꯝ ꯇꯥꯏꯝ ꯄꯨꯊꯣꯛ, ꯗꯥꯎꯟ ꯁ꯭ꯇ꯭ꯔꯤꯝ ꯇꯥꯏꯝꯒ ꯑꯞ ꯁ꯭ꯇ꯭ꯔꯤꯝ ꯇꯥꯏꯝꯒ ꯄꯨꯊꯣꯛꯀꯦ ꯇꯥꯔꯒꯗꯤ, ꯀꯣ, ꯗꯥꯎꯟ ꯁ꯭ꯇ꯭ꯔꯤꯝ ꯇꯥꯏꯝ ꯄꯨꯊꯣꯛꯀꯦ ꯍꯥꯏꯔꯗꯤ ꯃꯥꯅ ꯆꯠꯂꯤꯕ 105 ꯀꯤꯂꯣꯃꯤꯇꯔꯁꯤ ꯃꯥꯒꯤ ꯁ꯭ꯄꯤꯗ, ꯗꯥꯎꯟ ꯁ꯭ꯇ꯭ꯔꯤꯝ ꯁ꯭ꯄꯤꯗ ꯀꯌꯥꯅꯣ? 10 ꯄꯣꯏꯟ ꯀꯌꯥꯅꯣ? 5 ꯀꯤꯂꯣꯃꯤꯇꯔ ꯄꯔ ꯑꯋꯥꯔ ꯌꯦꯡꯗꯣꯏ ꯅꯠꯇ꯭ꯔꯣ? ꯁꯤ ꯀꯤꯂꯣꯃꯤꯇꯔꯁꯤ ꯃꯥꯒꯤ ꯀꯤꯂꯣꯃꯤꯇꯔ ꯄꯔ ꯑꯋꯥꯔꯅ ꯌꯦꯡꯗꯣꯏ ꯅꯠꯇ꯭ꯔꯣ? ꯑꯞ ꯁ꯭ꯇ꯭ꯔꯤꯝ ꯇꯥꯏꯝꯗꯤ ꯀꯌꯥꯅꯣ? ꯑꯞ ꯁ꯭ꯇ꯭ꯔꯤꯝ ꯁ꯭ꯄꯤꯗꯇꯤ ꯀꯌꯥꯅꯣ? 105 ꯀꯤꯂꯣꯃꯤꯇꯔ ꯂꯥꯞꯄ ꯃꯐꯝꯁꯤ ꯀꯩꯗꯧꯕ? 7.5 ꯀꯤꯂꯣꯃꯤꯇꯔ ꯄꯔ ꯑꯋꯥꯔꯅ ꯌꯦꯡꯗꯣꯏ ꯅꯠꯇ꯭ꯔꯣ? ꯁꯤꯗ ꯌꯦꯜꯂꯣ, ꯁꯤ ꯇꯥꯔꯅꯤ꯫ ꯑꯗꯨꯗꯤ ꯄꯣꯏꯟ ꯃꯥꯡꯍꯟꯕꯒꯤ ꯀꯩꯗꯧꯔꯅꯤ ꯁꯦ? 105, ꯄꯣꯏꯟ ꯃꯥꯡꯍꯟꯕꯒꯤ 105 ꯍꯥꯏꯔꯒ ꯁꯤ ꯄꯣꯏꯟ ꯃꯥꯡꯍꯟ ꯃꯈꯥꯗ 10 ꯑꯃ ꯂꯥꯛꯀꯅꯤꯀꯣ꯫ ꯁꯤ ꯄꯣꯏꯟ ꯌꯥꯎꯕꯁꯤꯒꯤ ꯗꯤꯖꯤꯠ ꯑꯃ ꯂꯩꯕꯅꯤꯅ 10ꯗꯣ ꯃꯊꯛ ꯀꯥꯈꯤꯅꯦꯕ ꯁꯤ ꯁꯨꯃꯥꯏꯅ꯫ ꯄ꯭ꯂꯁ 105ꯁꯤꯗ ꯀꯩꯗꯧꯕꯁꯦ? 7.5 ꯌꯦꯟꯕꯁꯤ 75, 10ꯗꯣ ꯁꯤ ꯂꯥꯛꯑꯅꯦꯕ꯫ ꯑꯗꯨꯗꯤ ꯁꯤ ꯀꯌꯥ ꯇꯥꯔꯦ? 10 ꯇꯥꯔꯦ꯫ ꯁꯤꯅ ꯌꯦꯜꯂꯗꯤ, ꯍꯥ? 15, 5, 15 ꯀꯌꯥ? 7, 5 ꯈꯔꯗꯤ ꯀꯌꯥꯅꯣ? 2꯫ ꯑꯗꯨꯗꯤ ꯁꯤꯗ 10 ꯄ꯭ꯂꯁ 14 ꯀꯌꯥ ꯇꯥꯔꯦ? ꯑꯗꯨꯗꯤ 24 ꯑꯋꯥꯔ ꯆꯪꯉꯦꯕ ꯁꯤ꯫ ꯌꯥꯔꯦꯀꯣ, ꯁꯦ ꯌꯥꯝ ꯍꯩꯕ ꯃꯤꯁꯨ ꯌꯥꯎꯔꯤ꯫ ꯅꯤꯡꯊꯧꯖꯝ ꯏꯂꯤꯖꯥꯕꯦꯠ ꯆꯨꯝꯃꯦ꯫ ꯑꯇꯩ ꯀꯅꯥꯅꯣ? ꯑꯇꯩꯗꯤ ꯄꯥꯛ ꯆꯨꯝꯅꯗꯦ꯫ ꯏꯂꯤꯖꯥꯕꯦꯠ, ꯚꯦꯔꯤ ꯒꯨꯗ, ꯌꯥꯝ ꯍꯩꯔꯦ꯫ ꯌꯥꯔꯕ? ꯅꯣꯏ ꯑꯇꯩꯗꯤ ꯒ꯭ꯌꯥꯟ ꯇꯥꯔꯕꯣ? ꯍꯥꯏꯃ, ꯏꯆꯝ ꯆꯝꯗ꯭ꯔ ꯀꯣꯏꯁꯟ ꯌꯥꯝ ꯂꯨꯕ ꯑꯣꯏꯗꯦ, ꯉꯝꯗꯦ꯫ ꯁꯣꯜꯂꯤꯅꯤꯀꯣ ꯑꯗꯨ ꯉꯝꯗ꯭ꯔꯤꯗꯣ꯫ ꯗꯥꯎꯟ ꯁ꯭ꯇ꯭ꯔꯤꯝ ꯁ꯭ꯄꯤꯗ ꯄꯨꯊꯣꯛꯑꯣ, ꯑꯞ ꯁ꯭ꯇ꯭ꯔꯤꯝ ꯁ꯭ꯄꯤꯗ ꯄꯨꯊꯣꯛꯑꯣ꯫ ꯃꯔꯝꯗꯤ ꯗꯥꯎꯟ ꯁ꯭ꯇ꯭ꯔꯤꯝ ꯇꯥꯏꯝ ꯄꯨꯊꯣꯛꯀꯦ ꯍꯥꯏꯗꯤ ꯗꯥꯎꯟ ꯁ꯭ꯇ꯭ꯔꯤꯝ ꯁ꯭ꯄꯤꯗ ꯈꯪꯗꯅ ꯌꯥꯒꯗ꯭ꯔꯅꯦ? ꯗꯤꯁꯇꯦꯟꯁꯁꯦ ꯄꯤꯔꯝꯃꯁꯤꯗꯤ꯫ ꯌꯥꯔꯕ? Next, next, next. ꯍꯩꯔꯤ? ꯍꯩꯕ꯭ꯔꯥ? ꯏꯝꯄ꯭ꯔꯨꯞ ꯌꯦꯡꯉꯨꯀꯣ, ꯃꯊꯪ꯫ ꯅꯦꯛꯁ ꯇꯧꯔꯒꯦ꯫ ꯑꯅꯗꯔ꯫ ꯁꯦ, ꯇꯝꯍꯜꯂꯁꯨ ꯅꯨꯡꯉꯥꯏꯇꯦ, ꯈꯔ ꯊꯨꯖꯤꯜꯂꯒꯦꯀꯣ꯫ GDꯒꯤ ꯑꯦꯛꯖꯥꯝꯁꯦ ꯃꯌꯥꯝ ꯀꯩꯗꯧꯋꯦ? ꯍꯟꯗꯛ ꯀꯧꯔꯤꯁꯦ ꯃꯊꯪ ꯀꯧꯔꯛꯄꯒꯤ ꯆꯥꯟꯁ ꯂꯩ, ꯂꯩꯒꯗ꯭ꯔꯥ ꯂꯩꯔꯣꯏꯗ꯭ꯔꯥ ꯈꯪꯗ꯭ꯔꯦꯀꯣ꯫ ꯅꯣꯇꯤꯁ ꯊꯣꯛꯇꯦꯕ꯫ ꯑꯗꯨꯅ ꯍꯟꯗꯛ ꯀꯧꯔꯛꯏꯉꯩꯁꯤꯗ ꯆꯠ ꯂꯥꯎꯅ ꯈꯜꯍꯧꯅꯕ ꯍꯣꯠꯅꯧꯕ꯫ ꯒ꯭ꯌꯥꯟ ꯇꯥꯕ꯭ꯔꯥ ꯍꯥꯏꯁꯦ? ꯅꯣꯏ ꯐ꯭ꯔꯦꯟ ꯁꯔꯀꯜ ꯂꯩꯔꯒꯁꯨꯅꯦ, ꯅꯕꯦꯝꯕꯔꯒꯤ ꯗꯦꯠ 4 ꯂꯥꯁ ꯕꯦꯁ ꯑꯣꯏꯅ, ꯅꯕꯦꯝꯕꯔ 4ꯗ ꯕꯦꯁ ꯑꯃꯒ ꯍꯧꯈꯤꯅꯤ꯫ ꯁꯤꯗ ꯃꯤ, ꯁꯤꯐꯥꯎꯗ ꯃꯤ ꯌꯥꯎ ꯌꯥꯈꯤꯅꯤꯀꯣ꯫ ꯁꯤ ꯅꯠꯇ꯭ꯔꯗꯤ ꯁꯤꯗꯒꯤ ꯍꯦꯟꯅ ꯃꯇꯝ ꯍꯧꯖꯤꯟꯈ꯭ꯔꯗꯤ ꯁꯦꯝ ꯉꯝꯃꯔꯣꯏ꯫ ꯍꯟꯗꯛ ꯀꯧꯔꯛꯏꯁꯤꯅ ꯂꯥꯁ ꯑꯣꯏꯕꯁꯨ ꯌꯥꯏ, ꯑꯗꯨꯅ ꯁꯤꯒꯤꯁꯦ ꯑꯗꯨꯝ ꯀꯩꯅꯣ ꯇꯧꯍꯧꯕ꯫ ꯐꯖꯅ ꯅꯣꯏꯁꯨ ꯉꯥꯏ, ꯍꯧꯖꯤꯛ ꯀꯣꯆꯤꯡ ꯌꯥꯎꯔꯦ, ꯂꯥꯏꯔꯤꯛ ꯏꯄꯥ ꯄꯥꯗ꯭ꯔꯦ꯫ ꯑꯩꯅ ꯇꯥꯛꯏꯁꯤ ꯚꯤꯗꯤꯑꯣ ꯌꯦꯡꯉ ꯐꯖꯅ ꯏꯟꯅꯔꯒ ꯁꯤꯗꯒꯤ ꯊꯋꯥꯏ ꯍꯛꯆꯥꯡ ꯌꯥꯎꯅꯀꯣ ꯍꯣꯠꯅꯔꯒꯗꯤ ꯂꯦꯝꯍꯧꯔꯤꯕ ꯃꯇꯝꯁꯤꯗ ꯊꯕꯛ ꯑꯗꯨꯝ ꯐꯥꯎꯕ ꯌꯥꯔꯤ꯫ ꯅꯪ ꯍꯧꯖꯤꯛ ꯐꯥꯎꯁꯤ ꯀꯔꯤꯝ ꯍꯩꯇ꯭ꯔꯦꯅ ꯈꯜꯂꯣ, ꯉꯁꯤꯐꯥꯎ ꯂꯥꯏꯔꯤꯛ ꯄꯥꯗ꯭ꯔꯦꯅ ꯈꯜꯂꯣ, ꯍꯌꯦꯡꯗꯒꯤ ꯁ꯭ꯇꯥꯔꯠ ꯇꯧꯕ ꯑꯗꯨꯝ ꯌꯥꯔꯦꯕ ꯃꯇꯝꯁꯤꯀꯣ꯫ It is never too late to mend ꯍꯥꯏꯕꯗꯣ꯫ ꯁꯦꯝꯗꯣꯛꯆꯕꯒꯤ, ꯅꯪꯅ ꯄꯨꯟꯁꯤꯗ ꯑꯐꯕ ꯑꯃ ꯑꯣꯏꯅꯕ ꯁꯦꯝꯗꯣꯛꯄꯗ ꯉꯟꯕ ꯊꯦꯡꯕ ꯂꯩꯇꯦ ꯍꯥꯏꯗꯣ꯫ ꯑꯗꯨ ꯅꯪ ꯁꯦꯝꯗꯣꯛꯑꯣꯕ, ꯍꯌꯦꯡꯗ ꯑꯣꯏꯁꯨ ꯁꯦꯝꯗꯣꯛꯑꯣꯕ꯫ ꯁꯨꯝ ꯁꯨꯝ ꯃꯇꯝ ꯃꯥꯡꯍꯜꯂꯒ, ꯃꯇꯝ ꯂꯩ ꯂꯩ ꯂꯩꯊꯣꯛ ꯇꯥꯔꯒꯗꯤ ꯍꯌꯦꯡ ꯈꯔ ꯂꯩꯔꯒ ꯑꯩꯉꯣꯟꯗ ꯐꯣꯟ ꯇꯧꯔꯛꯑꯦ, "ꯁꯥꯔ, ꯃꯊꯪꯗꯤ ꯀꯧꯔꯛꯑꯣꯏꯗ꯭ꯔꯥ?" ꯀꯥꯏꯅ ꯍꯪꯉꯛꯑꯅꯦꯕ꯫ ꯑꯗꯨꯃꯥꯏꯅꯒ ꯍꯪꯉꯛꯑꯕ ꯁꯥꯇ꯭ꯔꯗꯨ ꯑꯗꯨꯝ ꯑꯣꯏꯔꯣꯏ, ꯑꯗꯨꯝ ꯈꯪꯉꯦ꯫ ꯒ꯭ꯌꯥꯟ ꯇꯥꯕ꯭ꯔꯥ? ꯑꯗꯨꯅ ꯃꯇꯝ ꯂꯩꯔꯤ, ꯔꯦꯟꯗ ꯅꯣꯏꯗ ꯐ꯭ꯔꯤ ꯂꯩ, 24 ꯑꯋꯥꯔꯅ ꯂꯥꯏꯔꯤꯛ ꯀꯌꯥ ꯄꯥꯏ ꯅꯣꯡꯃꯗ? ꯆꯥꯛ ꯆꯥꯕ, ꯇꯨꯏꯁꯟ ꯆꯠꯄ, ꯁꯤ ꯅꯠꯇ꯭ꯔꯗꯤ ꯅꯣꯏ ꯅꯊꯧ ꯂꯩꯇ꯭ꯔꯦꯕ꯫ ꯒꯦꯝ ꯈꯔ ꯁꯥꯟꯅꯔ, ꯑꯗꯨ ꯒꯦꯝ ꯁꯥꯟꯅꯕꯒꯤ ꯋꯥꯔꯛꯄꯗꯣ ꯉꯥꯏꯍꯥꯛ ꯂꯩꯔ ꯄꯥꯊꯣꯛꯑꯣꯕꯀꯣ꯫ ꯍꯥ? ꯌꯥꯏꯀꯣ? ꯁꯤꯗꯤ ꯀꯌꯥ ꯇꯥꯔꯦ? ꯁꯤ ꯇꯥꯏꯃꯔ ꯍꯧꯖꯤꯛꯇꯤ ꯇꯞꯅ ꯊꯥꯒꯦ ꯌꯦꯡꯉꯨ꯫ ꯑꯅꯟꯅ 8 kilometre per hour still water ꯆꯠꯂꯦ꯫ ꯁꯤ ꯀꯩꯅꯣ ꯄꯤꯔꯝꯃꯤꯁꯦ? ꯁ꯭ꯇꯤꯜ ꯋꯥꯇꯔ ꯆꯠꯂꯗꯤ ꯃꯗꯨ ꯀꯔꯤ ꯀꯧꯋꯦꯕ? X ꯅꯠꯇ꯭ꯔꯣ? ꯍꯥ? ꯑꯗꯨ ꯃꯥꯅ ꯀꯩꯗꯧꯋꯦ ꯍꯥꯏꯅꯣ? It takes him thrice as long to row up as to row down the stream. ꯁꯤ ꯑꯔꯊꯁꯤ ꯈꯪꯕ꯭ꯔꯣ? ꯃꯥꯅꯅꯦ, row down the stream ꯍꯥꯏꯗꯤ ꯏꯆꯦꯜꯒꯤ ꯏꯔꯣꯏꯅ ꯗꯥꯎꯟ ꯁ꯭ꯇ꯭ꯔꯤꯝꯗ ꯆꯠꯄꯒꯤ ꯇꯥꯏꯝꯁꯦ, ꯑꯞ ꯁ꯭ꯇ꯭ꯔꯤꯝꯗ ꯆꯠꯄꯒꯤ ꯇꯥꯏꯝꯁꯤꯅ ꯀꯩꯗꯧꯋꯦ ꯍꯥꯏꯅꯣ? ꯗꯥꯎꯟꯁꯇ꯭ꯔꯤꯝꯗ ꯆꯠꯄꯒꯤ ꯇꯥꯏꯝꯗꯣ ꯑꯗꯨꯒꯤ ꯁꯔꯨꯛ ꯑꯍꯨꯝ ꯑꯣꯏꯌꯦ ꯑꯞꯁꯇ꯭ꯔꯤꯝ ꯆꯠꯄꯁꯦ꯫ ꯒ꯭ꯌꯥꯟ ꯇꯥꯕ꯭ꯔꯣ ꯃꯥ ꯄꯤꯔꯝꯃꯤꯁꯦ? It takes him three times, thrice as long to row up, ꯍꯥꯏꯗꯤ ꯊꯧꯒꯠꯄꯁꯦ, ꯊꯧꯒꯠꯄꯒꯤ ꯇꯥꯏꯝꯁꯦ ꯊ꯭ꯔꯤ ꯇꯥꯏꯝꯁ ꯑꯣꯏꯌꯦꯕ꯫ ꯀꯅꯥꯒꯤ? ꯊꯧꯗꯕꯒꯤ ꯇꯥꯏꯝꯗꯨꯒꯤ꯫ ꯊꯧꯗꯕꯒꯤ ꯇꯥꯏꯝꯁꯦ ꯋꯥꯟ ꯆꯪ ꯇꯥꯔꯒꯗꯤ ꯊꯧꯒꯠꯄꯁꯤ ꯀꯌꯥ ꯆꯪꯒꯅꯤ? ꯊ꯭ꯔꯤ ꯑꯣꯏ ꯍꯥꯏꯕ꯫ ꯁꯤ ꯄꯤꯔꯝꯕꯒꯤ ꯋꯥꯅꯤ꯫ Find the speed of stream ꯀꯩꯅꯣ? ꯑꯦꯛꯁ ꯄꯤꯔꯝꯃꯕ, ꯑꯦꯛꯁꯅ ꯀꯌꯥꯅꯣ? 8 ꯀꯤꯂꯣꯃꯤꯇꯔ ꯄꯔ ꯑꯋꯥꯔ ꯄꯤꯔꯝꯃꯕ? ꯑꯦꯛꯁ ꯄꯤꯔꯝꯃꯦ, ꯑꯞꯁꯇ꯭ꯔꯤꯝ ꯇꯥꯏꯝꯒ ꯗꯥꯎꯟꯁꯇ꯭ꯔꯤꯝ ꯇꯥꯏꯝꯁꯤ ꯔꯦꯁꯤꯌꯣ ꯄꯤꯔꯝꯃꯦ꯫ ꯍꯪꯉꯤꯅ ꯀꯔꯤ? ꯋꯥꯏ ꯍꯪꯕ ꯅꯠꯇ꯭ꯔꯣ? ꯑꯗꯨ ꯉꯁꯥꯏ ꯀꯔꯤ ꯐꯣꯔꯃꯨꯂꯥ ꯑꯃ ꯂꯩꯕꯗꯨ ꯅꯤꯡꯁꯤꯡꯕ꯭ꯔꯥ ꯌꯦꯡꯉꯨꯁꯦ꯫ ꯍꯤꯟꯠ ꯄꯤꯒꯦ, ꯅꯣꯏ ꯉꯝꯕ꯭ꯔꯥ ꯌꯦꯡꯉꯨ꯫ ꯏꯐ ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀꯁꯤ ꯔꯦꯁꯤꯌꯣꯗ A is to B ꯑꯣꯏꯇꯥꯔꯕ, ꯑꯗꯨ ꯇꯥꯔꯗꯤ ꯋꯥꯏ ꯄꯨꯊꯣꯛꯀꯦ ꯍꯥꯏꯔꯗꯤ A minus B ꯕꯥꯏ ꯀꯅꯥ? A plus B by into X ꯍꯥꯏꯅ ꯇꯥꯛꯈ꯭ꯔꯕ? ꯁꯤ ꯐꯣꯔꯃꯨꯂꯥ ꯄꯥꯜꯂ ꯍꯣꯠꯇꯣꯏꯅꯦ, ꯉꯝꯕ꯭ꯔꯥ ꯌꯦꯡꯉꯨ꯫ ꯁꯤ ꯍꯤꯟꯠ ꯄꯤꯔꯕꯅꯦ, ꯉꯝꯕ꯭ꯔꯥ ꯌꯦꯡꯉꯨꯁꯦ꯫ ꯄꯥꯟꯒꯗꯕꯗꯨ꯫ ꯍꯥ? ꯑꯩꯈꯣꯏꯅ ꯄꯥꯝꯃꯤꯁꯤ ꯀꯩꯅꯣ? What we need is, ꯑꯩꯈꯣꯏꯅ ꯄꯥꯝꯃꯤꯁꯤ ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀꯁꯤ ꯀꯩꯗꯧꯕ? ꯁ꯭ꯄꯤꯗ ꯔꯦꯁꯤꯌꯣ ꯅꯠꯇ꯭ꯔꯣ ꯄꯥꯝꯃꯤꯁꯦ? ꯑꯗꯣ ꯑꯩꯈꯣꯏꯅ ꯈꯪꯕ ꯑꯃꯁꯨ ꯂꯩꯕ, ꯑꯞꯁꯇ꯭ꯔꯤꯝ ꯇꯥꯏꯝꯒ ꯗꯥꯎꯟꯁꯇ꯭ꯔꯤꯝ ꯇꯥꯏꯝꯒ ꯔꯦꯁꯤꯌꯣ ꯈꯪ ꯇꯥꯔꯒꯗꯤ, ꯃꯕꯥꯅꯤꯒꯤ ꯇꯥꯏꯝꯁꯤ ꯈꯪ ꯇꯥꯔꯒꯗꯤ, ꯃꯕꯥꯅꯤ ꯇꯥꯏꯝꯁꯤ ꯀꯩꯕ? ꯗꯥꯎꯟꯁꯇ꯭ꯔꯤꯝ ꯇꯥꯏꯝꯒ, ꯗꯥꯎꯟꯁꯇ꯭ꯔꯤꯝ ꯇꯥꯏꯝ ꯃꯥꯡ ꯊꯥꯡꯒꯠꯂꯣ꯫ ꯗꯥꯎꯟꯁꯇ꯭ꯔꯤꯝ ꯇꯥꯏꯝꯒ ꯑꯞꯁꯇ꯭ꯔꯤꯝ ꯇꯥꯏꯝꯁꯦ ꯔꯦꯁꯤꯌꯣꯗ 1 ꯏꯁ ꯇꯨ ꯀꯌꯥꯕ? ꯗꯥꯎꯟꯁꯇ꯭ꯔꯤꯝ ꯇꯥꯏꯝ 1 ꯑꯣꯏꯔꯀꯥꯟꯗ ꯑꯞꯁꯇ꯭ꯔꯤꯝ ꯇꯥꯏꯝꯅ 3 ꯅꯠꯇ꯭ꯔꯣ? ꯑꯗꯨ ꯇꯥꯔꯗꯤ ꯑꯩꯈꯣꯏꯅ ꯄꯥꯝꯃꯤ ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀ ꯅꯠꯇ꯭ꯔꯣ? ꯁꯤ ꯄꯨꯊꯣꯛꯀꯦ ꯍꯥꯏ ꯇꯥꯔꯗꯤ ꯀꯩꯗꯧꯅꯤ ꯍꯥꯏ? ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀꯗꯤ ꯏꯟꯚꯔꯁꯂꯤ ꯄ꯭ꯔꯣꯄꯣꯔꯁꯅꯦꯜ ꯑꯣꯏꯕꯅꯤ, ꯑꯣꯟꯊꯣꯛꯅꯔꯣꯏꯗ꯭ꯔꯣ? 3 ꯏꯁ ꯇꯨ 1 ꯑꯣꯏꯔꯣꯏꯗ꯭ꯔꯣ? ꯑꯗꯨ ꯗꯥꯎꯟꯁꯇ꯭ꯔꯤꯝ ꯁ꯭ꯄꯤꯗꯀ ꯑꯞꯁꯇ꯭ꯔꯤꯝ ꯁ꯭ꯄꯤꯗꯀꯗꯨ A is two B ꯍꯥꯏꯕ ꯅꯠꯇ꯭ꯔꯣ? ꯁꯤ A is two B ꯁꯥꯏꯗꯨ ꯁꯤ 3ꯒ 1ꯒ ꯁꯤ ꯂꯩꯔꯦꯕ꯫ Aꯅ ꯀꯅꯥ ꯁꯥꯔꯦ? Bꯅ ꯀꯅꯥ ꯁꯥꯔꯦ? 1ꯅ ꯁꯥꯕ ꯆꯞ ꯃꯥꯟꯅꯗ꯭ꯔꯣ ꯑꯗꯨꯗꯤ? ꯑꯗꯨ ꯇꯥꯔꯒꯗꯤ Y formula ꯄꯥꯟꯒꯦ ꯍꯥꯏꯗꯤ A minus B ꯍꯥꯏꯗꯤ 3 ꯃꯥꯏꯅꯁ 1, A plus B ꯍꯥꯏꯗꯤ 3 ꯄ꯭ꯂꯁ 1꯫ X ꯍꯥꯏꯗꯤ ꯀꯅꯥꯅꯣ? Xꯇꯤ 8ꯅꯤ꯫ ꯗꯥꯏꯔꯦꯛ ꯐꯣꯔꯃꯨꯂꯥ ꯄꯥꯟꯕꯤ ꯉꯥꯛꯇꯅꯤ, ꯅꯣꯏꯅ ꯈꯪꯗꯕꯒꯤ ꯍꯩꯇ꯭ꯔꯤꯕꯒꯤꯅꯦꯕꯀꯣ꯫ ꯇꯣꯏꯅ ꯄ꯭ꯔꯦꯛꯇꯤꯁ ꯇꯧꯔꯒ ꯍꯩꯔꯛꯈꯤꯅꯤꯀꯣ꯫ ꯃꯔꯤꯅ ꯀꯥꯗꯤ ꯑꯅꯤ, ꯑꯅꯤ ꯑꯅꯤꯗꯤ ꯃꯥ 4 ꯀꯤꯂꯣꯃꯤꯇꯔ ꯄꯔ ꯑꯋꯥꯔ꯫ ꯌꯥꯝ ꯂꯨꯕ꯭ꯔꯥ? ꯂꯥꯏꯕ꯭ꯔꯥ? ꯀꯣ, ꯍꯥꯟꯅ ꯍꯩꯔꯝꯗꯕ ꯑꯣꯏꯔꯁꯨ ꯑꯩꯅ ꯇꯥꯛꯏꯁꯤ ꯌꯥꯝ ꯂꯨꯕ, ꯂꯧꯁꯤꯟꯕ ꯉꯝꯕ ꯑꯣꯏꯕ꯭ꯔꯥ? ꯑꯣꯏꯗꯦꯀꯣ꯫ ꯑꯗꯨ ꯌꯦꯡꯉꯣ ꯃꯨꯟꯅ꯫ ꯐꯣꯔꯃꯨꯂꯥꯁꯤ ꯌꯥꯝ ꯄꯤꯈꯤꯕ ꯅꯠꯇꯦ, ꯃꯇꯦꯛ ꯈꯔ ꯈꯛꯇꯅꯦꯕ꯫ ꯀꯔꯝꯕ ꯄꯥꯟꯗꯣꯏꯅꯣ ꯄꯤꯔꯝꯃꯤꯁꯤꯅ ꯁꯤ ꯂꯣꯏ ꯑꯩꯅ ꯇꯥꯛꯄꯗꯤ ꯌꯥꯎꯈꯤꯗꯕ ꯌꯥꯎꯕ꯭ꯔꯥꯅꯦ? ꯊꯤꯑꯣꯔꯤ, ꯑꯩꯅ ꯇꯥꯛꯏꯕ ꯊꯤꯑꯣꯔꯤꯗꯨꯗ ꯆꯟꯅꯗꯕ ꯀꯣꯏꯁꯟ ꯀꯔꯤ ꯌꯥꯎꯔꯤꯒꯦ ꯁꯤꯅꯤꯗ ꯑꯩꯅ ꯍꯥꯏꯁꯤ꯫ ꯊꯤꯑꯣꯔꯤ ꯍꯥꯟꯅ ꯆꯪꯒꯗꯕ ꯂꯣꯏ ꯄꯥꯛꯊꯣꯛꯑꯒꯅꯦ ꯑꯩꯅ ꯍꯣꯠꯍꯜꯂꯤꯁꯦ꯫ ꯀꯣꯏꯁꯟꯗꯨꯁꯨ ꯈꯔ ꯏꯖꯤ ꯑꯣꯏꯕ ꯉꯥꯛꯇ ꯀꯂꯦꯛꯁꯟ ꯇꯧꯔꯤꯅꯤ꯫ ꯒ꯭ꯌꯥꯟ ꯇꯥꯕ꯭ꯔꯥ ꯁꯦ? Then ꯃꯊꯪ ꯇꯧꯁꯤꯔꯥ? ꯁꯤꯟꯈꯤꯒꯦꯔꯥ? ꯍꯥ? ꯋꯥꯔꯝꯗꯣꯏꯅꯦ ꯅꯣꯏ ꯁꯤꯟꯕꯗ꯫ ꯉꯁꯤꯐꯥꯎ ꯀꯣꯆꯤꯡ ꯌꯥꯎꯔꯛꯄꯁꯤꯗ ꯁꯤꯟꯕꯗꯗ ꯋꯥꯖꯕ ꯃꯤ ꯌꯥꯎꯔꯝꯅꯤꯀꯣ꯫ ꯌꯥꯕ꯭ꯔꯥ? ꯃꯊꯪ꯫ ꯁꯤ ꯉꯝꯕ꯭ꯔꯥ ꯌꯦꯡꯉꯨ, ꯇꯥꯏꯃꯔ ꯊꯥꯒꯦꯀꯣ꯫ ꯃꯤꯅꯤꯠ 1ꯒꯤ ꯃꯅꯨꯡ ꯉꯝꯃꯗ ꯄ꯭ꯔꯥꯏꯖ ꯄꯤꯅꯤ꯫ ꯂꯨꯄꯥ ꯀꯌꯥ ꯄꯤꯌꯨꯒꯦ? 100 ꯄꯤꯌꯨꯔꯥ? ꯌꯦꯟ ꯀꯦꯖꯤ 1? ꯃꯤꯅꯤꯠ 1ꯒꯤ ꯃꯅꯨꯡꯗ ꯍꯦꯛ ꯉꯝꯃꯗꯤ ꯌꯦꯟ ꯀꯦꯖꯤ 1ꯅꯤ꯫ ꯇꯧ꯫ ꯉꯝꯗꯣꯔꯦ, ꯃꯇꯝ ꯌꯧꯗꯣꯔꯦ꯫ ꯌꯥꯔꯕꯣ? ꯂꯣꯛ ꯊꯨꯡꯉꯤꯀꯣ, ꯂꯣꯛ ꯊꯨꯡꯉꯤꯀꯣ꯫ 2 ꯇꯨ 5, 2 ꯇꯨ 5 ꯆꯨꯝꯗꯤ ꯆꯨꯝꯃꯦ, ꯑꯗꯨꯕꯨ ꯃꯤꯅꯤꯠ 1 ꯍꯦꯟꯈ꯭ꯔꯦ꯫ ꯌꯥꯔꯦꯀꯣ? ꯄꯨꯡ 4ꯗ ꯀꯩꯗꯧꯋꯦ ꯍꯥꯏꯅꯣ? ꯁꯤ ꯀꯩ ꯍꯥꯏꯅꯣ ꯃꯥ ꯍꯥꯏꯁꯦ ꯀꯣꯏꯁꯟꯁꯦ? ꯄꯨꯡ 4ꯗ ꯀꯩꯗꯧꯋꯦ ꯍꯥꯏꯃ? ꯍꯤ ꯑꯃꯅ 12 kilometre per hour along the stream ꯍꯥꯏꯗꯤ ꯀꯩꯅꯣ? ꯏꯆꯦꯜꯒꯤ ꯏꯔꯣꯏꯅꯅ ꯍꯥꯏꯕ ꯅꯠꯇ꯭ꯔꯣ? 4 ꯑꯋꯥꯔꯁꯤꯗ ꯃꯥꯅ ꯀꯩꯗꯧꯕ? ꯏꯆꯦꯜꯒꯤ ꯏꯔꯣꯏꯅꯅ ꯊꯧꯗꯕ ꯃꯇꯝꯗ ꯀꯌꯥ? 12 ꯀꯤꯂꯣꯃꯤꯇꯔ ꯊꯧꯋꯦꯕ꯫ 12 ꯀꯤꯂꯣꯃꯤꯇꯔꯁꯤ ꯀꯔꯤꯅꯣ ꯃꯥ ꯄꯤꯔꯝꯃꯤ? 12 ꯀꯤꯂꯣꯃꯤꯇꯔꯁꯤ ꯀꯩꯅꯤ? ꯃꯥꯏ ꯃꯃꯤꯡꯁꯤ ꯀꯩ ꯑꯣꯏꯗꯣꯏꯅꯣ? ꯑꯞꯁꯇ꯭ꯔꯤꯝ ꯁ꯭ꯄꯤꯗ ꯑꯣꯏꯗꯣꯏꯔꯥ? ꯀꯔꯤ ꯗꯤꯁꯇꯦꯟꯁ ꯑꯣꯏꯗꯣꯔꯤꯕ꯭ꯔꯥ? ꯀꯔꯤ ꯑꯣꯏꯗꯣꯏꯅꯣ ꯑꯝꯇ ꯍꯥꯏꯔꯣ꯫ 12 ꯀꯤꯂꯣꯃꯤꯇꯔꯁꯤ ꯗꯥꯎꯟꯁꯇ꯭ꯔꯤꯝ? ꯗꯥꯎꯟꯁꯇ꯭ꯔꯤꯝ ꯀꯔꯤ? ꯗꯥꯎꯟꯁꯇ꯭ꯔꯤꯝ ꯀꯩꯅꯣ? ꯍꯥ? ꯗꯥꯎꯟꯁꯇ꯭ꯔꯤꯝ? ꯀꯩꯅꯣ, ꯀꯤꯂꯣꯃꯤꯇꯔꯗꯕꯨ ꯁ꯭ꯄꯤꯗ ꯍꯥꯏ ꯌꯥꯕ꯭ꯔꯥꯅꯦ? ꯍꯥ? ꯗꯥꯎꯟꯁꯇ꯭ꯔꯤꯝ ꯀꯩ ꯇꯥꯔꯦ ꯑꯗꯨꯗꯤ? ꯀꯥꯏꯗ ꯗꯥꯎꯟꯁꯇ꯭ꯔꯤꯝ ꯗꯤꯁꯇꯦꯟꯁ ꯑꯣꯏꯗꯣꯏꯕ? ꯗꯥꯎꯟꯁꯇ꯭ꯔꯤꯝ ꯗꯤꯁꯇꯦꯟꯁ ꯑꯣꯏꯒꯗ꯭ꯔꯣ? ꯀꯩꯗꯧꯕꯩ ꯑꯣꯏꯔꯣꯏꯗꯣꯏꯅꯣ? ꯗꯥꯎꯟꯁꯇ꯭ꯔꯤꯝ ꯗꯤꯁꯇꯦꯟꯁꯅꯦ ꯁꯤ꯫ ꯊꯧꯗꯕꯒꯤ ꯗꯤꯁꯇꯦꯟꯁ ꯅꯠꯇ꯭ꯔꯣ ꯁꯦ? ꯍꯥ? ꯊꯧꯗꯕꯒꯤ ꯗꯤꯁꯇꯦꯟꯁꯇꯨꯗꯤ ꯗꯥꯎꯟꯁꯇ꯭ꯔꯤꯝ ꯗꯤꯁꯇꯦꯟꯁ ꯇꯥꯗ꯭ꯔꯤꯕꯣ? ꯑꯗꯩ ꯑꯃ ꯀꯩꯗꯧꯕ? ꯍꯥꯏꯔꯤꯕ 4 ꯑꯋꯥꯔꯁꯤꯗ ꯃꯥꯅ ꯊꯧꯗꯕꯗ ꯁ꯭ꯇ꯭ꯔꯤꯝꯗꯨꯒꯤ ꯑꯂꯣꯡ ꯗ ꯁ꯭ꯇ꯭ꯔꯤꯝ ꯍꯥꯏꯗꯤ ꯗꯥꯎꯟꯁꯇ꯭ꯔꯤꯝ ꯍꯥꯏꯕ ꯅꯠꯇ꯭ꯔꯣ ꯁꯦ? ꯉꯁꯥꯏ ꯗꯤꯐꯤꯅꯤꯁꯟ ꯄꯤꯕꯗꯁꯨ ꯌꯥꯎꯈ꯭ꯔꯦ, 12 ꯀꯤꯂꯣꯃꯤꯇꯔꯅꯦꯕ꯫ It covers 6 kilometer against the stream ꯍꯥꯏꯁꯤꯅ ꯃꯊꯛꯇ ꯊꯧꯕꯗ ꯁꯦꯝ ꯇꯥꯏꯝ, ꯍꯥꯏꯔꯤꯕ ꯆꯞ ꯃꯥꯟꯅꯕ ꯇꯥꯏꯝꯁꯤꯗꯅ ꯃꯥꯅ ꯀꯌꯥ ꯊꯧꯋꯦꯕ? 6 ꯀꯤꯂꯣꯃꯤꯇꯔ꯫ 6 ꯀꯤꯂꯣꯃꯤꯇꯔ ꯀꯩ ꯀꯧꯅꯦꯕ? ꯃꯥꯏ ꯃꯃꯤꯡ ꯀꯩ ꯀꯧꯅꯤ ꯑꯝꯇ ꯍꯥꯏꯔꯣ꯫ ꯍꯥ? ꯑꯞꯁꯇ꯭ꯔꯤꯝ? ꯑꯞꯁꯇ꯭ꯔꯤꯝ ꯁ꯭ꯄꯤꯗꯂꯣ ꯗꯤꯁꯇꯦꯟꯁꯂꯣ? ꯀꯩꯅꯣ? ꯆꯨꯝꯃꯕꯣ? ꯆꯨꯝꯃꯝꯃꯅꯤꯗ ꯅꯣꯏ ꯍꯥꯏꯔꯗꯤꯀꯣ, ꯍꯩꯔꯝꯃꯤꯅꯀꯣ꯫ ꯑꯗꯨꯗꯤ ꯌꯦꯡꯉꯣ, ꯁꯤ ꯄꯤꯔꯝꯕꯅꯦꯕ꯫ ꯆꯞ ꯃꯥꯟꯅꯕ ꯄꯨꯡ 4ꯁꯤꯗ ꯃꯥꯅ ꯆꯨꯝꯗꯕ꯭ꯔꯥꯅꯦ? ꯋꯥꯈꯜ ꯃꯨꯟꯅ ꯈꯟꯖꯤꯜꯂꯣ, ꯅꯪ ꯄꯥꯔꯇꯤꯁꯤꯄꯦꯠ ꯇꯧꯁꯤꯜꯂꯣꯕ꯫ ꯄꯨꯡ 4ꯁꯤꯗ ꯊꯧꯗꯕꯗꯨꯒ ꯄꯨꯡ 4ꯗ ꯊꯧꯒꯠꯄꯒ ꯀꯅꯥ ꯁꯥꯡ ꯆꯠ ꯍꯦꯟꯅꯤ? ꯁ꯭ꯄꯤꯗꯇꯨ ꯀꯅꯥ ꯆꯥꯎ ꯍꯦꯟꯒꯦ? ꯊꯧꯗꯕ ꯁ꯭ꯄꯤꯗꯅ ꯆꯥꯎ ꯍꯦꯟꯕꯅꯤꯅ ꯆꯞ ꯃꯥꯟꯅꯕ ꯇꯥꯏꯃꯤꯡꯗꯨꯗ ꯈꯔ ꯌꯥꯝ ꯆꯠꯂꯝꯗꯣꯏꯅꯦꯕ꯫ ꯅꯪꯉꯣꯟꯗ ꯄꯨꯡ 1 ꯄꯤꯒꯦꯕꯀꯣ, ꯄꯨꯡ 1ꯗꯨ ꯅꯪꯅ ꯀꯥꯔ ꯑꯌꯥꯡꯕ ꯑꯃꯗ ꯊꯧꯕ, ꯑꯗꯨ ꯈꯔ ꯁꯥꯡ ꯊꯧ ꯇꯥꯕ꯫ ꯀꯥꯔ ꯑꯇꯞꯄ ꯑꯌꯥꯗꯕ ꯑꯃ ꯊꯧꯔꯗꯤ ꯄꯨꯡ 4 ꯄꯤꯖꯔꯁꯨ ꯆꯞ ꯃꯥꯟꯅꯕ ꯇꯥꯏꯃꯤꯡꯗꯨꯗ ꯃꯥ ꯗꯤꯁꯇꯦꯟꯁꯇꯨ ꯈꯔ ꯈꯛꯇ ꯆꯠꯀꯅꯦꯕ꯫ ꯍꯥꯏꯕꯗꯤ ꯁ꯭ꯄꯤꯗ ꯌꯥꯡꯕꯅꯤꯅ, ꯇꯥꯏꯝꯗꯤ ꯆꯞ ꯃꯥꯟꯅꯕꯅꯤꯅ ꯁ꯭ꯄꯤꯗ ꯌꯥꯡꯕꯗꯨꯅ ꯗꯤꯁꯇꯦꯟꯁ ꯍꯦꯜꯂꯛꯀꯅꯦꯕ꯫ ꯑꯗꯨꯗꯤ ꯑꯃꯨꯛ ꯗꯤꯁꯇꯦꯟꯁ ꯀꯣ, ꯁ꯭ꯄꯤꯗ ꯄꯨꯊꯣꯛꯀꯦ ꯍꯥꯏꯔꯗꯤ ꯀꯩꯗꯧ ꯇꯥꯔꯦ? ꯁꯦ ꯗꯥꯎꯟꯁꯇ꯭ꯔꯤꯝꯒꯤ, ꯗꯥꯎꯟꯁꯇ꯭ꯔꯤꯝ ꯗꯤꯁꯇꯦꯟꯁꯅꯤ ꯁꯤꯗ ꯗꯥꯎꯟꯁꯇ꯭ꯔꯤꯝ ꯁ꯭ꯄꯤꯗ ꯄꯨꯊꯣꯛ ꯀꯌꯥ ꯇꯥꯔꯅꯤ? 4ꯅ ꯁꯤ ꯂꯣ ꯀꯌꯥ ꯊꯨꯡꯉꯤ? 3 ꯑꯋꯥꯔ ꯊꯨꯡ, 3 ꯀꯩꯕ? ꯀꯤꯂꯣꯃꯤꯇꯔꯗ ꯌꯦꯜꯂꯗꯤ ꯑꯋꯥꯔꯅ ꯀꯤꯂꯣꯃꯤꯇꯔ ꯄꯔ ꯑꯋꯥꯔ ꯇꯥꯔꯣꯏꯗ꯭ꯔꯣ? 3 ꯀꯤꯂꯣꯃꯤꯇꯔ ꯄꯔ ꯑꯋꯥꯔꯒꯤ ꯁ꯭ꯄꯤꯗ ꯊꯧꯕꯩꯅꯦꯕ ꯃꯥꯅ ꯄꯨꯡ 4 ꯆꯪꯉꯤꯁꯤ, ꯅꯠꯇ꯭ꯔꯣ? ꯑꯗꯩ ꯑꯃꯨꯛ ꯁꯤꯗ ꯑꯞꯁꯇ꯭ꯔꯤꯝꯗ ꯊꯧꯕ ꯁ꯭ꯄꯤꯗ ꯄꯨꯊꯣꯛꯀꯦ ꯇꯥꯔꯗꯤ ꯗꯤꯁꯇꯦꯟꯁꯁꯤꯗ ꯇꯥꯏꯝꯅ ꯌꯦꯜꯂꯣ꯫ ꯑꯗꯨ 6ꯇ 4ꯅ ꯌꯦꯜꯂꯗꯤ ꯀꯌꯥ ꯇꯥꯔꯦ? ꯀꯌꯥ ꯇꯥꯔꯦ ꯑꯗꯨꯗꯤ? 3/2 ꯇꯥꯔꯕ? 3/2 ꯀꯤꯂꯣꯃꯤꯇꯔ ꯄꯔ ꯀꯌꯥ? ꯑꯋꯥꯔ ꯇꯥꯗ꯭ꯔꯣ? ꯃꯥꯅ ꯁ꯭ꯄꯤꯗꯁꯦ ꯁꯤꯅ ꯑꯞꯁꯇ꯭ꯔꯤꯝ ꯁ꯭ꯄꯤꯗꯁꯤꯅ ꯗꯥꯎꯟꯁꯇ꯭ꯔꯤꯝ ꯁ꯭ꯄꯤꯗ ꯐꯪꯉꯦ꯫ ꯃꯥꯅ ꯄꯨꯊꯣꯛꯏꯁꯦ ꯀꯩꯅꯣ? ꯁ꯭ꯇꯤꯜ ꯋꯥꯇꯔꯗ ꯊꯧꯕꯒꯤ ꯀꯔꯤ? ꯁ꯭ꯄꯤꯗ ꯄꯨꯊꯣꯛꯄ ꯍꯥꯏꯕ ꯅꯠꯇ꯭ꯔꯥ? ꯁ꯭ꯇꯤꯜ ꯋꯥꯇꯔ ꯊꯧꯕꯩꯗꯤ Xꯔ Yꯔꯣ ꯀꯩꯅꯣ ꯄꯨꯊꯣꯛꯇꯣꯏꯁꯦ? ꯍꯥ? Xꯔꯥ? ꯌꯥꯏꯀꯣ? ꯆꯨꯝꯃꯤ ꯆꯨꯝꯗꯦ, ꯏꯗꯤꯁꯟ? ꯁ꯭ꯇꯤꯜ ꯋꯥꯇꯔꯗꯤ Xꯔ Yꯔꯣ? ꯍꯥ? ꯁ꯭ꯇꯤꯜ ꯋꯥꯇꯔ ꯍꯥꯏꯕ꯫ ꯍꯥ? ꯅꯪ ꯀꯥꯏ ꯂꯩꯒꯦ? ꯁꯤ ꯁ꯭ꯋꯥꯏ ꯂꯩꯔꯤꯕ꯭ꯔꯥ, ꯅꯠꯇ꯭ꯔꯒ ꯑꯃꯦꯔꯤꯀꯥ ꯂꯩꯔꯤꯕ꯭ꯔꯥ, ꯀꯛꯆꯤꯡ ꯈꯨꯅꯧ ꯂꯩꯔꯤꯕ꯭ꯔꯥ? ꯍꯥ? ꯂꯩꯐꯝꯗꯣ ꯀꯣꯆꯤꯡ ꯃꯅꯨꯡꯗ ꯂꯩꯔꯤꯕ꯭ꯔꯥ, ꯑꯥꯎꯠꯁꯥꯏꯗꯇ ꯂꯩꯔꯤꯕ꯭ꯔꯥ? ꯋꯥꯈꯜ ꯂꯩꯀꯥꯏ ꯀꯣꯏꯔꯤꯕ꯭ꯔꯣ? ꯀꯌꯥ ꯇꯥꯔꯦ? ꯁ꯭ꯇꯤꯜ ꯋꯥꯇꯔꯗ ꯍꯪꯕ ꯅꯠꯇ꯭ꯔꯣ? ꯁ꯭ꯇꯤꯜ ꯋꯥꯇꯔꯗ ꯍꯤꯒꯤ ꯁ꯭ꯄꯤꯗꯁꯦ ꯑꯩꯈꯣꯏꯅ Xꯅ ꯃꯍꯨꯠ ꯁꯤꯜꯂꯦ ꯍꯥꯏꯕ꯭ꯔꯥ, Yꯅ ꯁꯤꯜꯂꯦ ꯍꯥꯏꯕ꯭ꯔꯥ, Zꯅ ꯁꯤꯜꯂꯦ ꯍꯥꯏꯈꯤꯕ꯭ꯔꯥ? ꯍꯥ? ꯑꯗꯨ X ꯅꯠꯇ꯭ꯔꯣ ꯍꯪꯉꯤꯁꯦ? ꯅꯠꯇ꯭ꯔꯣ? X ꯍꯪꯉꯗꯤ ꯀꯩꯗꯧ ꯇꯥꯔꯦ ꯍꯥꯏ? X ꯍꯥꯏꯕꯗꯤ ꯑꯃ ꯀꯩꯗꯧꯅꯦꯕ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯗ ꯈꯥꯏꯗꯣꯛꯅꯗꯣꯏꯔꯥ, ꯇꯤꯁꯤꯟꯅꯗꯣꯏꯔꯥ? ꯇꯤꯁꯤꯟꯅꯔ ꯀꯩꯗꯧꯅꯤ ꯍꯥꯏꯒꯤ? 2ꯅꯦꯅꯤ ꯍꯥꯏꯗꯥꯏꯅꯦ? ꯑꯗꯨ ꯗꯥꯎꯟꯁ꯭ꯇ꯭ꯔꯤꯝ ꯁ꯭ꯄꯤꯗꯅ 3, ꯑꯞꯁ꯭ꯇ꯭ꯔꯤꯝ ꯁ꯭ꯄꯤꯗꯅ ꯀꯌꯥ? 3 ꯕꯥꯏ 2 ꯅꯠꯇ꯭ꯔꯣ? 3 ꯕꯥꯏ 2ꯁꯤꯗꯤ 1.5 ꯍꯥꯏꯔꯁꯨ ꯌꯥꯏꯀꯣ? 3ꯗ 2 ꯅꯦꯝꯕꯁꯤ ꯀꯌꯥ ꯊꯨꯡꯉꯦꯕ? ꯍꯥ, ꯏꯗꯤꯁꯟ? 1.5, ꯚꯦꯔꯤ ꯒꯨꯗ꯫ ꯑꯗꯨ ꯀꯅꯥ ꯍꯦꯟ ꯇꯥꯔꯦ? 2ꯅ ꯍꯦꯟꯅꯦꯕ ꯅꯠꯇ꯭ꯔꯣ? ꯑꯗꯨ ꯃꯊꯛꯇ ꯂꯩꯗꯣꯏꯁꯤ 4 ꯄꯣꯏꯟ ꯀꯌꯥ? 5, ꯃꯈꯥ ꯍꯦꯟꯗꯣꯏ 2꯫ ꯑꯗꯨꯗꯤ 2ꯅ 4.5 ꯍꯦꯜꯂꯗꯤ ꯑꯍꯥꯟꯕꯗ ꯀꯌꯥ ꯊꯨꯡꯒꯅꯤ ꯑꯝꯇ ꯍꯥꯏꯔꯣ? 2ꯅ 4.5 ꯍꯦꯟꯕꯁꯤ 2 ꯊꯨꯡꯗ꯭ꯔꯥ ꯀꯌꯥ ꯊꯨꯡꯅꯤ? 2 ꯊꯨꯡꯅꯤꯀꯣ? ꯑꯗꯨ 2 ꯊꯨꯡꯅꯤ ꯍꯥꯏꯔꯗꯤ ꯃꯈꯥ ꯇꯥꯅ ꯍꯦꯟ ꯂꯩꯈꯤꯗ꯭ꯔꯥ ꯑꯩꯈꯣꯏ? ꯀꯩꯗꯧꯕ ꯌꯦꯜꯂꯣꯏꯗꯣꯏꯕ? ꯐꯣꯟ ꯇꯥꯔꯕꯣ? ꯇꯥꯗꯦ꯫ ꯇꯥꯗ꯭ꯔꯁꯨ ꯑꯩꯈꯣꯏ ꯑꯟꯁꯥꯔꯁꯦ ꯑꯣꯞꯁꯟꯗꯒꯤ 2ꯅ ꯍꯧꯕꯗꯨꯅ ꯑꯟꯁꯥꯔ ꯑꯣꯏꯅꯤ ꯈꯪꯉꯃꯤꯅ 2ꯅ ꯍꯧꯕ ꯑꯃꯠꯇ ꯌꯥꯎꯔꯦ꯫ ꯌꯦꯟꯅꯕꯗꯨ ꯂꯣꯏꯅ ꯌꯦꯜꯂꯨꯕꯩ ꯗꯔꯀꯥꯔ ꯑꯣꯏꯗꯦ, ꯑꯟꯁꯥꯔ ꯈꯣꯠꯈ꯭ꯔꯅꯦꯕ꯫ ꯌꯥꯏꯀꯣ ꯁꯦ? ꯁꯨꯛ ꯌꯥꯝ ꯂꯥꯏꯕ ꯑꯪꯀꯁꯤꯕꯨ ꯅꯣꯏꯅ ꯂꯨꯍꯜꯂꯦ꯫ ꯀꯣ? ꯅꯣꯏꯁꯦ ꯑꯪꯀ ꯂꯨꯍꯟꯕꯗꯗꯤ ꯐꯥꯔꯁ ꯀ꯭ꯂꯥꯁꯅꯤꯅꯦ ꯅꯣꯏꯁꯦ꯫ ꯍꯥ? ꯅꯣꯏꯗ ꯐꯥꯔꯁ ꯀ꯭ꯂꯥꯁꯀꯤ ꯒꯨꯟ ꯑꯃꯗꯤ ꯆꯦꯜꯂꯦꯕ꯫ ꯀꯔꯝꯕ ꯒꯨꯟ? ꯑꯪꯀ ꯑꯔꯥꯏꯕꯗꯨ ꯂꯨꯍꯟꯕꯗꯗꯤ ꯅꯣꯏ ꯐꯥꯔꯁ ꯀ꯭ꯂꯥꯁꯅꯦꯕ꯫ ꯏꯗꯤꯁꯟ ꯅꯠꯇ꯭ꯔꯣ? ꯅꯦꯛꯁꯇꯤ? ꯁꯤ ꯇꯥꯏꯃꯔ꯫ ꯁꯤꯗꯩꯁꯦ ꯁꯦꯀꯦꯟ 30 ꯃꯅꯨꯡꯗ ꯍꯣꯠꯂꯗꯤ ꯌꯦꯟ ꯀꯦꯖꯤ 1꯫ ꯁꯦꯀꯦꯟ 30ꯁꯤꯗꯤ ꯑꯪꯀ ꯇꯦꯟꯕꯅꯤꯅ ꯁꯦꯀꯦꯟ 30ꯒ ꯄꯤꯔꯦꯀꯣ꯫ 30 ꯁꯦꯀꯦꯟꯗ ꯍꯣꯠꯂꯒꯗꯤ ꯌꯦꯟ ꯀꯦꯖꯤ꯫ 1 kg of chicken꯫ ꯇꯧ, ꯇꯧ, ꯉꯝꯕ꯭ꯔꯥ ꯌꯦꯡꯉꯨꯁꯦ꯫ ꯑꯣ, ꯆꯥꯛ ꯆꯥꯗ꯭ꯔꯤ ꯅꯠꯇ꯭ꯔꯣ? ꯌꯦꯟ ꯀꯦꯖꯤ ꯑꯃ ꯂꯩꯔꯒ ꯆꯠꯈꯤꯅꯕ ꯇꯧ꯫ ꯍꯥ? ꯀꯌꯥ? ꯋꯥꯟ ꯀꯌꯥ? Kilometre per hour? 31 ꯍꯦꯟꯈ꯭ꯔꯦꯀꯣ꯫ ꯍꯥ? ꯍꯦꯟꯈꯤꯗꯕ꯭ꯔꯣ ꯍꯧꯖꯤꯛꯀꯤꯗꯣ? ꯆꯦꯛ ꯇꯧꯈꯤ ꯇꯥꯔꯦ, ꯍꯧꯖꯤꯛ ꯌꯦꯡ ꯇꯥꯔꯦ꯫ ꯀꯌꯥ ꯇꯥꯏꯕ ꯃꯣꯏꯒꯤꯗꯣ? ꯐꯔꯦ, ꯌꯦꯡꯉꯁꯤ ꯃꯥꯏꯁꯤꯀꯣ꯫ ꯀꯌꯥ ꯊꯋꯥꯏ ꯌꯥꯎꯔꯤꯕꯁꯦ꯫ ꯌꯦꯟꯒ ꯄꯜꯂꯨ ꯌꯥꯄꯣꯠꯇꯦ ꯃꯣꯏꯁꯦ꯫ A person can row 66 kilometer downstream. ꯗꯥꯎꯟꯁ꯭ꯇ꯭ꯔꯤꯝꯗ ꯃꯥꯅ ꯊꯧꯗꯔꯤꯁꯤ ꯀꯌꯥꯅꯣ? 66 ꯀꯤꯂꯣꯃꯤꯇꯔꯁꯤ ꯊꯧꯗꯔꯦꯕ꯫ ꯑꯗꯨꯀꯥꯟ ꯄꯨꯡ ꯀꯌꯥ ꯆꯪꯉꯦ ꯍꯥꯏꯅꯣ? 6 ꯆꯪꯉꯦ꯫ ꯁꯤꯗ ꯀꯔꯤ ꯐꯪ ꯌꯥꯏ ꯈꯪꯕ꯭ꯔꯥ? ꯀꯩꯅꯣꯝ ꯐꯪ ꯌꯥꯔꯦ, ꯁꯤꯃ ꯈꯪꯖꯤꯜꯂꯣ꯫ 72 ꯀꯤꯂꯣꯃꯤꯇꯔꯁꯤ ꯃꯊꯛ ꯊꯧꯒꯠꯀꯥꯟꯗꯅ ꯀꯌꯥ ꯆꯪꯕ? 8 ꯑꯋꯥꯔ ꯅꯠꯇ꯭ꯔꯣ? ꯑꯗꯨ what is the speed of the current? Current speed ꯀꯩꯅꯦꯕ? Current ꯁ꯭ꯄꯤꯗꯇꯤ Yꯔꯣ Xꯔꯣ? ꯀꯅꯥ ꯑꯣꯏꯒꯦ? ꯑꯦꯗꯤꯁꯟ꯫ ꯀꯔꯦꯟ ꯁ꯭ꯄꯤꯗ ꯀꯌꯥꯅꯣ? Yꯔꯣ? ꯍꯣꯏ꯫ ꯍꯥꯏꯔꯛꯑꯣꯅꯦ, ꯅꯪ ꯈꯪꯖꯕꯤꯗꯣ꯫ ꯍꯥ? ꯍꯪꯉꯤꯁꯤ ꯀꯩꯅꯣ? ꯃꯥ ꯍꯪꯉꯤ, ꯃꯥ ꯄꯨꯊꯣꯛꯅꯤꯡꯉꯤꯁꯤ ꯀꯩꯅꯣ ꯍꯥꯏꯔꯛꯑꯣ ꯍꯥꯏꯕ꯫ ꯀꯔꯦꯟ ꯁ꯭ꯄꯤꯗꯁꯦ Xꯅ ꯃꯍꯨꯠ ꯁꯤꯟꯕ꯭ꯔꯥ, Yꯅ ꯁꯤꯟꯕ꯭ꯔꯥ, Zꯅ ꯁꯤꯟꯕ꯭ꯔꯥ? Yꯅ ꯁꯤꯜꯂꯤꯀꯣ, ꯚꯦꯔꯤ ꯒꯨꯗ꯫ ꯑꯗꯨꯅꯦ ꯑꯩꯅ ꯍꯥꯏꯁꯦ꯫ Y ꯄꯨꯊꯣꯛꯑꯕ ꯅꯠꯇ꯭ꯔꯣ? Y ꯄꯨꯊꯣꯛꯀꯦꯗꯤ ꯃꯌꯥꯝ ꯀꯔꯤ ꯆꯪꯉꯦꯕ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗ ꯀꯅꯥꯅ ꯃꯥꯡ ꯊꯥꯅꯤ ꯈꯥꯏꯗꯣꯛꯅꯕꯗ? A minus B ꯃꯇꯥꯡꯁꯤ ꯇꯥꯔꯣꯏꯌꯦ, ꯇꯧꯔꯣꯏꯌꯦ꯫ ꯔꯦꯁꯤꯌꯣ ꯁ꯭ꯄꯤꯗꯁꯨ ꯄꯤꯔꯝꯗꯅ ꯉꯁꯥꯏ ꯐꯣꯔꯃꯨꯂꯥꯕꯨꯗꯤ ꯑꯃ ꯂꯩ, ꯃꯥ ꯍꯥꯏ ꯆꯨꯝꯃꯦꯕ꯫ ꯑꯗꯨ ꯐꯣꯔꯃꯨꯂꯥ ꯁꯤꯖꯤꯟꯅꯒꯗ꯭ꯔꯣ? ꯗꯥꯎꯟꯁ꯭ꯇ꯭ꯔꯤꯝ ꯁ꯭ꯄꯤꯗꯀ ꯑꯞꯁ꯭ꯇ꯭ꯔꯤꯝ ꯁ꯭ꯄꯤꯗꯀꯤ ꯔꯦꯁꯤꯌꯣ ꯄꯤꯔꯝ ꯀꯥꯟꯗ A minus Bꯗꯨ ꯇꯧꯕꯩ ꯋꯥꯅꯤ ꯅꯠꯇ꯭ꯔꯣꯅꯦ? ꯑꯗꯨꯗꯤ ꯑꯞꯁ꯭ꯇ꯭ꯔꯤꯝ ꯁ꯭ꯄꯤꯗꯀ ꯗꯥꯎꯟꯁ꯭ꯇ꯭ꯔꯤꯝ ꯁ꯭ꯄꯤꯗ ꯀꯅꯥ ꯃꯥꯡ ꯊꯥꯅꯤ ꯈꯥꯏꯗꯣꯛꯅꯕꯗ? ꯑꯞꯁ꯭ꯇ꯭ꯔꯤꯝ ꯁ꯭ꯄꯤꯗ ꯑꯗꯨ ꯀꯅꯥ ꯍꯦꯟꯗꯣꯏꯕ? 2ꯅ ꯍꯦꯟꯅ ꯅꯠꯇ꯭ꯔꯣ? ꯗꯥꯎꯟꯁ꯭ꯇ꯭ꯔꯤꯝ ꯁ꯭ꯄꯤꯗꯇꯨ ꯃꯥꯅ ꯄꯨꯊꯣꯛꯅꯕ ꯄꯤꯔꯝꯃꯁꯤꯗꯤ 66 ꯀꯤꯂꯣꯃꯤꯇꯔ ꯂꯥꯞꯄ ꯃꯐꯝꯗꯨ ꯊꯧꯗꯕꯗ 6 ꯑꯋꯥꯔ ꯆꯪꯉꯦ, ꯗꯥꯎꯟꯁ꯭ꯇ꯭ꯔꯤꯝ ꯁ꯭ꯄꯤꯗꯇꯨ ꯀꯌꯥ ꯆꯪꯉꯝꯃꯅꯤ ꯑꯗꯨꯗꯤ? 66ꯇ 6ꯅ ꯍꯦꯜꯂꯗꯤ ꯀꯌꯥ ꯊꯣꯛꯉꯦ? 11 ꯅꯠꯇ꯭ꯔꯣ? ꯚꯦꯔꯤ, ꯚꯦꯔꯤ ꯏꯖꯤꯅꯤꯅꯦ꯫ ꯅꯣꯏꯁꯤ ꯋꯥꯒꯤꯅꯤꯅ ꯑꯔꯥꯏ ꯑꯔꯥꯏꯕ ꯈꯔ ꯈꯜꯂ ꯄꯤꯔꯝꯃꯦ, ꯁꯤꯁꯨ ꯅꯣꯏ ꯍꯩꯇ꯭ꯔꯤꯕ꯫ 72 ꯀꯤꯂꯣꯃꯤꯇꯔ ꯂꯥꯞꯄ ꯃꯐꯝꯁꯤ ꯃꯥꯅ ꯊꯧꯕꯗ 8 ꯑꯋꯥꯔ ꯆꯪꯉꯦ, ꯑꯗꯨ ꯀꯌꯥ ꯇꯥꯔꯦ? 8, 9 ꯅꯠꯇ꯭ꯔꯣ? 9 ꯀꯤꯂꯣꯃꯤꯇꯔ ꯄꯔ ꯑꯋꯥꯔ꯫ ꯑꯗꯨ ꯈꯥꯏꯗꯣꯛꯅꯔꯣ꯫ 11 ꯀꯅꯥ ꯈꯥꯏꯗꯣꯛꯅꯔꯅꯤ? 9ꯒ ꯑꯗꯨ 2ꯅ ꯍꯦꯟꯗꯣꯏ ꯅꯠꯇ꯭ꯔꯣ? 2ꯗ 2ꯅ ꯍꯦꯜꯂꯗꯤ 1꯫ 1 ꯀꯤꯂꯣꯃꯤꯇꯔ ꯄꯔ ꯑꯋꯥꯔ ꯇꯥꯔꯕ? ꯆꯨꯝꯃꯤꯀꯣ? ꯁꯦꯀꯦꯟ 2-3ꯗ ꯆꯦꯟꯅ ꯌꯦꯡꯉꯨꯅꯦ꯫ ꯁꯦꯀꯦꯟ 6 ꯈꯛꯇꯅꯤ ꯆꯦꯟꯅꯔꯤꯁꯤ ꯌꯦꯡꯉꯨ꯫ ꯁꯤ꯫ ꯌꯥꯏꯀꯣ? ꯌꯥꯔꯕ? ꯃꯊꯪꯗꯤ꯫ ꯁꯤꯗꯤ꯫ ꯁꯤ ꯍꯟꯗꯛꯀ ꯇꯧꯒꯦꯁꯦ꯫ ꯍꯧꯖꯤꯛꯀꯤꯗꯣ ꯃꯔꯩ ꯌꯥꯝ ꯌꯦꯠꯅꯈꯤꯁꯦ꯫ ꯒꯥꯔꯤꯒ ꯆꯦꯜꯂꯨ ꯌꯥꯗ꯭ꯔꯦ ꯇꯧꯔꯤꯁꯤ꯫ ꯁꯦꯀꯦꯟ ꯀꯌꯥ ꯇꯧꯒꯦ ꯑꯝꯇ ꯍꯥꯏꯔꯣ꯫ ꯀꯌꯥ ꯇꯧꯒꯦ? ꯑꯄꯥꯝꯕ ꯍꯥꯏꯔꯣ꯫ 2 ꯇꯥꯈ꯭ꯔꯦ꯫ ꯆꯦꯂꯦꯟꯖ ꯇꯧꯍꯧꯗ ꯐꯩꯗ꯫ ꯀꯣꯏꯁꯟꯁꯦ ꯂꯥꯏꯃꯟꯈ꯭ꯔꯦꯕ꯫ ꯑꯦꯀꯣ, ꯃꯇꯤꯛ ꯆꯥꯗꯦ, ꯌꯦꯟ ꯀꯦꯖꯤꯁꯤꯒ ꯀꯣꯏꯁꯟꯁꯤꯒ ꯆꯥꯟꯅꯗꯦ꯫ ꯍꯥ? ꯇꯤꯀꯦꯠꯅ ꯂꯨꯄꯥ ꯄꯤꯔ ꯀꯛꯑꯒ ꯍꯥꯎꯁꯐꯨꯜꯗ ꯂꯨꯄꯥ ꯂꯥꯈ 1 ꯊꯝꯕꯗꯨ ꯆꯥꯟꯅꯕ꯭ꯔꯥ ꯍꯥꯏꯔꯣꯅꯦ ꯑꯝꯇ꯫ ꯌꯥꯕ꯭ꯔꯥꯅꯦ? ꯑꯗꯨ ꯇꯥꯏ꯫ ꯁꯤ ꯀꯩꯅꯣ? ꯃꯌꯥꯝ, ꯍꯟꯗꯛꯇꯤ ꯗꯤꯋꯥꯂꯤ ꯇꯧꯗꯣꯔꯦ, ꯄꯩꯁꯥ ꯅꯨꯡꯁꯥ ꯈꯔ ꯊꯥꯅꯤꯅꯦ, ꯍꯥ? ꯂꯒꯥꯎ ꯅꯨꯡꯒꯥꯎ ꯇꯧꯒꯗ꯭ꯔꯣ? ꯍꯥ? The speed of the boat along the and against the current are this. ꯄꯤꯔꯝꯃꯤꯁꯦ ꯀꯩꯅꯣ? ꯁꯤ ꯃꯤ ꯂꯣꯏ ꯍꯩꯐꯝ ꯊꯣꯛꯑꯦꯗ꯫ ꯀꯩ ꯄꯨꯊꯣꯛ ꯍꯥꯏꯕꯅꯣ? ꯁ꯭ꯄꯤꯗ ꯑꯣꯐ ꯀꯔꯦꯟ ꯍꯥꯏꯁꯦ ꯀꯩꯅꯣ? ꯋꯥꯏ ꯄꯨꯊꯣꯛ ꯍꯥꯏꯕ ꯅꯠꯇ꯭ꯔꯣ? ꯋꯥꯏ ꯄꯨꯊꯣꯛ ꯍꯥꯏ ꯇꯥꯔꯗꯤ ꯋꯥꯏꯗꯤ ꯗꯥꯎꯟ ꯁ꯭ꯇ꯭ꯔꯤꯝ ꯁ꯭ꯄꯤꯗꯀ ꯀꯩꯒ? ꯑꯞ ꯁ꯭ꯇ꯭ꯔꯤꯝ ꯁ꯭ꯄꯤꯗ ꯈꯥꯏꯗꯣꯛꯑꯒ ꯀꯅꯥ ꯍꯦꯟꯗꯣꯏꯕ? ꯇꯨꯅ ꯍꯦꯟꯗꯣꯏ ꯅꯠꯇ꯭ꯔꯣ? ꯍꯥ? ꯑꯗꯨꯗꯤ ꯗꯥꯎꯟ ꯁ꯭ꯇ꯭ꯔꯤꯝ ꯁ꯭ꯄꯤꯗꯁꯨ ꯗꯥꯏꯔꯦꯛ ꯄꯤꯔꯝꯃꯦ꯫ 16 ꯀꯤꯂꯣꯃꯤꯇꯔ ꯄꯔ ꯑꯋꯥꯔ ꯍꯥꯏꯁꯦ ꯀꯩꯅꯣ? 16 ꯀꯤꯂꯣꯃꯤꯇꯔ ꯄꯔ ꯑꯋꯥꯔ ꯍꯥꯏꯁꯦ ꯗꯥꯎꯟ ꯁ꯭ꯇ꯭ꯔꯤꯝ ꯁ꯭ꯄꯤꯗ ꯅꯠꯇ꯭ꯔꯣ? ꯑꯂꯣꯡ ꯍꯥꯏꯁꯦ, along the and against the current. Along ꯍꯥꯏꯁꯤꯅ ꯏꯆꯦꯜꯒꯤ ꯏꯔꯣꯏ ꯅꯂꯥꯗ 16 ꯀꯤꯂꯣꯃꯤꯇꯔ ꯄꯔ ꯑꯋꯥꯔ ꯅꯠꯇ꯭ꯔꯣ? ꯑꯞ ꯁ꯭ꯇ꯭ꯔꯤꯝꯁꯤꯅ 12꯫ ꯑꯗꯨ ꯇꯨꯅ ꯍꯦꯜꯂꯣ꯫ ꯁꯤꯗꯤ ꯍꯦꯟꯅ ꯂꯥꯏꯕꯗꯤ ꯀꯩ ꯂꯩꯒꯦ? ꯍꯣꯏ, ꯁꯤꯗ ꯍꯩꯇ꯭ꯔꯗꯤ ꯍꯩꯇ꯭ꯔꯕ ꯍꯥꯏꯗꯨꯅꯤꯗ꯫ ꯅꯠꯇ꯭ꯔꯣ? Option number B. Very easy. ꯆꯨꯝꯃꯦ ꯅꯠꯇ꯭ꯔꯣ? ꯌꯥꯔꯕ? ꯒ꯭ꯌꯥꯟ ꯇꯥꯔꯤꯕ? ꯅꯦꯛꯁ 8 ꯑꯃ ꯇꯧꯁꯦꯀꯣ꯫ 8ꯇꯤ 2023 ꯉꯥꯛꯇꯅꯤꯀꯣ꯫ ꯀꯃꯥꯏꯅ ꯊꯥꯒꯦ? A man can row upstream this and downstream at this. Find a man's speed in still water in, ꯁꯤꯁꯨ ꯂꯥꯏ꯫ ꯁꯦꯀꯦꯟ 30ꯗ ꯂꯣꯏ ꯉꯝꯅꯤ ꯈꯜꯂꯤ꯫ ꯍꯥꯏꯔꯣ, ꯉꯝꯕ꯭ꯔꯣ ꯌꯦꯡꯉꯨ꯫ ꯈꯔ ꯈꯨꯠ ꯊꯥꯎꯃꯦ꯫ ꯍꯌꯦꯡ ꯂꯩ꯫ ꯀꯩꯕ? ꯀꯌꯥ ꯇꯥꯔꯦꯕ? 10 ꯑꯃꯁꯨꯡ 2꯫ ꯃꯤ ꯂꯣꯏ ꯆꯨꯝꯅꯔꯦꯗ꯫ ꯇꯥꯛꯈꯤꯗ꯭ꯔꯣ ꯁꯤꯕꯣ? ꯑꯞꯁ꯭ꯇ꯭ꯔꯤꯝ ꯁ꯭ꯄꯤꯗ, ꯑꯞꯁ꯭ꯇ꯭ꯔꯤꯝ ꯁ꯭ꯄꯤꯗꯅ ꯀꯌꯥ? 8꯫ ꯗꯥꯎꯟꯁ꯭ꯇ꯭ꯔꯤꯝ ꯁ꯭ꯄꯤꯗꯅ 12꯫ Xꯀ Y ꯄꯨꯊꯣꯛ, Xꯇꯤ T ꯁꯤꯟꯅꯔꯅꯤ꯫ 2ꯅ ꯍꯦꯜꯂꯅꯤ, 20ꯗ 2ꯅ ꯍꯦꯜꯂꯗꯤ 10꯫ Yꯗꯤ ꯀꯩꯗꯧꯕ? ꯔꯅꯤ꯫ 2꯫ ꯏꯔꯥꯏ ꯂꯥꯏꯀꯣ꯫ ꯃꯊꯪ 9ꯗꯤ꯫ ꯍꯤ ꯑꯃ 10 ꯀꯤꯂꯣꯃꯤꯇꯔ ꯄꯔ ꯑꯋꯥꯔꯗ ꯊꯧꯋꯦ ꯍꯥꯏꯕ ꯅꯠꯇ꯭ꯔꯣ? ꯁ꯭ꯇ꯭ꯔꯤꯝꯒꯤ ꯁ꯭ꯄꯤꯗꯅ ꯀꯌꯥ? ꯁꯤ꯫ Find the time taken by the boat to go 70 downstream. ꯁꯤꯗꯤ ꯍꯤ ꯑꯃꯅ ꯀꯩꯗꯧꯕ? ꯁ꯭ꯇꯤꯜ ꯋꯥꯇꯔ ꯁ꯭ꯄꯤꯗꯁꯤ 10 ꯇꯥꯔꯦ ꯄꯤꯔꯝꯃꯦꯀꯣ꯫ ꯃꯥꯅ ꯁ꯭ꯇ꯭ꯔꯤꯝꯒꯤ ꯁ꯭ꯄꯤꯗꯇꯨꯅ Yꯁꯤꯅ 2 ꯀꯤꯂꯣꯃꯤꯇꯔ ꯇꯥꯔꯦꯅ ꯄꯤꯔꯝꯃꯦ꯫ 72 ꯀꯤꯂꯣꯃꯤꯇꯔꯁꯦ ꯃꯥꯅ ꯗꯥꯎꯟꯁ꯭ꯇ꯭ꯔꯤꯝꯗ ꯊꯧꯗꯗꯣꯔꯦꯀꯣ꯫ ꯗꯥꯎꯟꯁ꯭ꯇ꯭ꯔꯤꯝꯗ ꯊꯧꯗꯕꯒꯤ ꯇꯥꯏꯝꯗꯣ ꯍꯪꯕ ꯅꯠꯇ꯭ꯔꯣ? ꯗꯥꯎꯟꯁ꯭ꯇ꯭ꯔꯤꯝ ꯇꯥꯏꯝ ꯍꯪꯕꯅꯤ꯫ ꯑꯗꯨ ꯇꯥꯔꯗꯤ ꯀꯅꯥ ꯍꯦꯟ ꯇꯥꯔꯦ? ꯗꯥꯎꯟꯁ꯭ꯇ꯭ꯔꯤꯝ ꯁ꯭ꯄꯤꯗꯅ ꯍꯦꯜꯂꯣꯏꯗ꯭ꯔꯣ? ꯑꯗꯨ ꯗꯥꯎꯟꯁ꯭ꯇ꯭ꯔꯤꯝ ꯁ꯭ꯄꯤꯗ ꯄꯨꯊꯣꯛꯀꯦ ꯇꯥꯔꯦ ꯀꯩꯗꯧ ꯇꯥꯔꯦ? Xꯀ Yꯒꯁꯤ ꯀꯩꯗꯧꯅꯤ? ꯊꯤꯅꯗꯣꯏ ꯅꯠꯇ꯭ꯔꯣ? ꯀꯌꯥ ꯇꯥꯔꯦ? 12 ꯇꯥꯕ꯭ꯔꯥ? 12 ꯀꯤꯂꯣꯃꯤꯇꯔ ꯄꯔ ꯑꯋꯥꯔ ꯇꯥꯗ꯭ꯔꯥ? ꯑꯗꯨ ꯇꯥꯔꯗꯤ ꯃꯌꯥꯝ 72ꯗ ꯀꯅꯥ ꯍꯦꯟ ꯇꯥꯔꯦ? 12 ꯀꯤꯂꯣꯃꯤꯇꯔ ꯄꯔ ꯑꯋꯥꯔꯅ ꯍꯦꯟꯗꯣꯏ ꯅꯠꯇ꯭ꯔꯣ? ꯑꯗꯨ 12ꯅ ꯍꯦꯜꯂꯗꯤ 6 ꯑꯋꯥꯔ ꯇꯥꯔꯦ꯫ ꯁꯨꯃꯥꯏꯅ꯫ This is the answer. ꯍꯩꯔꯅꯤꯀꯣ ꯁꯤ? ꯂꯥꯏꯕ꯭ꯔꯣ ꯂꯨꯕ꯭ꯔꯣ? ꯂꯥꯏꯀꯣ꯫ ꯃꯊꯪꯗꯤ, a person can row a yacht along the stream at a speed of this. ꯑꯂꯣꯡ ꯗ ꯁ꯭ꯇ꯭ꯔꯤꯝ ꯍꯥꯏꯕꯅ ꯗꯥꯎꯟ ꯁ꯭ꯇ꯭ꯔꯤꯝ ꯁ꯭ꯄꯤꯗꯅꯤ ꯄꯤꯔꯝꯃꯤꯁꯤ꯫ ꯑꯂꯣꯡ ꯗ ꯍꯥꯏꯔꯗꯤ ꯀꯩꯅꯣ? ꯗꯥꯎꯟ ꯁ꯭ꯇ꯭ꯔꯤꯝ ꯁ꯭ꯄꯤꯗ ꯅꯠꯇ꯭ꯔꯣ? ꯗꯥꯎꯟ ꯁ꯭ꯇ꯭ꯔꯤꯝ ꯁ꯭ꯄꯤꯗꯇꯤ 9 ꯄꯤꯔꯝꯕ ꯅꯠꯇ꯭ꯔꯣ? ꯑꯗꯨ ꯀꯔꯤ, ꯑꯒꯦꯟ ꯗ ꯁ꯭ꯇ꯭ꯔꯤꯝ ꯍꯥꯏꯅ ꯀꯩꯅꯣ? ꯑꯞ ꯁ꯭ꯇ꯭ꯔꯤꯝ ꯁ꯭ꯄꯤꯗ ꯀꯌꯥ? 7 ꯀꯤꯂꯣꯃꯤꯇꯔ ꯄꯔ ꯑꯋꯥꯔ ꯄꯤꯔꯝꯕ ꯅꯠꯇ꯭ꯔꯣ? The speed of the stream ꯍꯥꯏꯕꯗꯤ ꯀꯩꯅꯣ? ꯀꯔꯤꯕ? ꯁ꯭ꯇ꯭ꯔꯤꯝꯒꯤ ꯁ꯭ꯄꯤꯗ ꯋꯥꯏ ꯄꯨꯊꯣꯛ ꯍꯥꯏꯕ ꯅꯠꯇ꯭ꯔꯣ? ꯋꯥꯏ ꯄꯨꯊꯣꯛꯀꯦ ꯍꯥꯏꯗꯤ ꯗꯥꯎꯟ ꯁ꯭ꯇ꯭ꯔꯤꯝ ꯁ꯭ꯄꯤꯗꯇꯒꯤ ꯑꯞ ꯁ꯭ꯇ꯭ꯔꯤꯝ ꯁ꯭ꯄꯤꯗ ꯈꯥꯏꯗꯣꯛꯑꯒ 2 ꯅꯦꯝꯕ ꯅꯠꯇ꯭ꯔꯣ? ꯑꯗꯨꯗꯤ 9ꯗꯒꯤ 7 ꯈꯥꯏꯗꯣꯛꯑꯒ 2 ꯅꯦꯜꯂꯣ, ꯑꯗꯨ ꯇꯥꯔꯗꯤ 2ꯗ 2 ꯅꯦꯜꯂꯗꯤ ꯀꯌꯥ ꯇꯥꯔꯦ? 1 ꯀꯤꯂꯣꯃꯤꯇꯔ ꯄꯔ ꯑꯋꯥꯔ ꯇꯥꯔꯦ꯫ ꯃꯌꯥꯝ, ꯚꯦꯔꯤ ꯚꯦꯔꯤ ꯏꯖꯤ꯫ ꯑꯔꯥꯏꯕ ꯉꯥꯛꯇ ꯇꯥꯏ, ꯅꯣꯏ ꯎꯁꯤꯠꯂꯝꯃꯔꯣꯏꯅꯦ꯫ ꯐꯔꯦ, ꯌꯥꯔꯦꯀꯣ ꯃꯌꯥꯝ, ꯒ꯭ꯌꯥꯟ ꯇꯥꯔꯦꯀꯣ ꯁꯦ? ꯑꯗꯨ ꯇꯥꯔꯗꯤ ꯂꯥꯁꯇ ꯃꯀꯣꯛꯇ ꯑꯃꯨꯛ ꯍꯪꯒꯠꯂꯛꯀꯦ꯫ ꯑꯃ ꯈꯥ 2024 ꯀꯣꯏꯁꯟ ꯇꯧꯗ꯭ꯔꯤꯕ ꯑꯩꯈꯣꯏ꯫ ꯁꯤ ꯂꯥꯁ ꯋꯥꯟ ꯁꯤꯅꯤ꯫ ꯁꯤꯅꯦꯕ ꯑꯩꯅ ꯉꯁꯥꯏ ꯄ꯭ꯔꯥꯏꯖ ꯄꯤꯒꯦ ꯂꯥꯎꯊꯣꯛꯏꯗꯣ꯫ ꯁꯤꯗꯅꯤ ꯄ꯭ꯔꯥꯏꯖ ꯄꯤꯕꯗ ꯃꯇꯤꯛ ꯆꯥꯕ ꯖꯒꯥꯅꯤ ꯁꯤꯅꯀꯣ꯫ ꯄ꯭ꯔꯥꯏꯖ ꯄꯤꯕꯗ ꯃꯇꯤꯛ ꯆꯥꯏ ꯁꯤꯅꯤꯀꯣ꯫ 1 ꯃꯤꯅꯤꯠꯇ ꯉꯝꯃꯗꯤ ꯌꯥꯔꯦꯁꯦ꯫ ꯌꯥꯕ? ꯉꯝꯕ꯭ꯔꯣ? ꯉꯝꯅꯗ꯭ꯔꯤ ꯑꯝꯇ? ꯍꯥ? ꯍꯤꯅ travel distance at uniform speed if the speed of the boat is increased by, ꯍꯤ ꯑꯃꯅ ꯀꯩꯗꯧꯕ? 54 ꯀꯤꯂꯣꯃꯤꯇꯔꯁꯦ ꯁ꯭ꯄꯤꯗ ꯆꯥꯡ ꯅꯥꯏꯅ ꯑꯃ, ꯌꯨꯅꯤꯐꯣꯔꯝ ꯁ꯭ꯄꯤꯗꯗꯤ 40ꯗ ꯊꯧꯔꯦ, 40 ꯑꯗꯨꯝ ꯊꯧꯕ ꯍꯥꯏꯇꯥꯔꯦꯀꯣ꯫ ꯑꯗꯨꯒꯨꯝꯕ ꯁ꯭ꯄꯤꯗ ꯑꯃꯈꯛꯇ ꯃꯥꯅ ꯊꯧꯔꯦ꯫ ꯍꯥꯏꯔꯤꯕ ꯁ꯭ꯄꯤꯗ ꯑꯁꯦ 3 ꯀꯤꯂꯣꯃꯤꯇꯔ ꯄꯔ ꯑꯋꯥꯔ ꯍꯦꯟꯒꯠꯀꯥꯟꯗ ꯃꯥꯅ ꯃꯗꯨ ꯀꯩꯗꯧꯕ? ꯄꯨꯡ 3 ꯍꯦꯟꯅ, ꯄꯨꯡ 3 ꯍꯟꯊꯅ ꯆꯪꯉꯦꯕ, ꯁꯦꯝ ꯗꯤꯁꯇꯦꯟꯁꯇꯨ꯫ What is the original speed of the boats? Original ꯁ꯭ꯄꯤꯗꯇꯨ ꯀꯌꯥꯅꯣ? ꯑꯗꯨꯗꯤ ꯑꯣꯞꯁꯟ ꯆꯦꯛꯅ ꯐꯩꯁꯤ꯫ ꯑꯣꯞꯁꯟꯗꯒꯤ ꯇꯧ꯫ ꯑꯣꯔꯤꯖꯤꯅꯦꯜ ꯁ꯭ꯄꯤꯗꯇꯣ, ꯃꯥꯅ ꯆꯠꯂꯤ ꯗꯤꯁꯇꯦꯟꯁꯇꯨ ꯀꯌꯥꯅꯣ? 54 ꯀꯤꯂꯣꯃꯤꯇꯔ ꯅꯠꯇ꯭ꯔꯣ? ꯁꯤ ꯑꯍꯥꯟꯕꯗ ꯃꯥꯅ ꯆꯠꯂꯤ ꯑꯣꯔꯤꯖꯤꯅꯦꯜ ꯁ꯭ꯄꯤꯗꯇꯨ ꯃꯥꯅ 3 ꯍꯦꯟꯒꯠꯂꯦꯕ ꯅꯠꯇ꯭ꯔꯣ? ꯁ꯭ꯄꯤꯗꯇꯨ 3ꯗ ꯆꯠꯂꯝꯃꯣ, ꯑꯍꯥꯟꯕ ꯑꯣꯔꯤꯖꯤꯅꯦꯜ ꯁ꯭ꯄꯤꯗꯇꯨ 3 ꯀꯤꯂꯣꯃꯤꯇꯔ, ꯑꯣꯞꯁꯟ Aꯁꯦ ꯆꯦꯛ ꯇꯧꯁꯦꯕꯀꯣ꯫ 3 ꯀꯤꯂꯣꯃꯤꯇꯔ ꯄꯔ ꯑꯋꯥꯔꯗ ꯊꯧꯔꯗꯤ ꯄꯨꯡ ꯀꯌꯥ ꯆꯪꯒꯅꯤ ꯌꯦꯡꯉꯨ? 18 ꯑꯋꯥꯔ ꯆꯪꯉꯣꯏꯗ꯭ꯔꯣ? ꯍꯧꯖꯤꯛ ꯃꯥꯅ ꯁ꯭ꯄꯤꯗꯇꯨ 3 ꯀꯤꯂꯣꯃꯤꯇꯔ ꯄꯔ ꯑꯋꯥꯔ ꯍꯦꯟꯒꯠꯂꯦꯕ ꯅꯠꯇ꯭ꯔꯣ? ꯀꯌꯥꯗ ꯆꯠꯂꯝꯃꯅꯤ ꯑꯗꯨꯗꯤ? 6 ꯀꯤꯂꯣꯃꯤꯇꯔ ꯄꯔ ꯑꯋꯥꯔ ꯆꯠꯂꯣꯏꯗ꯭ꯔꯣ? ꯑꯗꯨꯗ ꯀꯌꯥ ꯆꯪꯉꯦ? 9 ꯆꯪꯕ꯭ꯔꯥ? ꯑꯗꯨꯗꯤ ꯄꯨꯡꯁꯦ ꯀꯌꯥꯅꯣ? ꯏꯠ ꯇꯦꯛꯁ ꯄꯨꯡ 9, 3 ꯍꯟꯊꯩꯕ ꯅꯠꯇ꯭ꯔꯣ ꯄꯨꯡꯗꯣ? ꯁꯤꯗꯗꯤ ꯄꯨꯡ 9 ꯍꯟꯊꯩ, ꯌꯥꯗ꯭ꯔꯦꯀꯣ ꯁꯤ꯫ ꯑꯟꯁꯥꯔ ꯑꯣꯏ ꯌꯥꯕ꯭ꯔꯥ? ꯌꯥꯕ꯭ꯔꯣ? ꯁꯤꯅ ꯑꯟꯁꯥꯔ, Aꯒꯤꯁꯤꯅ ꯑꯟꯁꯥꯔ ꯑꯣꯏ ꯌꯥꯗꯦꯕ꯫ ꯃꯥꯅ ꯊꯧꯀꯥꯟꯗ 18 ꯑꯋꯥꯔ ꯆꯪꯕ ꯅꯠꯇ꯭ꯔꯣ? 3ꯅ ꯍꯦꯜꯂꯗꯤ ꯀꯌꯥꯅꯣ? 18 ꯅꯠꯇ꯭ꯔꯣ? ꯍꯧꯖꯤꯛ ꯁ꯭ꯄꯤꯗꯇꯨ 3 ꯀꯤꯂꯣꯃꯤꯇꯔ ꯄꯔ ꯑꯋꯥꯔ ꯍꯦꯟꯒꯠꯂꯗꯤ ꯀꯩꯗꯧꯔꯦ? 6 ꯇꯥꯔꯦ꯫ ꯑꯗꯨꯗꯗꯤ ꯀꯌꯥ ꯇꯥꯔꯦ? ꯇꯥꯏꯝ 9 ꯑꯋꯥꯔ ꯆꯪꯉꯦ꯫ ꯇꯥꯏꯝꯗꯣ ꯃꯥꯅ ꯀꯌꯥꯅꯣ ꯍꯟꯊꯩ ꯍꯥꯏꯕꯗꯣ ꯉꯁꯥꯏ 3 ꯑꯋꯥꯔ ꯂꯦꯁ ꯍꯥꯏꯕꯅꯤ, ꯁꯤꯗꯗꯤ 9ꯅꯤ, ꯌꯥꯗ꯭ꯔꯦꯀꯣ꯫ ꯑꯣꯞꯁꯟ ꯅꯝꯕꯔ ꯀꯅꯥꯒꯤ ꯇꯧꯁꯤꯒꯦ? Bꯒꯤ ꯇꯧꯁꯤꯔꯥ? Bꯒꯤꯗꯨ 12ꯅ 54 ꯌꯦꯟ ꯌꯥꯕ꯭ꯔꯥ? ꯌꯥꯗꯦꯀꯣ꯫ ꯑꯁꯤꯅ ꯁꯤ ꯇ꯭ꯔꯥꯏ ꯇꯧꯔꯨꯅꯨ, ꯇꯣꯛꯑꯣ꯫ 9ꯁꯤ ꯌꯥꯕ꯭ꯔꯥ? 9 ꯇꯧꯔ ꯌꯦꯡꯉꯁꯤꯀꯣ꯫ ꯑꯣꯞꯁꯟ Cꯒꯤ 9 ꯀꯤꯂꯣꯃꯤꯇꯔ ꯄꯔ ꯑꯋꯥꯔꯁꯤ ꯌꯦꯡꯉꯣ꯫ ꯀꯌꯥ ꯆꯪꯉꯦ ꯇꯥꯏꯝ? 9 6 54 ꯅꯠꯇ꯭ꯔꯣ? 6 ꯑꯋꯥꯔ ꯅꯠꯇ꯭ꯔꯣ? ꯇꯥꯏꯝꯗꯣ ꯍꯧꯖꯤꯛ ꯀꯩꯗꯧꯔꯦ? 3 ꯍꯦꯟꯒꯠꯂꯗꯤ ꯀꯌꯥ ꯇꯥꯔꯅꯤ? 12 ꯇꯥꯔꯕ? 12 ꯀꯤꯂꯣꯃꯤꯇꯔ ꯄꯔ ꯑꯋꯥꯔ꯫ ꯑꯗꯨ ꯇꯥꯔꯗꯤ ꯃꯆꯦꯠ ꯃꯈꯥꯏ ꯇꯥꯔꯅꯤ꯫ ꯑꯗꯨ ꯇꯥꯔꯗꯤ ꯃꯄꯨꯡ ꯍꯟꯊꯔꯤꯕ ꯇꯥꯏꯝꯗ ꯃꯄꯨꯡ ꯀꯩꯁꯨ ꯇꯥꯔꯔꯣꯏ꯫ ꯑꯗꯨꯅ ꯑꯣꯞꯁꯟ ꯅꯝꯕꯔ D ꯇꯥꯔꯦ꯫ D ꯇꯥꯔꯝꯃꯅꯤꯀꯣ꯫ ꯆꯦꯛ ꯇꯧꯗ꯭ꯔꯁꯨ ꯈꯪꯉꯦ, ꯑꯗꯨ ꯇꯧꯔꯒꯗꯤ ꯌꯦꯡꯉꯁꯤ꯫ Dꯗꯤ ꯀꯌꯥ ꯇꯥꯔꯦꯕ? Dꯒꯤ ꯑꯟꯁꯥꯔ 6, 6 ꯑꯣꯏꯔꯁꯦꯕ꯫ ꯑꯣꯔꯤꯖꯤꯅꯦꯜ ꯁ꯭ꯄꯤꯗꯇꯨ 6 ꯀꯤꯂꯣꯃꯤꯇꯔ ꯄꯔ ꯑꯋꯥꯔꯅꯤ ꯈꯜꯂꯣ, ꯇꯥꯏꯝ ꯀꯌꯥ ꯆꯪꯉꯦ? 9 ꯑꯋꯥꯔ, 9 6꯫ ꯑꯗꯣ ꯍꯧꯖꯤꯛ ꯁ꯭ꯄꯤꯗꯇꯨ ꯃꯥꯅ 3 ꯑꯋꯥꯔ ꯍꯦꯟꯒꯠꯂꯗꯤ 9 ꯑꯋꯥꯔ ꯆꯪꯉꯅꯤꯀꯣ, 9 ꯀꯤꯂꯣꯃꯤꯇꯔ ꯄꯔ ꯑꯋꯥꯔꯗ ꯊꯧꯔꯅꯤꯀꯣ꯫ ꯇꯥꯏꯝ ꯀꯌꯥ ꯆꯪꯉꯦ? 9:06:54꯫ 6 ꯑꯋꯥꯔ ꯆꯪꯉꯗ꯭ꯔꯣ? ꯑꯗꯨ ꯇꯥꯏꯝꯗ ꯍꯥꯟꯅ ꯆꯪꯕꯗꯤ ꯍꯧꯖꯤꯛꯁꯤ 3 ꯑꯋꯥꯔ ꯂꯦꯁ ꯑꯣꯏꯔꯗ꯭ꯔꯣ? ꯑꯗꯨ ꯃꯥꯅ 3 ꯑꯋꯥꯔ ꯂꯦꯁꯅꯦ ꯍꯥꯏꯗꯨ ꯆꯨꯝꯃꯗ꯭ꯔꯣ? ꯃꯥꯅ ꯄꯤꯔꯝꯃꯤꯕ ꯀꯟꯗꯤꯁꯟ ꯄꯨꯝꯅꯃꯛ ꯆꯨꯝꯍꯟꯕ ꯉꯝꯕ ꯑꯗꯨꯒꯨꯝꯕ ꯑꯣꯞꯁꯟ ꯑꯗꯨ ꯀꯔꯝꯕ ꯑꯣꯞꯁꯟ ꯇꯥꯔꯦ? ꯑꯣꯞꯁꯟ D ꯇꯥꯔꯦ, ꯚꯦꯔꯤ ꯚꯦꯔꯤ ꯏꯖꯤ꯫ ꯌꯥꯔꯦꯀꯣ? ꯒ꯭ꯌꯥꯟ ꯇꯥꯕ꯭ꯔꯣ? ꯑꯣꯞꯁꯟꯗꯤ ꯍꯣꯠꯂꯣ ꯁꯤꯒꯨꯝꯕꯗꯤ꯫ ꯏꯀ꯭ꯋꯦꯁꯟ ꯁꯥꯔꯒꯗꯤ ꯀꯃꯥꯏꯅ ꯍꯣꯠꯀꯅꯤ ꯈꯪꯕ꯭ꯔꯥ? ꯍꯥꯏꯔꯤꯕ 54 ꯀꯤꯂꯣꯃꯤꯇꯔꯗꯨ ꯃꯥꯅ ꯑꯣꯔꯤꯖꯤꯅꯦꯜ, ꯁꯤ ꯀꯤꯂꯣꯃꯤꯇꯔꯁꯤ ꯑꯣꯔꯤꯖꯤꯅꯦꯜ ꯁ꯭ꯄꯤꯗꯇ ꯊꯧꯔꯗꯤ ꯀꯌꯥꯅꯣ? ꯑꯣꯔꯤꯖꯤꯅꯦꯜ ꯁ꯭ꯄꯤꯗ Xꯅꯤ ꯈꯜꯂꯣ, ꯁꯤꯗ ꯊꯧꯔꯗꯤ ꯇꯥꯏꯝ ꯑꯃ ꯆꯪꯉꯣꯏꯗ꯭ꯔꯣ? ꯁꯤ ꯇꯥꯏꯝꯁꯦ ꯀꯩꯗꯧꯕ? ꯑꯗ ꯁꯤ ꯇꯥꯏꯝ ꯑꯃ ꯂꯩꯔꯅꯤꯀꯣ꯫ ꯍꯧꯖꯤꯛ ꯃꯥꯅ ꯀꯩꯗꯧꯕ? 54 ꯀꯤꯂꯣꯃꯤꯇꯔꯗꯤ ꯍꯧꯖꯤꯛ ꯁ꯭ꯄꯤꯗꯇꯨ 3 ꯀꯤꯂꯣꯃꯤꯇꯔ ꯄꯔ ꯑꯋꯥꯔ ꯍꯦꯟꯒꯠꯂꯗꯤ X plus 3 speed ꯊꯧꯔꯅꯦꯕ꯫ ꯑꯍꯥꯟꯕꯒꯤ ꯇꯥꯏꯝꯁꯤꯒ ꯍꯧꯖꯤꯛꯀꯤ ꯇꯥꯏꯝꯁꯤꯒ ꯀꯩꯗꯧꯕ? ꯁ꯭ꯄꯤꯗ ꯆꯥꯎꯔꯕꯅꯤꯅ ꯁꯤꯗ ꯇꯥꯏꯝ ꯈꯔ ꯍꯟꯊꯔꯦ꯫ ꯍꯟꯊꯔꯤꯗꯨ ꯀꯌꯥꯅꯣ? 3ꯅꯤ꯫ ꯁꯤꯗꯒꯤ X solve ꯇꯧꯔꯣ꯫ ꯁꯤꯗꯒꯤ X ꯄꯨꯊꯣꯛꯑꯣ꯫ ꯁꯤ ꯏꯀ꯭ꯋꯦꯁꯟ ꯁꯦꯝꯃ ꯁꯨꯃꯥꯏꯅ ꯇꯧꯔꯣ, ꯑꯗꯨꯒ ꯍꯣꯠꯂꯣ꯫ ꯀꯣ, ꯁꯤꯗꯤ ꯀ꯭ꯋꯥꯗ꯭ꯔꯥꯇꯤꯛ ꯏꯀ꯭ꯋꯦꯁꯟ ꯇꯥꯔꯅꯤ, X square ꯑꯗꯨ ꯑꯗꯥ ꯇꯥꯔꯅꯤꯀꯣ꯫ ꯑꯪꯀ ꯂꯨꯁꯤꯟꯈ꯭ꯔꯅꯤ꯫ ꯑꯗꯨ ꯇꯥꯔꯗꯤ ꯑꯣꯞꯁꯟꯗꯒꯤ ꯍꯣꯠꯄꯁꯤꯅ ꯚꯦꯔꯤ ꯚꯦꯔꯤ ꯏꯖꯤ꯫ ꯑꯣꯔꯤꯖꯤꯅꯦꯜ ꯁ꯭ꯄꯤꯗꯇꯨ 6ꯅꯤ ꯈꯜꯂꯣ꯫ ꯑꯗꯨ ꯇꯥꯔꯗꯤ ꯁꯤ ꯀꯤꯂꯣꯃꯤꯇꯔꯁꯤ ꯃꯥꯅ ꯊꯧꯕ ꯃꯇꯝ 9 ꯑꯋꯥꯔ ꯆꯪꯉꯦ꯫ ꯑꯗꯨ ꯑꯃꯨꯛ ꯁ꯭ꯄꯤꯗꯇꯨ ꯃꯥꯅ 3 ꯑꯋꯥꯔ ꯍꯦꯟꯒꯠꯂꯦ, 3 ꯀꯤꯂꯣꯃꯤꯇꯔ ꯄꯔ ꯑꯋꯥꯔ ꯍꯦꯟꯒꯠꯂꯦ ꯍꯥꯏꯕꯅꯤꯅ 9 ꯀꯤꯂꯣꯃꯤꯇꯔ ꯄꯔ ꯑꯋꯥꯔ ꯊꯧꯔꯝꯃꯅꯤ꯫ ꯑꯗꯨꯀꯥꯟꯗ 6 ꯑꯋꯥꯔ ꯆꯪꯉꯦ꯫ ꯑꯗꯨꯗꯤ ꯇꯥꯏꯝꯗꯨ ꯃꯥꯅ ꯉꯁꯥꯏ 3 ꯍꯟꯊꯩ ꯍꯥꯏꯕ, 3 ꯑꯋꯥꯔ ꯍꯟꯊꯩ ꯍꯥꯏꯕꯗꯣ ꯆꯨꯝꯃꯗ꯭ꯔꯣ? ꯃꯥ ꯄꯤꯔꯝꯕ ꯀꯟꯗꯤꯁꯟ ꯂꯣꯏ ꯆꯨꯝꯍꯜꯂꯤꯕꯗꯨꯗꯤ ꯑꯣꯞꯁꯟ ꯅꯝꯕꯔ D ꯇꯥꯔꯦ꯫ ꯑꯗꯨꯅ ꯑꯣꯞꯁꯟ ꯅꯝꯕꯔ Dꯁꯤꯅ ꯀꯩ ꯇꯥꯔꯦ? ꯑꯟꯁꯔ ꯇꯥꯔꯣꯏꯗ꯭ꯔꯣ? ꯚꯦꯔꯤ ꯚꯦꯔꯤ ꯏꯖꯤ꯫ ꯑꯗꯨ ꯇꯥꯔꯗꯤ ꯇꯥꯏꯝ ꯕꯣꯟ ꯑꯦꯟ ꯁ꯭ꯇ꯭ꯔꯤꯝ ꯀ꯭ꯂꯥꯁꯁꯦ, ꯃꯦꯠꯁꯀꯤ ꯀ꯭ꯂꯥꯁ ꯂꯣꯏꯔꯦ ꯃꯌꯥꯝ꯫ ꯍꯧꯖꯤꯛ